ꯑꯩꯈꯣꯏꯒꯤ ꯑꯍꯥꯟꯕꯗ ꯃꯅꯤꯄꯨꯔꯒꯤ ꯃ꯭ꯌꯨꯖꯤꯛ ꯚꯤꯗꯤꯑꯣ ꯊꯣꯛꯂꯛꯄ ꯃꯇꯥꯡꯁꯦ, 2000ꯒꯤ ꯃꯇꯥꯡꯁꯤꯗꯅꯤꯀꯣ꯫ ꯍꯥꯏꯗꯤ, ꯑꯗꯨꯗ ꯀꯦꯕꯜ ꯇꯤꯚꯤꯒ ꯂꯩꯔꯒ ꯑꯗꯨ ꯃꯇꯥꯡ ꯏꯟꯇꯔꯅꯦꯠꯀ ꯀꯌꯥ ꯀꯩꯁꯨ ꯄꯥꯏꯅꯗ꯭ꯔꯤꯗꯅ꯫ ꯑꯗꯒꯤ ꯁꯤ ꯃꯇꯥꯡꯁꯤꯗ ꯀꯦꯝꯁ ꯍꯥꯏꯅ ꯇꯧꯔꯒ ꯄ꯭ꯔꯗꯛꯁꯟ ꯃꯌꯥꯝ ꯑꯃ ꯃꯊꯪ ꯃꯊꯪ ꯊꯣꯛꯈꯤꯕꯁꯦ꯫ ꯑꯗꯒꯤ ꯚꯤꯛꯇꯔ ꯍꯣꯏꯅ ꯀꯩꯅꯣ ꯇꯧꯔꯒ ꯑꯦꯛꯇꯔꯁꯨ ꯑꯣꯏ, ꯀꯣꯔꯤയോꯒ꯭ꯔꯥꯐꯔꯁꯨ ꯑꯣꯏ, ꯑꯗꯨꯝ ꯗꯤꯔꯦꯛꯁꯟꯁꯨ ꯑꯗꯨꯝ ꯇꯧꯈꯤꯀꯣ꯫ ꯑꯍꯥꯟꯕꯒꯤ ꯊꯣꯛꯂꯛꯄꯒꯤ ꯖꯔꯅꯤꯁꯤꯗ, ꯑꯗꯨꯒ ꯃꯌꯥꯝꯁꯦ, ꯍꯥꯏꯗꯤ ꯀꯥꯏꯀꯨ ꯍꯣꯏ, ꯀꯩꯅꯣ, ꯖꯦꯝꯁ ꯍꯣꯏ, ꯃꯌꯥꯝ, ꯔꯣꯃꯦꯁ ꯍꯣꯏ ꯄꯨꯟꯁꯤꯜꯂꯛꯄꯁꯦ ꯀꯃꯥꯏꯅ ꯍꯧꯈꯤꯕꯅꯣ ꯁꯤ ꯋꯥꯔꯤ? ꯁꯤꯒꯤ ꯋꯥꯔꯤꯁꯦ ꯈꯤꯇꯪ ꯌꯥꯝ ꯇꯦꯜꯂꯛꯄ ꯃꯑꯣꯡꯗ ꯊꯝꯃꯒꯦꯀꯣ꯫ ꯍꯥꯏꯗꯤ ꯇꯦꯜꯂꯛꯄ ꯍꯥꯏꯕꯗꯤ 2000 ꯅꯠꯇꯦ, ꯃꯗꯨ 1999 ꯑꯗꯥꯏ ꯑꯣꯏꯔꯝꯒꯗꯕ ꯃꯥꯜꯂꯦ꯫ ꯑꯩꯁꯦ ꯑꯩꯈꯣꯏꯒꯤ ꯏꯃꯥꯒꯤ ꯃꯆꯦꯀꯣ, ꯑꯩꯈꯣꯏ ꯏꯃꯥꯕꯣꯛ ꯍꯣꯏꯁꯤꯗ ꯃꯣꯏꯁꯦ ꯀꯥꯡ ꯌꯥꯎꯕꯅꯦꯕ ꯑꯩꯁꯦ꯫ ꯍꯣꯏ꯫ ꯀꯥꯡ ꯌꯥꯎꯕꯁꯤꯗ ꯃꯣꯏꯒꯤ ꯚꯤꯗꯤꯑꯣ ꯑꯃ ꯃꯇꯦꯛ ꯑꯃ ꯅꯝꯕꯁꯤꯗ ꯌꯥꯝꯕꯨꯡ ꯑꯃꯔꯖꯤꯠꯅ, ꯑꯩꯈꯣꯏꯒꯤ ꯐꯤꯂꯝꯒꯤ ꯑꯦꯛꯇꯔꯀꯣ, ꯁꯛꯅꯥꯏꯔꯕ ꯑꯦꯛꯇꯔ ꯌꯥꯝꯕꯨꯡ ꯑꯃꯔꯖꯤꯠꯅ ꯑꯗꯨꯒꯤ ꯐꯤꯂꯝꯒꯤ ꯃꯥꯒꯤ ꯃꯗꯨꯒꯤ ꯚꯤꯗꯤꯑꯣ ꯃꯇꯦꯛꯇꯣ ꯎꯕꯗꯨꯗ ꯑꯩꯁꯦ ꯃꯥꯅ ꯎꯈꯤꯕꯀꯣ, ꯚꯤꯗꯤꯑꯣ ꯀꯥꯞꯊꯣꯛꯄꯁꯤꯗ꯫ ꯍꯣꯏ꯫ ꯃꯥꯅ ꯑꯗꯨꯗꯤ ꯁꯤ ꯑꯉꯥꯡꯁꯦ ꯑꯩꯈꯣꯏ ꯀꯩꯅꯣꯗ ꯃꯥꯒꯤ ꯐꯤꯂꯝ ꯑꯃ ꯃꯇꯝꯗꯨꯒꯤ ꯁꯦꯂꯨꯂꯣꯏꯗ ꯐꯤꯂꯝ ꯑꯃ ꯆꯠꯅꯔꯤ ꯃꯇꯝꯗꯨꯗ ꯑꯩꯁꯦ ꯑꯥꯔꯇꯤꯁ, ꯕꯦꯛꯒ꯭ꯔꯥꯎꯟ ꯑꯥꯔꯇꯤꯁ ꯑꯣꯏꯅ ꯌꯥꯎꯍꯟꯒꯦꯅ ꯍꯥꯏꯔꯛꯄꯀꯣ꯫ ꯃꯇꯝꯗꯨꯗ ꯐꯤꯂꯝ ꯑꯗꯨ ꯑꯗꯥꯒꯤ ꯋꯥꯈꯜꯒꯁꯨ ꯀꯩꯁꯨ ꯂꯩꯄꯣꯠꯇꯦ, ꯌꯥꯝ ꯁꯔꯄ꯭ꯔꯥꯏꯖꯤꯡ ꯑꯣꯏꯕ ꯄꯣꯠꯅꯤꯀꯣ꯫ ꯍꯣꯏ꯫ ꯑꯗꯨꯗ ꯑꯩꯁꯦ ꯕꯦꯛꯒ꯭ꯔꯥꯎꯟ ꯗꯥꯟꯁꯔ ꯑꯣꯏꯅ ꯃꯥꯒꯤ ꯃꯔꯛꯇꯨꯗ ꯌꯥꯎꯔꯝꯃꯦ꯫ ꯍꯣꯏ꯫ ꯌꯥꯎꯔꯝꯃꯒ 2000 ꯑꯗꯨꯒꯤ ꯃꯇꯝꯗꯨꯗ ꯑꯩ ꯑꯍꯥꯟꯕ ꯐꯤꯂꯝꯒꯤ, ꯍꯥꯏꯕꯗꯤ ꯐꯤꯂꯝ ꯍꯥꯏꯁꯤꯗ ꯀꯔꯤꯅꯣ ꯍꯥꯏꯕꯁꯦ, ꯀꯔꯤꯅꯣ ꯍꯥꯏꯕꯗꯣ꯫ ꯍꯥꯏꯕꯗꯤ ꯑꯍꯥꯟꯕ ꯇꯦꯁ꯫ ꯑꯍꯥꯟꯕ ꯇꯦꯁ ꯍꯥꯏꯇꯥꯔꯦꯀꯣ꯫ ꯀꯩꯅꯣꯗ ꯑꯩꯈꯣꯏ ꯁꯝꯅ ꯍꯥꯏꯔꯕꯗ ꯀꯔꯤꯝ ꯈꯪꯗꯕ ꯃꯤ ꯑꯃ ꯄꯨꯁꯜꯂꯛꯑꯒ ꯌꯥꯎꯔꯛꯄꯗꯨꯅꯦꯕ꯫ ꯕꯠ ꯃꯥꯅꯦ꯫ That's a starting ꯀꯣ꯫ ꯍꯣꯏ꯫ ꯂꯥꯏꯐꯀꯤ ꯁ꯭ꯇꯥꯔꯇꯤꯡ, ꯏꯅꯤꯁꯤꯌꯦꯜ ꯁ꯭ꯇꯦꯖ ꯑꯃ ꯑꯣꯏꯕꯅꯤꯅ ꯑꯦꯛꯁꯄꯤꯔꯤꯌꯦꯟꯁ ꯂꯩꯇꯕꯗꯣ ꯑꯃꯗꯤ ꯐꯪꯉꯦꯀꯣ꯫ ꯍꯣꯏ꯫ ꯑꯗꯨꯒꯤ ꯃꯇꯨꯡ ꯑꯗꯥꯏ ꯃꯇꯝꯁꯤꯗ ꯑꯩꯈꯣꯏꯁꯨ ꯀ꯭ꯂꯥꯁ 10ꯒꯨꯝꯕ ꯀꯥꯈꯠꯂꯛꯄꯒꯤꯀꯣ, ꯌꯥꯝꯅꯁꯨ ꯂꯥꯏꯔꯤꯛ ꯀꯩꯀꯥꯁꯨ ꯊꯋꯥꯏ ꯌꯥꯎꯕ ꯃꯇꯝ ꯑꯣꯏꯕ꯫ ꯍꯣꯏ꯫ ꯑꯗꯨꯒ 2000ꯒꯤꯗ ꯃꯌꯥꯝꯅꯁꯨ ꯈꯪꯉꯝꯒꯅꯤ, ꯑꯩꯈꯣꯏ 2000 ꯗꯥꯎꯟ 2022, 2000 ꯂꯥ? 2000꯫ ꯗꯥꯎꯟ 2000 ꯑꯃ ꯁꯤꯟꯈꯤꯕꯅꯦꯕꯀꯣ꯫ ꯍꯣꯏ꯫ ꯃꯗꯨꯗꯁꯨ ꯌꯥꯝꯕꯨꯡ ꯑꯃ ꯕ꯭ꯔꯥꯏꯠ ꯐꯤꯜꯝꯁꯀꯤ꯫ ꯕ꯭ꯔꯥꯏꯠ ꯐꯤꯜꯝꯒꯤꯁꯤꯗꯣ꯫ ꯍꯣꯏ, ꯍꯣꯏ꯫ ꯑꯗꯨꯒꯤꯗꯨꯗ ꯌꯥꯝꯕꯨꯡꯅ ꯑꯩꯈꯣꯏꯒꯤ ꯒ꯭ꯔꯨꯞ ꯑꯃ, ꯑꯩꯈꯣꯏꯒꯤ ꯅꯨꯄꯥ ꯅꯨꯄꯤ ꯃꯌꯥꯝ ꯇꯧꯔꯒ ꯒ꯭ꯔꯨꯞ ꯑꯃ ꯇꯧꯔꯒ ꯑꯩꯈꯣꯏꯒꯤ ꯗꯥꯟꯁ ꯒ꯭ꯔꯨꯞ ꯑꯃ ꯍꯣꯏ꯫ ꯔꯤꯄ꯭ꯔꯖꯦꯟ ꯇꯧꯅꯕ ꯍꯥꯏꯕꯤꯔꯛꯈꯤꯕꯀꯣ꯫ ꯍꯣꯏ, ꯍꯣꯏ꯫ ꯑꯗꯨꯗ ꯑꯩꯈꯣꯏꯒꯤ ꯊꯥꯏꯅꯒꯤ ꯐꯤꯂꯝꯗꯨꯒꯤ ꯃꯃꯤꯡꯗꯨꯗꯤ ꯀꯥꯎꯈ꯭ꯔꯦ, ꯏꯁꯩꯗꯣ ꯑꯩꯈꯣꯏꯒꯤ ꯄꯥꯎꯈꯨꯝ ꯑꯃ ꯆꯟꯖꯒꯦ ꯀꯥꯏꯅ ꯇꯧꯔꯒ ꯌꯥꯝ ꯐꯥꯎꯕ ꯏꯁꯩꯅꯤ ꯃꯇꯝꯗꯨꯒꯤ꯫ ꯑꯗꯨꯒꯤ ꯁꯝꯁꯦ ꯇꯧꯔꯒ ꯃꯗꯨꯅ ꯑꯍꯥꯟꯕ ꯑꯩꯒꯤ ꯁꯣꯂꯣ ꯀꯣꯔꯤꯌꯣꯒ꯭ꯔꯥꯐꯤꯗ, ꯍꯥꯏꯗꯤ ꯑꯥꯔꯇꯤꯁ ꯑꯣꯏꯅ ꯃꯗꯨꯗ ꯑꯩꯅ ꯐꯨꯜ ꯁꯞꯄꯣꯔꯠ ꯇꯧꯔ ꯌꯥꯎꯖꯈꯤꯕꯀꯣ꯫ ꯑꯗꯨꯒꯤ ꯃꯇꯨꯡ ꯇꯥꯕꯗꯗꯤ ꯑꯩꯒꯥ ꯅꯥꯔꯥꯌꯟꯒꯤ ꯑꯩꯈꯣꯏꯒꯤ ꯀꯩꯁꯥꯝꯄꯥꯠꯀꯤ ꯑꯩꯒꯥ ꯅꯥꯔꯥꯌꯟ, ꯑꯩꯈꯣꯏꯒꯤ ꯁꯅꯥꯃꯥꯟꯕꯤ ꯁꯅꯥꯔꯩꯒꯨꯝꯕ ꯄꯨꯊꯣꯛꯄ ꯑꯣꯖꯥ ꯑꯐꯥꯎꯕꯅꯤꯀꯣ꯫ ꯃꯥ ꯁꯦꯡꯅ ꯍꯥꯏꯔꯕꯗ ꯑꯣꯖꯥꯕꯨ ꯉꯁꯤꯐꯥꯎ ꯅꯤꯡꯁꯤꯡꯖꯔꯤꯀꯣ꯫ ꯒꯨꯔꯨꯃꯌꯨꯝꯒꯤ꯫ ꯒꯨꯔꯨꯃꯌꯨꯝꯒꯤ꯫ ꯑꯗ ꯑꯣꯖꯥꯅꯒꯤ ꯐꯤꯂꯝ ꯍꯦꯂꯣꯏ ꯄꯨꯊꯣꯛꯄꯒꯤꯁꯤꯗ ꯑꯩꯈꯣꯏꯒꯤ ꯂꯩꯀꯥꯏꯒꯤ ꯗꯗꯥ ꯑꯃ, ꯑꯗꯨ ꯑꯩꯈꯣꯏ ꯍꯟꯗꯛ ꯂꯩꯈꯤꯗꯕ ꯑꯩꯈꯣꯏꯒꯤ ꯑꯦꯛꯇ꯭ꯔꯦꯁ ꯑꯩꯈꯣꯏ ꯔꯥꯁꯤꯁꯦ, ꯑꯕꯣꯛ ꯔꯥꯁꯤꯁꯤꯒꯤ ꯃꯆꯥꯅꯨꯄꯥꯁꯦ ꯑꯩꯈꯣꯏꯒꯤ ꯗꯥꯏꯔꯦꯛꯁꯟꯒꯨꯝꯕꯒꯗ ꯌꯥꯝ ꯊꯋꯥꯏ ꯌꯥꯎꯕꯀꯣ꯫ ꯑꯗ ꯑꯩꯈꯣꯏ ꯀꯥ ꯃꯣꯍꯤꯟꯗ꯭ꯔꯣ ꯍꯥꯏꯔ ꯈꯪꯉꯦꯀꯣ꯫ ꯀꯥ ꯃꯣꯍꯤꯟꯗ꯭ꯔꯣꯁꯤꯅ ꯑꯩꯁꯦ ꯑꯃꯨꯛ ꯃꯥꯁꯤꯅ ꯄꯨꯁꯜꯂꯛꯄꯅꯦꯕ꯫ ꯑꯗꯨꯗꯁꯨ ꯀꯣꯔꯤꯌꯣꯒ꯭ꯔꯥꯐꯤ, then ꯆꯍꯤ ꯑꯃꯒꯤ ꯃꯌꯥ ꯑꯩꯈꯣꯏꯁꯦ ꯇ꯭ꯔꯦꯅꯤꯡ ꯇꯧꯍꯜꯂꯦ ꯃꯥꯅ꯫ ꯀꯦꯃꯦꯔꯥ ꯀꯃꯥꯏꯅ ꯐꯦꯁ ꯇꯧꯕ, ꯑꯗꯒꯤ ꯑꯦꯛꯇꯤꯡ ꯀꯃꯥꯏꯅ ꯇꯧꯕ, ꯑꯦꯗꯤꯇꯤꯡ ꯍꯥꯏꯁꯤꯅ ꯀꯔꯤꯅꯣ, ꯗꯥꯏꯔꯦꯛꯁꯟ ꯍꯥꯏꯕꯁꯤꯅ ꯀꯔꯤꯅꯣ ꯍꯥꯏꯕꯁꯦ꯫ ꯃꯗꯨꯅ ꯑꯩꯒꯤ ꯂꯔꯅꯤꯡ ꯄꯣꯏꯟ ꯑꯃ ꯑꯣꯏꯔꯦ꯫ ꯃꯇꯝꯗꯨꯗ ꯑꯩꯈꯣꯏꯒꯤ ꯏꯆꯦ ꯆꯟꯗꯟ ꯍꯣꯏ ꯑꯃ ꯍꯣꯏ ꯃꯌꯥꯝ ꯄꯨꯜꯂꯒꯀꯣ꯫ ꯃꯗꯨꯗꯒꯤ ꯃꯊꯪ ꯃꯊꯪ ꯂꯥꯛꯄꯗꯨꯗ 2000ꯒꯤ ꯁ꯭ꯇꯦꯖꯁꯤꯗ ꯑꯩꯈꯣꯏ ꯍꯦꯂꯣꯏ ꯑꯃꯁꯨ ꯂꯣꯏꯁꯤꯜꯂꯛꯑꯀꯥꯟꯗ ꯃꯅꯤꯄꯨꯔꯁꯤꯗ ꯀꯔꯤ ꯑꯩꯈꯣꯏꯒꯤ ꯃꯇꯝꯗꯨꯗꯗꯤ ꯁꯦꯡꯅ ꯍꯥꯏꯔꯕꯗ ꯑꯩꯈꯣꯏꯒꯤ ꯐꯤꯂꯝꯗꯒ ꯑꯩꯈꯣꯏꯒꯤ ꯑꯂꯥꯏꯁꯤꯁ ꯆꯦꯟꯅꯥꯏ ꯍꯣꯏꯅꯒ ꯐꯥꯎꯔꯛꯄ ꯃꯇꯝ, ꯑꯦꯜꯕꯝ ꯍꯥꯏꯕꯁꯦ, ꯑꯩꯈꯣꯏꯒꯤ ꯄ꯭ꯔꯥꯏꯚꯦꯠ ꯑꯦꯜꯕꯝ ꯍꯥꯏꯕ, ꯃ꯭ꯌꯨꯖꯤꯛ ꯑꯦꯜꯕꯝ ꯍꯥꯏꯕꯁꯦ ꯃꯅꯤꯄꯨꯔꯗ ꯅꯠꯇꯦ, ꯑꯣꯜ ꯑꯣꯚꯔ ꯋꯥꯔꯜꯁꯤꯗ ꯈꯔ ꯐꯥꯎꯕꯗꯤ ꯍꯧꯔꯛꯄ꯫ ꯕꯠ ꯍꯧꯖꯤꯛꯀꯤ ꯑꯗꯨꯃꯥꯏꯅ ꯌꯥꯝꯅ ꯀꯟꯚꯤꯅꯤꯌꯟꯇꯤ ꯑꯣꯏꯗꯕꯀꯣ, ꯍꯥꯏꯕꯗꯤ ꯑꯦꯛꯁꯦꯁ ꯂꯩꯇꯕ, ꯏꯟꯇꯔꯅꯦꯠ ꯂꯩꯇꯕ, ꯑꯃ ꯂꯩꯇꯕ, ꯀꯦꯕꯜꯗ ꯉꯥꯏꯍꯥꯛꯇꯪ, ꯆꯤꯇ꯭ꯔꯍꯥꯔꯗ ꯉꯥꯏꯍꯥꯛꯇꯪ, ꯊꯥꯏꯅ ꯑꯩꯈꯣꯏ ꯂꯩꯔꯝꯃꯤ, ꯆꯤꯇ꯭ꯔꯍꯥꯔ ꯀꯥꯏꯅꯒ, ꯔꯪꯒꯣꯂꯤ ꯀꯥꯏꯅ ꯂꯩꯔꯝꯕꯗꯣ, ꯑꯩꯈꯣꯏ ꯁꯟꯗꯦꯗꯒ ꯌꯦꯡꯕ ꯀꯥꯏꯅ ꯂꯩꯗꯅ, ꯑꯗꯨꯒꯨꯝꯕꯗ ꯌꯦꯡꯉ ꯌꯦꯡꯉ ꯁꯨꯝ ꯇꯧꯔꯛꯄꯁꯤꯗ, ꯑꯥꯔꯇꯤꯁꯀ ꯑꯩꯈꯣꯏ ꯕꯕꯥꯁꯨ ꯏꯁꯥ ꯃꯁꯥꯃꯛ ꯑꯥꯔꯇꯤꯁ ꯑꯣꯏꯔꯦꯕꯀꯣ꯫ ꯕꯕꯥꯁꯦ ꯑꯩꯈꯣꯏꯒꯤ ꯂꯤꯂꯥꯒꯨꯝꯕ ꯌꯥꯎ, ꯑꯩꯈꯣꯏ ꯂꯤꯂꯥ ꯅꯠꯇꯦ, ꯗ꯭ꯔꯃꯥ ꯌꯥꯎꯔꯝꯕ ꯍꯥꯏꯇꯥꯔꯦ꯫ ꯗ꯭ꯔꯃꯥ ꯌꯥꯎꯔꯛꯄꯁꯤꯗ ꯑꯩꯁꯨ ꯃꯁꯥꯒꯤ ꯃꯉꯣꯟꯗꯒꯤ ꯈꯤꯇꯪ ꯏꯟꯁꯄꯥꯌꯔ ꯑꯣꯏꯕ ꯍꯥꯏꯒꯗ꯭ꯔꯥ, ꯅꯠꯇ꯭ꯔꯒ ꯈꯤꯇꯪ ꯃꯥꯒꯤ ꯏ ꯆꯪꯍꯧꯕ ꯍꯥꯏꯒꯗ꯭ꯔꯥ, ꯑꯗꯨꯃꯥꯏꯅ ꯇꯧꯔꯒ ꯑꯩꯈꯣꯏꯒꯤ, ꯑꯩꯒꯤ ꯌꯨꯝꯁꯤꯒꯤ ꯍꯦꯛ ꯃꯅꯤꯡꯁꯤꯗ ꯏꯆꯦ ꯔꯦꯕꯦꯀꯥꯒꯤ ꯑꯩꯈꯣꯏꯒꯤ ꯀꯔꯤ ꯄꯥꯈꯪꯅꯣꯅꯦ ꯅꯪꯕꯨ ꯇꯧꯕ ꯏꯁꯩꯁꯦ, ꯑꯩꯅ ꯃꯇꯝ ꯀꯨꯏꯅ ꯁꯨꯝ ꯇꯥꯔꯛꯄ ꯑꯃ, ꯁꯨꯝ ꯕꯤꯠ ꯑꯃꯗ ꯁꯨꯝ ꯇꯥꯔꯛꯈꯤꯕ ꯑꯃ ꯂꯩꯕꯀꯣ꯫ ꯃꯗꯨ ꯏꯁꯩꯁꯦ ꯁꯨꯝ ꯇꯥꯔꯀꯥꯟꯗ ꯑꯩꯅ ꯃꯇꯝꯗꯨꯗꯗꯤ ꯑꯩꯈꯣꯏꯒꯤ ꯊꯥꯏꯅꯒꯤ ꯃꯣꯔꯦꯒꯤ ꯂꯨꯄꯥ 300 ꯄꯤꯕ ꯇꯦꯞ ꯃꯆꯥ, ꯑꯩꯈꯣꯏꯒꯤ ꯇꯦꯞ ꯔꯦꯀꯣꯔꯗꯔꯗꯣ, ꯑꯗꯨ ꯇꯧꯔꯒ ꯀꯦꯁꯦꯠ ꯑꯩꯈꯣꯏ ꯍꯨꯔꯨ ꯎꯪꯕꯤꯗꯣ, ꯑꯗꯨꯗ ꯀꯦꯁꯦꯠꯇꯣ ꯇꯧꯔ ꯊꯥꯔꯛꯑꯦꯕꯀꯣ ꯑꯩꯈꯣꯏꯁꯨ꯫ ꯑꯗꯨ ꯇꯥꯕꯁꯤꯗ ꯑꯩꯅ ꯃꯥꯒꯤ ꯁ꯭ꯀ꯭ꯔꯤꯟ ꯄ꯭ꯂꯦꯁꯦ ꯑꯩꯅ ꯏꯕ ꯂꯣꯏꯈ꯭ꯔꯦꯕ ꯃꯇꯝꯗꯨꯗ꯫ ꯑꯗꯨ ꯇꯥ ꯇꯥꯅ꯫ ꯇꯥ ꯇꯥꯅ꯫ ꯍꯥꯏꯗꯤ ꯁ꯭ꯀ꯭ꯔꯤꯟ ꯄ꯭ꯂꯦꯁꯦ ꯀꯃꯥꯏꯅ ꯇꯧꯔꯛꯄ ꯈꯣꯠꯂꯛꯄ, ꯑꯗꯨ ꯍꯥꯏꯗꯤ, ꯍꯣꯏ, ꯁꯝꯅ ꯍꯥꯏꯔꯕꯗ ꯑꯩꯈꯣꯏꯒꯤ ꯕꯣꯂꯤꯋꯨꯗ ꯑꯣꯏꯔꯣꯀꯣ, then ꯍꯣꯂꯤꯋꯨꯗꯀꯤ ꯏꯟꯁꯄꯤꯔꯦꯁꯟꯁ ꯈꯔꯁꯨ ꯌꯥꯎꯕ, ꯑꯗꯨꯒ ꯁꯤꯒꯤ ꯁ꯭ꯇꯦꯟꯗꯔꯗꯁꯤꯗ ꯀꯃꯥꯏꯅ ꯄꯨꯔꯛꯄ ꯌꯥꯒꯦ? ꯁꯦꯡꯅ ꯍꯥꯏꯔꯕꯗ ꯃꯗꯨꯒꯤ ꯑꯦꯜꯕꯝꯗꯨꯅ ꯑꯍꯥꯟꯕꯅꯤ ꯃꯅꯤꯄꯨꯔꯒꯤ ꯑꯦꯜꯕꯝꯅꯤꯗꯤ ꯍꯥꯏꯕ ꯌꯥꯔꯣꯏꯕꯀꯣ꯫ ꯕꯠ ꯑꯩꯈꯣꯏꯒꯤ ꯌꯥꯋꯣꯜ ꯑꯃ ꯄꯨꯔꯛꯈꯤꯕ ꯍꯥꯏꯒꯗ꯭ꯔꯥ, ꯑꯩꯈꯣꯏ ꯑꯑꯣꯟꯕ ꯑꯃ ꯄꯨꯔꯛꯈꯤꯕ ꯍꯥꯏꯒꯗ꯭ꯔꯥ, ꯃꯗꯨꯒꯤ ꯄ꯭ꯂꯦꯠꯐꯣꯔꯝ ꯑꯃꯗꯤ ꯑꯣꯏꯈꯤꯕ ꯑꯗꯨꯒꯤ ꯏꯁꯩꯗꯨꯅ꯫ ꯃꯗꯨꯒꯤ ꯏꯁꯩꯗꯣ ꯑꯩꯈꯣꯏꯒꯤ ꯍꯦꯂꯣꯏꯟ ꯑꯃꯁꯦ ꯊꯦꯡꯅꯕ ꯑꯩꯈꯣꯏꯒꯤ ꯗꯗꯥ ꯃꯌꯥꯝꯁꯤꯒ ꯇꯥꯟꯅꯔꯒ, "ꯗꯥ, ꯁꯨꯃꯥꯏ ꯁꯨꯃꯥꯏꯅ ꯇꯧꯗꯅ ꯑꯩꯉꯣꯟꯗ ꯑꯥꯏꯗꯤꯌꯥ ꯑꯃ ꯂꯩ"ꯅ ꯍꯥꯏꯔꯀꯥꯟꯗ, "ꯑꯦ, ꯐꯔꯦ, ꯑꯗꯨꯗꯤ ꯑꯩꯈꯣꯏꯁꯨ ꯄ꯭ꯔꯗꯛꯁꯟ ꯑꯃ ꯐꯣꯔꯝ ꯇꯧꯁꯦꯅ"꯫ ꯀꯥꯝꯁꯇ ꯌꯥꯎꯁꯦ, ꯑꯩꯈꯣꯏ ꯀꯥꯝꯁꯤꯅ ꯀꯤꯁꯣꯔ ꯀꯣ, Kꯁꯤꯅ ꯀꯤꯁꯣꯔ, Aꯁꯤꯅ ꯑꯖꯤꯠ, ꯑꯗꯨꯒ Mꯁꯤꯅ ꯃꯣꯍꯤꯟꯗ꯭ꯔꯣ, Sꯁꯤꯅ ꯁꯨꯗꯦꯁꯅꯦꯕ꯫ ꯁꯨꯗꯦꯁꯅ ꯕꯥꯃꯣꯟ ꯂꯩꯀꯥꯏꯗꯒꯤꯀꯣ꯫ ꯑꯗꯨꯒ ꯑꯗꯨꯒꯤ ꯃꯇꯝꯁꯤꯗ ꯑꯍꯥꯟꯕ ꯑꯣꯏꯅ ꯑꯩꯈꯣꯏꯅ ꯑꯩꯈꯣꯏ ꯂꯩꯀꯥꯏꯒꯤ ꯑꯩꯈꯣꯏ ꯇ꯭ꯌꯨꯁꯟ ꯇꯝꯃꯤꯟꯅꯔꯛꯄ ꯏꯃꯥꯟꯅꯕꯤ ꯁꯤꯂꯥꯁꯤꯒꯀꯣ, ꯑꯩꯒꯤ ꯐ꯭ꯔꯦꯟꯅꯦ, ꯍꯧꯖꯤꯛꯁꯨ ꯑꯗꯨꯝ ꯐ꯭ꯔꯦꯟ ꯑꯣꯏꯔꯤꯀꯣ꯫ ꯁꯤꯂꯥꯁꯤꯒ ꯑꯩꯒ ꯑꯦꯛꯇ꯭ꯔꯦꯁ ꯑꯣꯏꯔꯦꯗꯅ꯫ ꯃꯥꯅ ꯑꯩꯒꯤ ꯑꯦꯛꯇ꯭ꯔꯦꯁ ꯑꯣꯏꯔꯦ, ꯑꯗꯨꯒ ꯑꯩꯅ ꯃꯥꯒꯤ ꯑꯦꯛꯇꯔ ꯑꯣꯏꯔꯒ ꯑꯩꯈꯣꯏꯕꯥꯅꯤꯁꯨ ꯌꯥꯎꯔꯦꯗꯅꯀꯣ꯫ ꯌꯥꯎꯔꯒ, ꯁꯣꯔꯤ, ꯑꯩꯈꯣꯏꯕꯥꯅꯤ ꯑꯦꯛꯇ꯭ꯔꯦꯁ ꯍꯥꯏꯒꯗꯧꯔꯦ꯫ ꯑꯗꯣ ꯑꯩꯈꯣꯏ ꯑꯦꯛꯇꯔ ꯑꯦꯛꯇ꯭ꯔꯦꯁ ꯑꯣꯏꯅ ꯌꯥꯎꯔꯒ ꯒ꯭ꯔꯨꯞꯇ ꯏꯃꯥꯟꯅꯕ ꯃꯌꯥꯝꯁꯦ ꯄꯨꯁꯜꯂꯒ ꯑꯩꯈꯣꯏꯅ ꯇꯧꯈꯤꯕ ꯑꯦꯜꯕꯝꯅꯦꯀꯣ꯫ ꯕꯠ ꯁꯔꯄ꯭ꯔꯥꯏꯖꯤꯡꯂꯤ ꯃꯇꯝꯗꯨꯗ ꯑꯩꯈꯣꯏꯒꯤ ꯀꯩ ꯍꯥꯏꯇꯥꯔꯦ, ꯑꯩꯈꯣꯏꯒꯤ ꯀꯩ ꯍꯥꯏꯇꯥꯔꯦꯀꯣ, ꯀꯦꯕꯜꯁꯤꯗ ꯑꯩꯈꯣꯏ ꯃꯗꯨꯒꯤ ꯏꯁꯩꯗꯨ ꯌꯥꯝ ꯊꯤꯅ ꯕꯨꯝ ꯕꯨꯝ ꯑꯃ ꯄꯨꯔꯛꯈꯤꯕꯗꯣ꯫ ꯃꯥꯅꯦ꯫ ꯌꯥꯝ ꯐꯖꯅ ꯏꯝꯄꯦꯛ ꯑꯃ ꯄꯨꯔꯛꯈꯤꯕ ꯑꯃ ꯂꯩ꯫ ꯐꯥꯎꯈꯤꯕꯗꯣ, ꯃꯌꯥꯝ ꯂꯣꯏꯅꯃꯛ ꯈꯪꯕꯅꯦ ꯑꯩ ꯏꯁꯩꯗꯣ꯫ ꯃꯌꯥꯝ ꯂꯣꯏ ꯈꯪꯉꯤꯗꯅ꯫ ꯑꯗ ꯑꯩꯈꯣꯏ ꯂꯝꯕꯤꯗꯒ ꯆꯠꯄꯗꯒ ꯃꯤ ꯈꯪꯅꯕꯒ ꯌꯥꯎꯔꯦꯕ꯫ "ꯑꯦ, ꯚꯤꯛꯇꯔꯅ ꯁꯤꯅꯤ, ꯁꯤꯂꯥꯅ ꯁꯤꯅꯤ" ꯀꯥꯏꯅ꯫ ꯑꯗꯨꯒꯤꯗꯨꯅ ꯑꯩꯈꯣꯏꯒꯤ ꯀꯩ ꯍꯥꯏꯇꯥꯔꯦ, ꯃꯣꯇꯤꯚꯦꯁꯟꯁꯨ ꯑꯣꯏꯔꯛꯈꯤꯕꯀꯣ꯫ ꯑꯗꯨꯅ ꯑꯍꯥꯟꯕ ꯑꯣꯏꯔꯀꯥꯟꯗ, ꯑꯗꯒꯤ ꯃꯊꯪ ꯃꯊꯪ ꯁꯨꯝ ꯇꯥꯔꯛꯑꯒ ꯀꯥꯝꯁꯦ ꯗꯤꯕꯂꯞ ꯇꯧꯈ꯭ꯔꯦ꯫ ꯀꯥꯝꯁꯦ ꯇꯧꯔꯀꯥꯟꯗ ꯀꯥꯝꯁꯀꯤ ꯑꯩꯈꯣꯏꯅ ꯃꯔꯛꯁꯤꯗ ꯑꯩꯅ ꯑꯦꯜꯕꯝꯁꯤꯗ ꯑꯗꯨꯝ ꯌꯥꯎꯔꯒ, ꯑꯦꯜꯕꯝ ꯒ꯭ꯔꯨꯞ ꯍꯥꯏꯗꯤ ꯇꯤꯝꯁꯤꯗ ꯌꯥꯎꯔꯒ, ꯑꯦꯖ ꯑꯦ ꯀꯣꯔꯤയോꯒ꯭ꯔꯥꯐꯔ ꯑꯗꯨꯝ ꯌꯥꯎꯔꯛꯑꯦꯀꯣ꯫ ꯃꯔꯛ ꯑꯦꯛꯇꯔ ꯑꯣꯏꯅꯁꯨ ꯑꯗꯨꯝ ꯌꯥꯎꯔꯦ꯫ ꯑꯗꯨꯒ ꯇꯣꯇꯦꯜꯂꯤ ꯑꯩꯈꯣꯏꯒꯤ ꯌꯥꯝꯅ ꯃꯃꯤꯡ ꯆꯠꯈꯤꯕ ꯍꯥꯏꯔꯒꯅ ꯍꯧꯖꯤꯛꯀꯤ ꯀꯥꯝꯁꯀꯤ ꯑꯗꯨꯃ ꯑꯣꯏꯔꯦꯀꯣ꯫ ꯀꯔꯤ ꯄꯥꯈꯪꯅ ꯑꯣꯏꯈꯤ, ꯑꯗꯒꯤ ꯀꯥꯏꯀꯨ ꯍꯣꯏ ꯑꯩꯈꯣꯏ ꯃꯌꯥꯝ ꯇꯧꯔꯒ ꯇꯧꯈꯤꯕ, ꯌꯥꯝꯕꯨꯡ ꯀꯥꯏꯀꯨ ꯑꯩꯈꯣꯏ ꯃꯌꯥꯝ ꯇꯧꯈꯤꯕ ꯅꯣꯡ ꯅꯣꯡ, ꯍꯣ, ꯑꯗꯩ ꯅꯣꯡ, ꯅꯨꯡꯁꯤꯅꯔꯤꯉꯩ, ꯍꯣ, ꯅꯣꯡ, ꯅꯣꯡꯗꯨꯁꯨ ꯂꯩꯔꯦ, ꯅꯨꯡꯁꯤꯅꯔꯤꯉꯩꯀꯣ꯫ ꯅꯨꯡꯁꯤꯅꯔꯤꯉꯩ꯫ ꯃꯗꯨꯅ ꯑꯃꯨꯛ ꯄꯨꯔꯥ ꯀꯜꯠ ꯑꯃ ꯑꯣꯏꯈ꯭ꯔꯦ, ꯃꯥꯅ ꯄꯨꯔꯥ ꯀꯜꯠ ꯑꯃ ꯄꯨꯔꯛꯈ꯭ꯔꯦꯀꯣ꯫ ꯑꯗꯨꯒꯤꯗꯨꯗ ꯑꯦꯜꯕꯝꯗꯨꯗ ꯌꯥꯝꯕꯨꯡꯒꯤꯁꯨ ꯌꯥꯝ ꯏꯟꯇꯔꯦꯁꯇꯤꯡ ꯑꯣꯏꯕ ꯋꯥꯔꯤ ꯑꯃ ꯂꯤꯒꯦ꯫ ꯌꯥꯝꯕꯨꯡꯁꯦ ꯑꯩꯈꯣꯏꯒꯤ ꯂꯩꯀꯥꯏꯗ ꯌꯥꯝꯕꯨꯡ, ꯑꯩꯈꯣꯏ ꯌꯥꯝꯕꯨꯡꯁꯤꯒ ꯃꯥꯒꯤ ꯃꯃꯥꯟꯅꯕ, ꯃꯃꯤꯡꯃꯛꯇꯤ ꯍꯥꯏꯔꯔꯣꯏ, ꯃꯥꯗꯤ ꯑꯦꯛꯇꯔ ꯑꯣꯏꯗ꯭ꯔꯦ ꯍꯧꯖꯤꯛꯁꯦ꯫ ꯃꯥꯒꯤ ꯃꯃꯥꯟꯅꯕꯁꯤꯒ ꯑꯩꯈꯣꯏ ꯂꯩꯀꯥꯏꯁꯤꯗ ꯈ꯭ꯋꯥꯏꯗꯒꯤ ꯐꯖꯕ ꯃꯤꯅꯦ ꯍꯥꯏꯕꯁꯦ ꯑꯩꯈꯣꯏ ꯃꯤ ꯌꯥꯝꯅ ꯍꯥꯏꯅꯕ ꯃꯐꯝꯅꯦꯕꯀꯣ꯫ ꯅꯣꯡꯃ ꯑꯩꯈꯣꯏꯒꯤ ꯃꯃꯥꯡꯁꯤꯗ ꯃꯇꯝꯗꯨꯗ ꯍꯥꯎꯁꯤ ꯂꯨꯄꯥ 5 5ꯒꯤ ꯍꯥꯎꯁꯤ ꯇꯧꯋꯦꯕꯀꯣ꯫ ꯍꯥꯎꯁꯐꯨꯜ ꯂꯨꯄꯥ 100꯫ ꯅꯨꯃꯤꯠꯇ ꯑꯩꯁꯨ ꯐꯥꯎꯔꯦ꯫ ꯑꯩꯅ ꯐꯥꯎꯔꯦ, ꯍꯥꯎꯁꯐꯨꯜꯗ ꯑꯩꯅ ꯐꯥꯎꯔꯦ꯫ ꯂꯨꯄꯥ 100 ꯇꯥꯔꯦ, ꯂꯨꯄꯥ 5 5ꯒꯤ꯫ ꯂꯨꯄꯥ 5 5ꯒꯤ ꯇꯧꯔꯒ ꯌꯥꯝꯕꯨꯡ ꯀꯥꯏꯀꯨꯁꯦ ꯑꯗꯨꯗ ꯎꯕ꯫ ꯎꯕꯁꯤꯗ, that's the first time ꯀꯣ, ꯑꯩꯅ ꯌꯥꯝꯕꯨꯡꯁꯦ ꯑꯦꯄ꯭ꯔꯣꯆ ꯇꯧꯋꯦꯕꯀꯣ꯫ ꯌꯥꯝꯕꯨꯡ ꯁꯨꯃꯥꯏꯅ, ꯌꯥꯝꯕꯨꯡ ꯌꯥꯝ ꯊꯤ ꯐꯖꯩ, ꯑꯩꯈꯣꯏꯒꯤ ꯌꯥꯝꯕꯨꯡ ꯀꯥꯏꯀꯨꯗ ꯃꯁꯥꯃꯛꯇꯁꯨ ꯍꯪꯉ ꯈꯪꯅꯤ꯫ ꯑꯗꯨ ꯅꯨꯃꯤꯠꯇꯨꯗ ꯑꯩꯅ ꯌꯥꯝꯕꯨꯡ ꯐꯤꯂꯝꯗ ꯆꯪꯁꯤꯔꯥ ꯍꯥꯏꯅ ꯑꯩꯅ ꯑꯍꯥꯟꯕ ꯑꯦꯄ꯭ꯔꯣꯆ ꯇꯧꯈꯤꯕꯅꯦꯕ꯫ ꯗꯦꯟ ꯃꯥꯁꯦ ꯑꯩꯅ ꯄꯨꯁꯜꯂꯛꯑꯀꯥꯟꯗ, ꯄꯨꯁꯜꯂꯛꯄ ꯍꯥꯏꯕꯁꯦ ꯌꯥꯝꯅꯗꯤ ꯐꯖꯗ꯭ꯔꯦ꯫ ꯌꯥꯝꯕꯨꯡ ꯍꯧꯖꯤꯛꯇꯤ he is a game changer in the Manipuri film industry ꯀꯣ꯫ ꯄꯨꯔꯥ ꯃꯥꯅ ꯒꯦꯝ ꯆꯦꯟꯖ ꯇꯧꯔꯛꯏꯅꯦꯕ꯫ ꯕꯠ ꯑꯥꯏ have ꯗꯦꯠ, ꯀꯩ ꯍꯥꯏꯇꯥꯔꯦ, ꯑꯣꯄꯣꯔꯆꯨꯅꯤꯇꯤ ꯍꯥꯏꯒꯗ꯭ꯔꯥ, ꯅꯠꯇ꯭ꯔꯒ ꯂꯥꯏꯅ ꯆꯥꯟꯕꯤꯔꯛꯄ ꯍꯥꯏꯒꯗ꯭ꯔꯥ, ꯕꯠ ꯃꯤꯗꯤꯌꯝ ꯑꯃ ꯑꯣꯏꯔꯨꯕꯗꯣ ꯐꯤꯂꯝꯁꯤꯗ ꯂꯥꯛꯄꯒꯤ꯫ ꯑꯗꯨ ꯃꯥꯒ ꯑꯍꯥꯟꯕ ꯑꯩꯒ ꯅꯝꯃꯤꯟꯅꯒꯗꯕ ꯑꯦꯜꯕꯝꯁꯤ ꯁꯛꯁꯦꯁ ꯑꯣꯏꯗ꯭ꯔꯒ, ꯑꯍꯥꯟꯕ ꯀꯥꯝꯁꯀꯤꯗ ꯃꯥꯒꯤ ꯑꯅꯤꯁꯨꯕ ꯑꯦꯜꯕꯝ ꯍꯥꯏꯇꯥꯔꯦꯀꯣ, ꯁꯤꯒꯤ ꯑꯅꯤꯁꯨꯕ ꯑꯦꯜꯕꯝꯁꯦ ꯀꯥꯝꯁꯇ ꯅꯝꯃꯦꯕ꯫ ꯇꯠꯇꯅ ꯍꯪꯅꯤꯡꯉꯤ ꯃꯄꯥꯎ ꯇꯧꯕꯗꯣ꯫ ꯑꯩꯈꯣꯏꯒꯤ ꯀꯔꯤꯕ, ꯄ꯭ꯔꯥꯅꯦꯁꯣꯔꯤꯒ ꯇꯧꯕꯗꯣ꯫ ꯄ꯭ꯔꯥꯅꯦꯁꯣꯔꯤꯁꯤꯁꯨ ꯑꯩꯈꯣꯏꯒꯤ ꯃꯔꯤ ꯃꯇꯥ ꯊꯣꯛꯄꯅꯦ꯫ ꯑꯗꯨꯃꯥꯏꯅ ꯇꯧꯔꯒ ꯅꯝꯃꯀꯥꯟꯗ ꯖꯔꯅꯤꯁꯤ ꯑꯗꯨꯃꯥꯏꯅ ꯍꯧꯔꯛꯈꯤꯕꯅꯤ꯫ ꯁꯣ ꯏꯟ ꯇꯣꯇꯦꯜ ꯑꯩꯒꯤ ꯖꯔꯅꯤꯗ 26, 27 ꯑꯦꯜꯕꯝꯃꯨꯛꯇꯤ ꯀꯨꯝꯃꯝꯃꯦ꯫ ꯑꯗꯨꯒ ꯀꯣꯔꯤയോꯒ꯭ꯔꯥꯐ ꯇꯧꯕꯅ ꯁꯦꯂꯨꯂꯣꯏꯗ ꯐꯤꯂꯝꯅꯦ, then even ꯀꯩꯅꯣꯅꯦ, ꯑꯩꯈꯣꯏꯒꯤ ꯃ꯭ꯌꯨꯖꯤꯛ ꯑꯦꯜꯕꯝ ꯌꯥꯝ ꯄꯨꯟꯁꯤꯜꯂꯒꯗꯤ ꯑꯕꯚ 90ꯒꯤ ꯃꯊꯛꯇ ꯇꯧꯔꯝꯃꯦ꯫ ꯍꯣꯏ꯫ ꯑꯗꯨ ꯁꯣꯔꯠ ꯄꯤꯔꯤꯌꯗ ꯑꯣꯐ ꯇꯥꯏꯝꯗꯅꯦꯕ꯫ ꯑꯩ 2000, 2000ꯗꯒꯤꯅ 2002 ꯐꯥꯎꯒꯤ ꯃꯅꯨꯡꯗ꯫ ꯆꯍꯤ 2 ꯃꯅꯨꯡꯗꯅꯦꯕ꯫ ꯃꯅꯨꯡꯗꯅꯦ, ꯆꯍꯤ 2ꯁꯤꯒꯤ ꯃꯅꯨꯡꯗꯅꯦ꯫ 90ꯃꯨꯛ ꯍꯥꯏ ꯄ꯭ꯔꯗꯛꯁꯟꯁꯦ ꯌꯥꯝ ꯆꯥꯎꯕ ꯅꯝꯕꯔꯅꯦ ꯑꯗꯨ ꯃꯇꯝꯗꯨꯒꯤ ꯍꯥꯏꯇꯥꯔꯦ꯫ ꯃꯥꯅꯦ, ꯃꯥꯅꯦ꯫ ꯍꯥꯏꯗꯤ ꯄ꯭ꯔꯗꯛꯁꯟ ꯍꯥꯎꯁ ꯃꯌꯥꯝ ꯍꯧꯖꯤꯛꯇꯤ ꯂꯩꯁꯨ ꯂꯩꯔꯦ, ꯏꯟꯇꯔꯅꯦꯠ ꯂꯩꯔꯦ, ꯇꯦꯛꯅꯤꯁꯤꯌꯟꯁ ꯃꯌꯥꯝ ꯂꯩꯔꯦ꯫ ꯑꯗꯨ ꯃꯇꯝꯗꯨꯗ ꯁꯨꯃꯥꯏꯅ ꯑꯃ ꯅꯝꯕꯁꯤꯗ ꯅꯠꯇ꯭ꯔꯒ ꯑꯅꯤ ꯅꯝꯕꯁꯤꯗꯅꯦ, ꯀꯔꯝꯕ ꯃꯑꯣꯡꯒꯤ ꯄ꯭ꯔꯤꯄꯦꯔꯦꯁꯟ ꯇꯧꯈꯤꯒꯦ? ꯄ꯭ꯔꯤꯄꯦꯔꯦꯁꯟ ꯖꯤꯔꯣ꯫ ꯁꯦꯡꯅ ꯍꯥꯏꯔꯕꯗ ꯄ꯭ꯔꯤꯄꯦꯔꯦꯁꯟ ꯖꯤꯔꯣꯅꯦ꯫ ꯑꯗꯣ ꯀꯩꯅꯣꯒꯤ 2000ꯒꯤ ꯇꯥꯏꯃꯤꯡꯁꯤꯗ ꯃ꯭ꯌꯨꯖꯤꯛ ꯚꯤꯗꯤꯑꯣ, 2000, 2001ꯒꯤ ꯇꯥꯏꯃꯤꯡꯁꯤꯗ ꯆꯍꯤ ꯑꯃ ꯑꯅꯤꯁꯤꯗꯀꯣ 90ꯃꯨꯛ ꯚꯤꯗꯤꯑꯣ ꯄꯨꯊꯣꯛꯄꯁꯦ, ꯁꯤꯁꯦ ꯑꯗꯨ ꯃꯇꯝꯗ ꯏꯟꯇꯔꯅꯦꯠ ꯂꯩꯕꯁꯨ ꯅꯠꯇꯦ, ꯇꯦꯛꯅꯤꯁꯤꯌꯟ ꯃꯌꯥꯝ ꯂꯩꯕꯁꯨ ꯅꯠꯇꯦ, ꯑꯦꯛꯇꯔ ꯑꯦꯛꯇ꯭ꯔꯦꯁ ꯃꯌꯥꯝ ꯂꯩꯕꯁꯨ ꯅꯠꯇꯦꯀꯣ꯫ ꯁꯤꯒꯤꯁꯤꯗ ꯁꯤꯒꯤ ꯄ꯭ꯔꯤꯄꯦꯔꯦꯁꯟꯁꯦ, ꯃ꯭ꯌꯨꯖꯤꯛ ꯚꯤꯗꯤꯑꯣ ꯑꯃ ꯁꯦꯝꯕꯗ ꯆꯪꯕ ꯄ꯭ꯔꯤꯄꯦꯔꯦꯁꯟ, ꯑꯦꯗꯖꯁꯃꯦꯟ ꯃꯌꯥꯝ ꯇꯧꯔꯝꯅꯤ ꯈꯪꯉꯤꯀꯣ꯫ ꯁꯤꯒꯤꯁꯦ ꯍꯥꯏꯐꯦꯠꯇꯪ ꯋꯥꯔꯤ ꯑꯣꯏꯅ ꯑꯃ ꯑꯅꯤꯇꯪ ꯁꯨꯝ ꯂꯤꯕꯤꯌꯣꯅꯦ, ꯑꯦꯛꯁꯄꯤꯔꯤꯌꯦꯟꯁꯇꯣ꯫ ꯑꯩ ꯁꯦꯡꯅ ꯍꯥꯏꯔꯒꯗꯤ ꯍꯧꯖꯤꯛꯀꯤ ꯀꯝꯄꯦꯔꯤꯖꯟꯁꯦ ꯈꯤꯇꯪ ꯑꯩꯅ ꯇꯧꯔꯒꯗꯤ ꯑꯩ, like, I am not in that position ꯍꯥꯏꯇꯥꯔꯦꯀꯣ꯫ ꯃꯔꯝꯗꯤ ꯀꯩꯅꯣꯗ ꯃꯗꯨ ꯂꯥꯏꯟꯗ ꯊꯥꯗꯣꯛꯄ ꯀꯨꯏꯔꯕꯅꯤꯅ꯫ ꯕꯠ ꯁ꯭ꯇꯤꯜ ꯑꯩꯒꯤ ꯍꯧꯖꯤꯛ ꯌꯦꯡꯉꯤꯕ ꯃꯌꯥꯝꯁꯤꯗ ꯍꯥꯏꯔꯒꯗꯤ, ꯅꯝꯕꯔ 1, ꯀꯦꯃꯦꯔꯥ ꯀ꯭ꯋꯥꯂꯤꯇꯤ ꯐꯖꯔꯦꯀꯣ, ꯄ꯭ꯔꯗꯛꯁꯟ ꯚꯦꯂ꯭ꯌꯨ ꯍꯦꯟꯒꯠꯂꯛꯑꯦ, then even artist ꯃꯌꯥꯝ ꯑꯃ ꯑꯩꯈꯣꯏ ꯀꯦꯕ ꯃꯧꯕ ꯗ꯭ꯔꯦꯁꯇꯒꯤ ꯀꯩꯗꯒꯤ ꯌꯥꯝ ꯐꯖꯔꯦꯕꯀꯣ꯫ ꯃꯇꯝꯗꯨꯒꯤ ꯑꯩꯈꯣꯏꯒꯤ ꯍꯥꯏꯔꯨꯔꯗꯤ ꯑꯩꯈꯣꯏꯒꯤ, ꯍꯣꯏ, ꯍꯥꯔꯗ ꯋꯥꯔꯛꯇꯤ ꯌꯥꯝ ꯇꯧꯋꯦ꯫ ꯍꯥꯔꯗ ꯋꯥꯔꯛ ꯌꯥꯝ ꯇꯧꯋꯦ ꯍꯥꯏꯕꯗꯤ ꯁ꯭ꯀ꯭ꯔꯤꯟ ꯄ꯭ꯂꯦꯗ ꯅꯝꯕꯔ 1 ꯑꯩꯈꯣꯏꯁꯦ ꯌꯥꯝ ꯊꯤꯅ ꯀꯣꯛ ꯊꯥꯗꯈꯤꯕꯀꯣ꯫ ꯁ꯭ꯀ꯭ꯔꯤꯟ ꯄ꯭ꯂꯦꯁꯦ ꯑꯩꯈꯣꯏꯒꯤ ꯇꯤꯝꯗꯨꯒꯤ ꯃꯔꯛꯇꯨꯗ ꯐꯝꯃꯒ, ꯑꯩꯈꯣꯏꯒꯤ ꯗꯥꯏꯔꯦꯛꯇꯔ ꯑꯣꯏꯔꯤꯕꯗꯨꯗ, ꯑꯗꯒꯤ ꯑꯩꯈꯣꯏꯒꯤ ꯑꯥꯔꯠ ꯗꯥꯏꯔꯦꯛꯇꯔ ꯀꯣ, ꯑꯥꯔꯠ ꯗꯥꯏꯔꯦꯛꯇꯔ, ꯗꯥꯏꯔꯦꯛꯇꯔ, ꯑꯗꯒꯤ ꯀꯣꯔꯤയോꯒ꯭ꯔꯥꯐꯔ ꯑꯣꯏꯔꯤꯕ, ꯑꯗꯒꯤ ꯀꯦꯃꯦꯔꯥꯃꯦꯟꯁꯦ ꯇꯧꯔꯒ ꯑꯩꯈꯣꯏꯁꯦ ꯐꯝꯃꯒ ꯑꯩꯈꯣꯏ ꯕ꯭ꯔꯦꯟꯁ꯭ꯇꯣꯔꯃꯤꯡꯁꯦ ꯍꯞꯇꯥ ꯑꯃꯅꯤ ꯍꯦꯟꯅ ꯆꯠꯊꯩꯕ ꯏꯁꯩ ꯑꯃꯗ꯫ ꯃꯗꯨꯅ ꯀꯃꯥꯏꯅ ꯀꯠꯇꯤꯡ, ꯍꯥꯏꯗꯤ ꯀꯠ ꯌꯥꯝꯃꯤꯉꯩ ꯚꯤꯗꯤꯑꯣꯁꯦ ꯐꯖꯔꯛꯄꯀꯣ, ꯑꯗꯒꯤ ꯑꯩꯈꯣꯏꯒꯤ ꯕꯦꯛꯒ꯭ꯔꯥꯎꯟ ꯐꯖꯔꯤꯉꯩ ꯐꯖꯔꯛꯄ, ꯑꯗꯒꯤ ꯂꯣꯀꯦꯁꯟ ꯈꯜꯂꯛꯇ ꯌꯥꯗꯕ, then even budget ꯍꯥꯏꯕ ꯑꯃꯁꯨ ꯂꯩꯗꯅ꯫ ꯁꯦꯡꯅ ꯍꯥꯏꯔꯕꯗ ꯑꯩꯈꯣꯏꯒꯤ ꯀꯔꯤ ꯄꯥꯈꯪꯅꯣ ꯅꯝꯀꯥꯟꯗꯗꯤ ꯑꯩꯈꯣꯏ DM ꯀꯣꯂꯦꯖꯀꯤ ꯀꯩꯅꯣꯁꯤꯗ ꯂꯣꯏꯁꯤꯟꯈꯤꯕ, DM ꯀꯣꯂꯦꯖꯀꯤ ꯂꯣꯀꯦꯁꯟꯁꯤꯗ ꯃꯆꯦꯠ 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 ꯇꯧꯔꯒ꯫ ꯑꯗꯨꯒ ꯁꯦꯡꯅ ꯍꯥꯏꯔꯕꯗ ꯑꯩꯈꯣꯏ ꯒꯥꯔꯤ ꯍꯥꯏꯕꯁꯤꯃ ꯑꯩꯈꯣꯏ ꯈꯪꯉꯛꯇ꯭ꯔꯦ꯫ ꯍꯥꯏꯕꯗꯤ ꯇ꯭ꯔꯥꯟꯁꯄꯣꯔꯇꯦꯁꯟꯁꯦ, ꯒꯥꯔꯤ ꯍꯥꯏꯕꯁꯦ ꯁꯨꯡꯈꯪ ꯈꯪꯉꯛꯇ꯭ꯔꯦ꯫ ꯌꯨꯝꯗꯒꯤ ꯈꯥꯎ ꯑꯃ ꯄꯥꯏꯔꯒ ꯑꯗꯨꯝ ꯗ꯭ꯔꯦꯁ ꯑꯃꯅꯤ ꯍꯥꯞꯆꯜꯂꯒꯀꯣ, ꯗ꯭ꯔꯦꯁ ꯑꯃꯅꯤ, ꯇꯤ ꯁꯥꯔꯠ ꯑꯃꯅꯤ ꯍꯥꯞꯆꯜꯂꯒ, ꯑꯗꯨꯁꯨ ꯏꯃꯥꯟꯅꯕꯗꯩ ꯈꯔ ꯋꯥꯏ, ꯑꯗꯩ ꯈꯣꯡꯎꯞ ꯇꯣꯡꯗ꯭ꯔꯦ ꯉꯁꯤꯗꯤ, ꯈꯣꯡꯎꯞ ꯌꯥꯎꯔꯛꯑꯅꯨꯒꯨꯝꯕ, ꯈꯣꯡꯒ꯭ꯔꯥꯎ ꯌꯥꯎꯔꯛꯑꯅꯨꯒꯨꯝꯕ, ꯐꯨꯔꯤꯠ ꯈꯤꯇꯪ ꯁꯤꯜꯂꯒ ꯂꯣꯏꯁꯤꯜꯂꯁꯤ ꯀꯥꯏꯅꯀꯣ꯫ ꯃꯇꯝꯗꯨꯗ ꯑꯗꯨ ꯉꯥꯛꯇꯅꯦꯕ꯫ ꯑꯗꯣ ꯁꯝꯅ ꯍꯥꯏꯔꯕꯗ 90s, ꯑꯩꯈꯣꯏ 2000 ꯑꯗꯥꯏꯗꯗꯤ ꯑꯩꯈꯣꯏ ꯃꯅꯤꯄꯨꯔꯒꯤ ꯐꯥꯏꯅꯥꯟꯁꯤꯌꯦꯜ ꯀꯟꯗꯤꯁꯟꯁꯨ ꯑꯩꯈꯣꯏꯒꯤ ꯏꯀꯣꯅꯣꯃꯤꯀꯦꯂꯤ ꯌꯥꯝ ꯀꯟꯅ ꯅꯨꯡꯉꯥꯏꯕ ꯃꯇꯝꯁꯨ ꯑꯣꯏꯗ꯭ꯔꯤꯗꯅꯀꯣ꯫ ꯑꯗꯨꯅ ꯑꯩꯈꯣꯏ ꯃꯥꯔꯀꯦꯠꯁꯨ ꯌꯥꯝ ꯂꯩꯔꯝꯗꯕ ꯍꯥꯏꯇꯥꯔꯦ꯫ ꯑꯗꯨꯒꯤ ꯑꯔꯅꯤꯡ ꯂꯩꯔꯝꯗꯦꯕ꯫ ꯖꯁ ꯑꯩꯈꯣꯏꯒꯤ ꯃꯇꯝꯗꯨꯒꯤ ISTV or ꯑꯗꯒꯤ TV channel ꯑꯃꯗ ꯊꯥꯔꯒ ꯑꯩꯈꯣꯏꯒꯤ ꯉꯥꯏꯍꯥꯛꯇꯪꯒꯤ ꯅꯨꯡꯉꯥꯏꯕ ꯃꯌꯥꯝꯒꯤ ꯏꯟꯇꯔꯇꯦꯟꯃꯦꯟꯒꯤꯗꯃꯛꯇ ꯁꯥꯕ ꯉꯥꯛꯇꯅꯦꯕ꯫ ꯁꯤꯟ TV, ICTV꯫ ꯁꯤꯟ TV, ICTV ꯀꯣ꯫ ꯃꯇꯝꯗꯨꯗꯗꯤ ꯑꯗꯨ ꯈꯛꯇꯅꯤꯗꯅꯀꯣ꯫ ꯃꯣꯏ ꯃꯌꯥꯝꯅꯁꯨ ꯑꯩꯈꯣꯏꯒꯤ ꯁꯤꯒꯨꯝꯕ ꯔꯦꯁꯄꯦꯛꯇꯦꯠ ꯀꯣ, TV ꯆꯦꯅꯦꯜꯁꯤꯅ ꯇꯧꯕꯤꯔꯛꯄꯅꯦꯕ꯫ ꯃꯇꯝꯗꯨꯗ ꯑꯩꯈꯣꯏ ꯔꯤꯛꯁꯣ ꯗ꯭ꯔꯥꯏꯚꯔꯒ ꯅꯠꯇꯦ, ꯁꯣꯔꯤ, ꯑꯩꯈꯣꯏꯒꯤ ꯅꯨꯡ ꯀꯩꯀꯥ ꯍꯣꯟꯅꯕ ꯔꯤꯛꯁꯣ ꯑꯃ ꯂꯩꯗꯅ, ꯄꯣꯠ ꯆꯩ ꯍꯣꯟꯅꯕ, ꯑꯗꯨ ꯔꯤꯛꯁꯣꯗꯨꯗ ꯄꯣꯠ ꯆꯩ ꯂꯣꯏ ꯍꯥꯞꯆꯤꯜꯂꯒ ꯑꯦꯛꯇ꯭ꯔꯦꯁ ꯐꯥꯎꯕ ꯑꯗꯨꯗ ꯇꯣꯡꯍꯟꯕꯒ ꯌꯥꯎꯔꯕ ꯑꯗꯨꯝ꯫ ꯑꯗꯨ ꯇꯧꯔꯒ ꯑꯗꯨꯝ ꯆꯠꯂꯦꯕ ꯑꯩꯈꯣꯏꯁꯦ꯫ ꯆꯠꯂꯒ, ꯍꯣꯏ, ꯑꯗꯨ ꯁꯦꯂꯨꯂꯣꯏꯗ ꯑꯝꯇꯗ ꯂꯥꯛꯑꯒꯗꯤ, ꯍꯣꯏ, ꯃꯐꯝꯗꯨꯗ ꯀꯦꯝꯄꯤꯡ ꯇꯧꯕ, ꯑꯃ ꯇꯧꯕ, ꯑꯃ ꯇꯧꯕ, ꯑꯗꯨꯅ ꯑꯃꯨꯛ ꯂꯦꯚꯦꯜ ꯑꯃꯔꯣꯝꯗ ꯆꯠꯈ꯭ꯔꯦ꯫ ꯁꯦꯂꯨꯂꯣꯏꯗ ꯍꯥꯏꯕꯁꯤꯗꯤ ꯄꯨꯔꯥ ꯂꯦꯚꯦꯜ ꯑꯃꯗ ꯆꯠꯈ꯭ꯔꯦ, ꯄ꯭ꯔꯦꯛꯇꯤꯁ ꯌꯥꯝꯅ ꯆꯪꯉꯤ꯫ Then even cutting, ꯀꯠ, ꯍꯥꯏꯗꯤ ꯔꯤꯇꯦꯛ ꯌꯥꯝꯃꯤꯉꯩ ꯄꯩꯁꯥꯁꯨ ꯆꯪꯕ ꯍꯦꯜꯂꯤꯗꯅ꯫ ꯑꯗꯨꯒ ꯍꯧꯖꯤꯛꯇꯤ ꯑꯃꯨꯛ ꯗꯤꯖꯤꯇꯦꯜ ꯀꯦꯃꯦꯔꯥꯁꯦ, ꯂꯥꯏꯛ, ꯀꯣꯝꯄꯦꯛꯁꯨ ꯑꯣꯏꯔꯛꯑꯦ꯫ ꯑꯗꯒꯤ ꯃꯤ ꯈꯨꯗꯤꯡꯃꯛꯁꯦ, ꯑꯦꯅꯤ ꯌꯪꯁꯇꯔ ꯑꯃ ꯍꯧꯖꯤꯛ ꯂꯥꯛꯄ ꯀꯥꯟꯗ ꯅꯣꯂꯦꯖꯁꯦ ꯂꯣꯏ ꯂꯩꯕ ꯍꯧꯔꯦꯕ꯫ ꯃꯇꯝꯗꯨꯗꯗꯤ ꯌꯥꯝ ꯂꯤꯃꯤꯇꯦꯠ ꯅꯣꯂꯦꯖꯁꯨ ꯑꯣꯏꯕ꯫ ꯑꯗꯒꯤ ꯈꯨꯗꯤꯡꯃꯛꯁꯦ ꯂꯣꯏꯅ ꯃꯦꯅꯨꯋꯦꯜ ꯑꯣꯏꯔꯛꯄꯗꯣ꯫ ꯃꯦꯅꯨꯋꯦꯂꯤ ꯑꯣꯏꯅ ꯇꯧꯔꯛꯄꯗꯣ꯫ ꯍꯧꯖꯤꯛ ꯀꯝꯄ꯭ꯌꯨꯇꯔꯗ ꯑꯦꯄ꯭ꯂꯤꯀꯦꯁꯟ ꯑꯃ ꯁꯤꯖꯤꯟꯅꯔꯒ, ꯁꯣꯐꯋꯦꯌꯔ ꯁꯤꯖꯤꯟꯅꯔꯒ ꯑꯦꯗꯤꯇꯤꯡ ꯀꯩꯀꯥ ꯇꯧꯕ ꯌꯥꯏꯗꯅ꯫ ꯃꯇꯝꯗꯨꯗꯗꯤ ꯑꯩꯈꯣꯏꯒꯤ, ꯀꯩ ꯍꯥꯏꯇꯥꯔꯦ, ꯊꯥꯏꯅ ꯑꯩꯈꯣꯏ ꯀꯔꯤ ꯀꯦꯃꯦꯔꯥꯅꯣ ꯍꯥꯏꯕꯗꯣ ꯑꯩ ꯀꯥꯎꯈ꯭ꯔꯦ꯫ ꯑꯩꯈꯣꯏꯒꯤ ꯀꯩꯅꯣꯗꯣ ꯁꯨꯃꯥꯏꯅ ꯇꯧꯔꯒ ꯅꯝꯃꯤ ꯑꯃ ꯂꯩꯔꯝꯗꯥꯏꯅꯦ? Video camera. Video camera, ꯑꯩꯈꯣꯏ ꯂꯨꯍꯣꯡꯕꯗꯒ ꯇꯧꯔꯒ꯫ ꯂꯨꯍꯣꯡꯕꯗꯒ ꯀꯥꯞꯄꯗꯣ꯫ ꯁꯨꯃꯥꯏꯅ VCP ꯀꯦꯁꯦꯠꯀ ꯇꯧꯔꯒ꯫ VCPꯒꯤ ꯀꯦꯁꯦꯠꯀ ꯇꯧꯔꯒ, ꯀꯦꯁꯦꯠꯀ ꯁꯨꯃꯥꯏꯅ ꯆꯥꯎꯕ, ꯁꯨꯃꯥꯏꯅ ꯇꯧꯔ ꯅꯝꯕꯗꯣ, ꯑꯗꯨ ꯇꯧꯔ ꯅꯝꯃꯝꯃꯦꯕ꯫ ꯑꯗꯨꯒ ꯍꯧꯖꯤꯛꯀꯤꯗꯒ ꯍꯥꯏꯔꯒꯗꯤ, ꯑꯩꯈꯣꯏ ꯁꯦꯡꯅ ꯍꯥꯏꯔꯗꯤ ꯑꯩꯈꯣꯏ ꯌꯥꯝ ꯊꯤꯅ ꯑꯦꯗꯚꯥꯟꯁ ꯑꯣꯏꯔꯦ ꯍꯥꯏꯇꯥꯔꯦꯀꯣ꯫ ꯍꯧꯖꯤꯛ ꯑꯩꯅ ꯍꯧꯖꯤꯛ ꯌꯦꯡꯕ ꯀꯥꯟꯗ ꯑꯥꯔꯇꯤꯁꯇ ꯑꯅꯧ ꯑꯅꯧꯕ ꯃꯌꯥꯝ ꯂꯩꯀꯣ꯫ ꯑꯥꯔꯇꯤꯁꯇ ꯑꯅꯧ ꯑꯅꯧꯕ ꯃꯌꯥꯝ ꯂꯩ ꯍꯥꯏꯕꯗꯤ, ꯑꯩꯈꯣꯏꯒꯤ ꯑꯔꯥꯕꯒꯨꯝꯕ, ꯑꯩꯈꯣꯏꯒꯤ, ꯑꯩꯒꯤ ꯁꯦꯡꯅ ꯍꯥꯏꯔꯕꯗꯤ ꯑꯩꯈꯣꯏꯒꯤ ꯌꯥꯝꯕꯨꯡ ꯀꯥꯏꯀꯨ, ꯌꯥꯝꯕꯨꯡ ꯀꯥꯏꯀꯨ, ꯃꯥꯗꯤ ꯄꯣꯏꯟ ꯋꯥꯟꯗꯒꯤ ꯍꯧꯔꯛꯄꯗꯤ, ꯏꯅꯤꯁꯤꯌꯦꯜ ꯁ꯭ꯇꯦꯖꯇꯒꯤ ꯍꯧꯔꯒ ꯍꯧꯖꯤꯛ ꯐꯥꯎꯕꯗꯤ ꯃꯥꯅ ꯃꯃꯨꯠ ꯇꯥꯅ ꯈꯪꯉꯅꯤ꯫ ꯑꯗꯨꯒ ꯍꯧꯖꯤꯛ ꯑꯔꯥꯕ, ꯑꯗꯒꯤ ꯗꯌꯥ ꯀꯣ, ꯃꯣꯏ ꯃꯌꯥꯝ, ꯗꯌꯥ, ꯑꯗꯒꯤ ꯃꯌꯥꯝꯁꯦ ꯂꯥꯛꯄ ꯀꯥꯟꯗ ꯃꯣꯏꯒꯤ ꯄ꯭ꯔꯖꯦꯟꯇꯦꯁꯟ, ꯃꯥꯒꯤ ꯗꯥꯏꯂꯣꯛ ꯗꯤꯂꯤꯚꯔꯤ, then ꯃꯥꯒꯤ ꯑꯦꯛꯇꯤꯡ ꯁ꯭ꯀꯤꯜ, ꯑꯗꯨꯒ ꯃꯣꯏꯒꯤ, ꯀꯩ ꯍꯥꯏꯇꯥꯔꯦ, ꯃꯦꯟꯇꯥꯂꯤꯇꯤ ꯂꯣꯏꯅꯃꯛ ꯌꯦꯡꯕ ꯀꯥꯟꯗꯅꯦ, ꯑꯣꯚꯔꯑꯣꯜ ꯑꯩꯈꯣꯏ ꯃꯇꯝꯗꯨꯒ ꯍꯥꯏꯔꯒꯗꯤ ꯌꯥꯝ ꯊꯤꯅ ꯑꯦꯗꯚꯥꯟꯁ ꯑꯣꯏꯔꯦꯅ ꯂꯧꯋꯦ꯫ ꯌꯥꯝꯅ ꯀꯩꯅꯣꯁꯨ ꯍꯥꯏꯇꯥꯔꯦ, ꯑꯦꯛꯁꯄꯣꯖꯔꯁꯨ ꯍꯦꯟꯕꯒꯤ, ꯃꯣꯏ ꯑꯦꯛꯁꯄꯣꯖꯔꯁꯨ ꯍꯦꯜꯂꯦ꯫ ꯑꯗꯨ ꯃꯇꯝꯗꯨꯗꯅ ꯏꯟꯁꯄꯤꯔꯦꯁꯟꯁꯦ ꯃꯌꯥꯝꯅ ꯕꯣꯂꯤꯋꯨꯗ ꯂꯣꯝ ꯈꯔ, ꯁꯤꯅꯦꯃꯥꯒꯤ ꯈꯔ, ꯃꯣꯏꯗ ꯊꯣꯛꯏꯕ ꯉꯁꯥꯏꯒꯤ ꯄꯣꯞ ꯀꯜꯆꯔ ꯍꯧꯔꯛꯄꯒꯤ ꯈꯔ, ꯑꯗꯨꯝꯕꯒꯤ ꯉꯥꯛꯇ ꯏꯟꯁꯄꯤꯔꯦꯁꯟ ꯂꯧꯔꯝꯕꯅꯤꯗꯅ꯫ ꯑꯗꯣ ꯍꯧꯖꯤꯛꯀꯤꯁꯤꯅ ꯏꯟꯁꯄꯤꯔꯦꯁꯟ ꯂꯧꯐꯝꯁꯦ ꯃꯌꯥꯝ ꯂꯩꯔꯦꯗꯅ, ꯍꯥꯏꯗꯤ ꯀꯩꯅꯣ, ꯃꯦꯃꯤ ꯑꯍꯟ ꯃꯌꯥꯝ ꯑꯃ ꯂꯩꯈ꯭ꯔꯦ, ꯑꯩꯈꯣꯏꯒꯤ ꯀꯩꯅꯣ, ꯑꯥꯔꯇꯤꯁ ꯑꯆꯧꯕ ꯑꯆꯧꯕ ꯃꯌꯥꯝ ꯑꯃ ꯂꯩꯈ꯭ꯔꯦꯀꯣ, ꯃꯣꯏꯅ ꯍꯧꯗꯣꯛꯄꯤꯔꯝꯗꯅ꯫ ꯑꯗꯨꯁꯨ ꯂꯩꯔꯦ꯫ ꯑꯗꯣ ꯁꯤꯒꯤꯁꯤꯗ ꯉꯁꯥꯏ 2022ꯒꯤ ꯃꯇꯨꯡꯗꯒꯤꯗꯤ ꯑꯃꯨꯛ ꯉꯁꯥꯏ 10 ꯀꯥꯕ ꯑꯗꯨꯋꯥꯏꯗꯒꯤ, 2ꯗꯒꯤ꯫ 10 ꯀꯥꯕ ꯑꯗꯨꯋꯥꯏꯅꯦꯕꯀꯣ, ꯀ꯭ꯂꯥꯁ 10, 11, 12 ꯑꯗꯨꯋꯥꯏꯅꯦꯕ꯫ 10ꯗꯒꯤ ꯇꯧꯔꯛꯄꯗꯨꯅ ꯑꯩꯈꯣꯏꯒꯤ 12 ꯀꯥꯔꯛꯄ, 12 ꯂꯣꯏꯔꯛꯄꯗꯣ꯫ 12 ꯂꯣꯏꯔꯛꯄ ꯐꯥꯎꯁꯦ ꯇꯧꯔꯝꯃꯒ, ꯁꯤ ꯃꯇꯨꯡꯗꯤ ꯃꯥꯡꯈ꯭ꯔꯦ꯫ ꯁꯤ ꯃꯇꯨꯡꯗ ꯃꯥꯡꯈ꯭ꯔꯤꯁꯦ ꯀꯗꯥꯏꯗ ꯆꯠꯂꯨꯕꯅꯣ, ꯀꯩꯗꯧꯔꯨꯕꯅꯣ? ꯑꯣꯀꯦ, ꯑꯩꯁꯨ ꯌꯥꯝꯅ ꯌꯥꯝ ꯅꯨꯡꯉꯥꯏꯕ ꯐꯦꯃꯤꯂꯤ ꯕꯦꯛꯒ꯭ꯔꯥꯎꯟꯗꯤ ꯑꯣꯏꯔꯛꯇꯦꯕ ꯑꯩꯁꯦꯀꯣ꯫ ꯑꯩꯈꯣꯏ ꯌꯥꯝ ꯍꯝꯕꯜ ꯑꯣꯏꯕ, ꯍꯝꯕꯜ ꯑꯣꯏꯕꯅꯦ ꯍꯥꯏꯕꯗ, ꯁꯦꯡꯅ ꯍꯥꯏꯔꯕꯗ, ꯁ꯭ꯇꯤꯜ ꯑꯩ ꯍꯧꯖꯤꯛꯐꯥꯎ ꯅꯤꯡꯁꯤꯡꯉꯤꯀꯣ, ꯌꯥꯝ ꯏꯃꯣꯁꯅꯦꯜ ꯑꯣꯏꯕꯗꯤ ꯅꯠꯇꯦ, ꯕꯠ ꯁ꯭ꯇꯤꯜ ꯑꯩ ꯌꯥꯝ ꯐꯤꯜ, ꯌꯥꯝꯅ ꯄ꯭ꯔꯥꯎꯗ ꯐꯤꯜ ꯇꯧꯋꯦ ꯑꯗꯨꯒꯨꯝꯕ ꯐꯦꯃꯤꯂꯤ ꯑꯃꯗꯒꯤ ꯊꯣꯛꯂꯛꯄꯅꯦ ꯍꯥꯏꯕꯗ꯫ ꯍꯥꯏꯗꯤ ꯑꯌꯨꯛꯇ ꯆꯥꯛ ꯆꯥꯔꯒ ꯅꯨꯡꯗꯥꯡ ꯆꯥꯛ ꯐꯪꯒꯗ꯭ꯔꯥ ꯐꯪꯉꯣꯏꯗ꯭ꯔꯥ ꯈꯪꯗꯕꯀꯣ꯫ ꯑꯗꯩ ꯅꯨꯃꯤꯠ ꯅꯤꯅꯤ ꯍꯨꯝꯅꯤ ꯆꯥꯛꯀ ꯆꯥꯅꯤꯒ ꯊꯛꯅꯤ ꯈꯪꯉꯝꯗꯕ ꯏꯃꯨꯡ ꯑꯃꯗ ꯂꯩꯔꯛꯄꯅꯦꯕꯀꯣ꯫ ꯏꯆꯤꯟ ꯏꯅꯥꯎ ꯑꯍꯨꯝꯅꯤ꯫ ꯑꯗꯨꯒ ꯏꯆꯤꯟ ꯏꯅꯥꯎ ꯑꯍꯨꯝꯁꯤꯗ ꯏꯆꯟꯅꯨꯄꯤꯒ ꯏꯅꯥꯎꯅꯨꯄꯥꯁꯤꯅ ꯌꯥꯝ ꯒ꯭ꯌꯥꯟ ꯇꯥꯕ ꯍꯥꯏꯇꯥꯔꯦꯀꯣ꯫ ꯑꯗꯨꯒ ꯑꯩꯅ ꯈꯤꯇꯪ ꯉꯥꯎꯔꯤ ꯐꯩꯔꯤ꯫ ꯑꯍꯟꯗꯨꯅ ꯉꯥꯎꯔꯕ? ꯈ꯭ꯋꯥꯏ ꯄꯪꯕ ꯑꯃ ꯑꯣꯏꯔꯛꯄꯗꯣ꯫ ꯑꯗꯨꯒ ꯑꯩ ꯁꯦꯡꯅ ꯍꯥꯏꯔꯒꯗꯤ ꯑꯩꯒꯤ ꯏꯆꯟꯅꯨꯄꯤꯒꯤ ꯏꯅꯥꯎꯄꯥꯒ ꯂꯩꯔꯝꯗ꯭ꯔꯒꯗꯤ ꯑꯩ ꯁꯤꯔꯤꯌꯁꯂꯤ ꯑꯩ ꯉꯁꯤ ꯁꯤ ꯌꯧꯕꯁꯨ ꯉꯝꯃꯣꯏ꯫ ꯑꯗꯨꯁꯨ ꯑꯩꯒꯤ ꯁꯦꯀꯦꯟ ꯏꯄꯥ ꯁꯛꯄ ꯍꯥꯏꯔꯗꯤ ꯑꯩꯒꯤ ꯏꯅꯥꯎꯅꯨꯄꯥ ꯍꯥꯏꯁꯦ꯫ ꯑꯗꯒꯤ ꯁꯦꯀꯦꯟ ꯏꯃꯥ ꯁꯛꯄ ꯍꯥꯏꯔꯒꯅ ꯑꯩꯒꯤ ꯏꯃꯥꯁꯦ, ꯑꯩꯒꯤ ꯏꯆꯟꯅꯨꯄꯤꯁꯦ꯫ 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 ꯃꯣꯏꯕꯥꯅꯤꯁꯦ ꯌꯥꯝ ꯒ꯭ꯌꯥꯟ ꯇꯥꯔꯛꯑꯦ, ꯑꯗꯨꯒ ꯑꯩꯕꯨ ꯌꯥꯝ ꯅꯨꯡꯁꯤꯅ ꯍꯣꯠꯅꯔꯦꯀꯣ꯫ So that's a different thing. ꯑꯗꯨꯒ 2002, ꯕꯠ ꯑꯩꯒꯤ 12 ꯂꯣꯏꯔ ꯃꯇꯨꯡꯗꯗꯤ ꯑꯩꯈꯣꯏꯒꯤ ꯐꯦꯃꯤꯂꯤꯒꯤ ꯄ꯭ꯔꯦꯁꯔ ꯍꯥꯏꯒꯗ꯭ꯔꯥ, ꯅꯠꯇ꯭ꯔꯒ ꯀꯔꯤꯌꯔꯒꯤ ꯑꯃ ꯈꯜꯂꯛꯄꯅꯤꯅ ꯑꯃꯨꯛ ꯑꯩꯁꯦ ꯆꯠꯂꯒ ꯒ꯭ꯔꯦꯖꯨꯑꯦꯁꯟ ꯇꯝꯃꯛꯄꯒꯤ ꯆꯠꯈꯤꯕꯀꯣ꯫ ꯑꯗꯒꯤꯗꯤ ꯑꯗꯨꯝ ꯐꯤꯂꯝ ꯂꯥꯏꯟꯁꯦ ꯀꯌꯥ ꯑꯗꯨꯝ, ꯀꯩ ꯍꯥꯏꯇꯥꯔꯦ, ꯇꯆ ꯑꯃ ꯋꯥꯠꯂꯛꯄ ꯍꯥꯏꯇꯥꯔꯦ꯫ ꯑꯗꯨꯅ ꯑꯩ ꯒ꯭ꯔꯦꯖꯨꯑꯦꯁꯟ ꯂꯣꯝꯗ, ꯑꯦꯖꯨꯀꯦꯁꯟ ꯂꯣꯝꯗ ꯏꯟꯕ ꯍꯧꯈ꯭ꯔꯦ꯫ ꯍꯣꯏ꯫ ꯑꯗꯨ ꯃꯔꯛꯇꯨꯗ ꯑꯗꯨꯝ ꯑꯅꯧꯕ ꯑꯥꯔꯇꯤꯁ ꯃꯌꯥꯝ ꯑꯃꯁꯨ ꯊꯣꯛꯂꯛꯑꯒ ꯑꯗꯨꯝ ꯃꯣꯏꯅꯁꯨ ꯑꯗꯨꯝ ꯄꯨꯈ꯭ꯔꯦꯗꯅ ꯂꯝꯕꯤꯁꯦ꯫ ꯂꯝꯕꯤꯁꯦ ꯑꯗꯨꯗ ꯑꯗꯨꯝ ꯂꯝꯕꯤꯁꯦ ꯄꯨꯈ꯭ꯔꯦ꯫ ꯍꯧꯗꯣꯛꯄꯗꯨꯕꯨꯗꯤ ꯃꯌꯥꯝ ꯆꯪꯗꯅ ꯍꯧꯗꯣꯛꯃꯤꯟꯅꯔꯝꯃꯦ꯫ ꯑꯗꯨꯒ ꯁꯤꯒꯤ ꯏꯖꯨꯀꯦꯁꯟꯒꯤ ꯇꯧꯔꯒ ꯚꯤꯛꯇꯔꯒꯤꯗ ꯌꯥꯝ ꯏꯟꯇꯔꯦꯁꯇꯤꯡ ꯑꯣꯏꯕ ꯁꯤꯐꯁꯦ, ꯁꯨꯃꯥꯏꯅ ꯐꯤꯂꯝꯗ, ꯃ꯭ꯌꯨꯖꯤꯛꯇ ꯂꯩꯔꯝꯃꯒ ꯍꯧꯖꯤꯛ ꯖꯄꯅꯤꯁꯀꯤ ꯀꯩꯅꯣ ꯑꯣꯏꯅ, ꯂꯦꯡꯒ꯭ꯋꯦꯖ ꯑꯦꯛꯁꯄꯔꯠ ꯑꯣꯏꯅ ꯂꯩꯔꯛꯄ꯫ ꯁꯤꯒꯤ ꯁꯤꯐꯁꯦ ꯀꯗꯣꯝꯗꯒꯤ ꯆꯪꯉꯨꯏꯅꯣ? ꯍꯥꯏꯗꯤꯀꯣ, ꯃꯅꯤꯄꯨꯔꯒ ꯖꯄꯥꯟꯒꯁꯦ ꯀꯃꯥꯏꯅ ꯁꯝꯅꯗꯣꯏꯅꯣ ꯍꯥꯏꯁꯦ? ꯍꯣꯏ꯫ ꯑꯩꯐꯥꯎ ꯈꯪꯗꯦ꯫ ꯁꯣ, ꯑꯣꯀꯦ, ꯑꯩ ꯁꯦꯡꯅ ꯍꯥꯏꯔꯕꯗ, ꯃꯇꯝꯗꯨꯗ ꯆꯠꯂꯀꯥꯟꯗ ꯑꯩ ꯒ꯭ꯔꯦꯖꯨꯑꯦꯁꯟ ꯏꯪꯂꯤꯁꯇꯗ, ꯏꯪꯂꯤꯁ ꯒ꯭ꯔꯦꯖꯨꯑꯦꯁꯟ, BAꯗꯀꯣ, ꯁꯤꯝꯄꯜ ꯏꯪꯂꯤꯁꯇ ꯑꯩꯈꯣꯏꯒꯤ ꯃꯦꯟ ꯁꯕꯖꯦꯛ ꯑꯣꯏꯔꯒ ꯁꯨꯝ ꯇꯧꯔꯝꯕꯅꯤꯀꯣ꯫ ꯑꯗꯨꯗ ꯂꯥꯏꯐꯁꯦ ꯑꯩꯈꯣꯏꯒꯤ ꯀꯩ ꯍꯥꯏꯇꯥꯔꯦ, ꯑꯩꯈꯣꯏꯒꯤ ꯏꯃꯥꯟꯅꯕ ꯑꯃꯈꯛꯅ ꯑꯩꯒꯤ ꯐꯣꯇꯣ ꯑꯃꯈꯛ ꯅꯝꯕꯤꯈꯤ꯫ ꯑꯗꯨ ꯐꯣꯇꯣꯗꯣ ꯑꯩ ꯀꯗꯥꯏ ꯂꯩꯈ꯭ꯔꯕꯅꯣ ꯈꯪꯗꯦ, ꯃꯉꯣꯟꯗ ꯍꯪꯒꯦ ꯑꯝꯇ ꯇꯧꯕ꯫ ꯃꯥꯅ ꯐꯣꯇꯣꯁꯤꯗ ꯃꯈꯥꯁꯤꯗ ꯃꯦꯅꯨꯋꯦꯂꯤ ꯑꯃꯈꯛ ꯏꯕ, "I don't know where to go after my graduation" ꯍꯥꯏꯕ ꯑꯃ ꯊꯥꯔ ꯄꯤꯔꯛꯈꯤꯕꯀꯣ꯫ That's really kicked me hard. ꯍꯥꯏꯗꯤ ꯃꯗꯨ ꯌꯥꯝ ꯊꯤꯅ ꯑꯩꯉꯣꯟꯗ, ꯃꯥꯅꯗꯤ ꯌꯥꯝ ꯖꯣꯛ ꯑꯣꯏꯅꯗꯤ ꯄꯤꯔꯛꯈꯤꯕꯀꯣ꯫ ꯑꯗꯣ ꯌꯥꯝꯅ ꯔꯤꯌꯦꯂꯤꯇꯤ ꯑꯃ, ꯑꯥꯏ ꯑꯣꯄꯅꯤꯡ ꯑꯃ ꯑꯣꯏꯈꯤꯕ ꯃꯗꯨꯒꯤ ꯀꯦꯞꯁꯟꯗꯨꯅꯀꯣ꯫ ꯃꯇꯝꯗꯨꯗꯗꯤ ꯅꯣꯏ, ꯑꯩꯈꯣꯏ ꯍꯧꯖꯤꯛꯀꯤ ꯐꯦꯁꯕꯨꯛꯇꯗꯤ ꯑꯩꯈꯣꯏꯒꯤ ꯄꯪꯍꯥꯏ ꯍꯥꯏꯔꯒ ꯀꯦꯞꯁꯟ ꯏꯅꯦ꯫ ꯃꯥꯗꯤ ꯅꯨꯃꯤꯠꯇꯨꯗ ꯌꯥꯝ ꯀꯟꯅ ꯐꯖꯅ ꯁꯦꯝꯃꯒ ꯐꯣꯇꯣ ꯑꯗꯨꯝ ꯄ꯭ꯔꯤꯟ ꯇꯧꯔ ꯄꯤꯔꯤꯅꯦꯕꯀꯣ꯫ ꯑꯗꯨꯒꯤ ꯄ꯭ꯔꯤꯟꯠꯇꯨꯗ ꯑꯗꯨꯒꯤ ꯋꯥꯍꯩꯗꯣ ꯏꯔꯛꯄꯗ ꯑꯩ, that's like made me realize ꯀꯣ, ꯁꯤ ꯂꯣꯏꯔꯒ ꯑꯩꯁꯤꯅ ꯀꯩꯅꯣ ꯇꯧꯗꯣꯏꯁꯦ꯫ ꯑꯗꯨ ꯃꯇꯝꯗ ꯑꯗꯣ ꯑꯩꯅ BA ꯇꯧꯔꯛꯄꯁꯤꯁꯨ ꯗꯤꯁꯇꯦꯟꯁ ꯂꯔꯅꯤꯡꯗ ꯇꯧꯔꯛꯑꯦ, ꯍꯥꯏꯗꯤ ꯔꯦꯒꯨꯂꯔꯗ ꯇꯧꯕ ꯉꯝꯃꯛꯇꯦꯕꯀꯣ꯫ ꯀꯩꯒꯤꯅꯣꯗ ꯐꯦꯃꯤꯂꯤ, ꯑꯩꯅ ꯉꯁꯥꯏ ꯐꯦꯃꯤꯂꯤꯒꯤꯁꯦ ꯌꯥꯝ ꯍꯝꯕꯜ ꯑꯣꯏꯔꯛꯄꯅꯤꯅ ꯁꯞꯄꯣꯔꯠꯁꯨ ꯇꯧꯕ ꯉꯝꯗꯕꯀꯣ꯫ ꯃꯇꯝꯗꯨꯗ ꯏꯅꯥꯎꯄꯥꯁꯦ ꯌꯥꯝ ꯍꯣꯠꯅꯔꯒ ꯃꯥꯅ ꯇꯥꯟꯕ ꯄꯩꯁꯥ ꯈꯔ ꯊꯥꯕꯤꯔꯛꯑꯒ ꯑꯩꯁꯦ ꯏꯁꯥꯒꯤ ꯑꯗꯨꯝ ꯇꯝꯕ ꯌꯥꯕ ꯇꯝꯖꯩꯕ꯫ ꯇꯝꯕꯁꯤꯗ ꯑꯗꯣ ꯑꯗꯨꯅꯁꯨ ꯁꯞꯄꯣꯔꯠꯁꯦ ꯉꯝꯃꯛꯇꯕꯅꯤꯅ, ꯗꯦꯜꯂꯤꯗꯅꯤ ꯑꯩꯅ ꯇꯝꯃꯛꯄꯁꯦꯀꯣ, ꯗꯦꯜꯂꯤ ꯌꯨꯅꯤꯚꯔꯁꯤꯇꯤꯗ꯫ ꯑꯗꯣ ꯑꯩꯅ ꯇꯝꯃꯛꯄꯁꯤꯗ ꯑꯗꯨꯒꯤ ꯃꯇꯝꯁꯦ, ꯑꯩꯈꯣꯏ ꯒ꯭ꯔꯦꯖꯨꯑꯦꯁꯟ ꯇꯧꯔ ꯇꯧꯔꯒ ꯑꯩ ꯂꯥꯁ ꯌꯔꯒꯤ 2004-5 ꯁꯤꯗꯒꯤ, 5 ꯑꯗꯥꯏꯗꯒꯤ ꯃꯥꯜꯂꯦ ꯑꯩꯅ ꯄꯤꯖꯥ ꯍꯠꯁꯦ ꯌꯥꯎꯔꯛꯄꯁꯦꯀꯣ꯫ 5ꯇ ꯌꯥꯎꯔꯀꯥꯟꯗ 2006ꯁꯤꯗ ꯑꯩꯒꯤ ꯄꯤꯖꯥꯒꯤ ꯕꯨꯝ ꯑꯃ ꯏꯟꯗꯤꯌꯥꯗ ꯂꯥꯛꯈꯤꯕ, ꯄꯤꯖꯥ, ꯄꯤꯖꯥ, ꯄꯤꯖꯥ ꯍꯥꯏꯅ꯫ ꯑꯗꯨꯒꯤ ꯄꯤꯖꯥ ꯃꯔꯛꯁꯤꯗ ꯑꯩꯁꯦ ꯄꯤꯖꯥꯒꯤ ꯇꯧꯕꯁꯤꯗ ꯅꯨꯄꯥ ꯃꯆꯥ ꯑꯃꯈꯛ, ꯑꯩꯈꯣꯏꯒꯤ ꯅꯨꯄꯥ ꯃꯆꯥ ꯍꯥꯏꯇꯥꯔꯦꯀꯣ, ꯃꯇꯝꯗꯨꯗ ꯑꯩꯒꯤ ꯁꯤꯅꯤꯌꯔꯅꯤ ꯑꯣꯏꯗꯣꯏꯅꯦ, ꯑꯩ ꯀꯅꯥꯅꯣꯁꯨ ꯈꯪꯍꯧꯗ꯭ꯔꯦ꯫ ꯃꯥꯁꯦ ꯖꯄꯥꯅꯤꯁꯀꯤ ꯕꯨꯛ ꯑꯃ ꯄꯥꯔꯒꯁꯨ ꯂꯩꯔꯝꯕ꯫ ꯑꯗ ꯃꯉꯣꯟꯗ ꯑꯩꯅ ꯍꯥꯏꯐꯦꯠꯇꯪ ꯍꯪꯕꯁꯦ, "ꯅꯪꯒꯤ ꯖꯄꯥꯅꯤꯁ ꯕꯨꯛꯁꯦ ꯀꯥꯏꯗꯒꯤꯅꯣ ꯈꯣꯠꯇꯣꯏꯅꯣ, ꯀꯃꯥꯏꯅ ꯇꯧꯕꯅꯣ ꯈꯣꯠꯄꯅꯣ?" ꯃꯥꯅ ꯀꯔꯤꯌꯔꯒꯤ ꯑꯣꯞꯁꯟ ꯑꯃ ꯄꯤꯔꯛꯄꯀꯣ꯫ ꯃꯥꯅ ꯈꯤꯇꯪ ꯑꯦꯛꯁꯄ꯭ꯂꯦꯟ ꯇꯧꯔꯛꯄ ꯇꯥꯟꯖꯥꯁꯤꯗꯁꯨ ꯑꯩꯒꯤ ꯔꯨꯝꯃꯦꯠ ꯑꯣꯏꯔꯤꯕ, ꯗꯦꯜꯂꯤꯁꯤꯗ ꯔꯨꯝꯃꯦꯠ ꯑꯣꯏꯔꯤꯕ ꯑꯩꯒꯤ ꯏꯃꯥꯟꯅꯕꯁꯤꯁꯨ ꯃꯥꯁꯨ ꯖꯄꯥꯅꯤꯁ ꯇꯝꯃꯝꯕ ꯍꯥꯏꯇꯥꯔꯦ꯫ ꯑꯅꯤꯁꯤꯒꯤ ꯑꯩꯅ ꯑꯍꯥꯟꯕ ꯃꯥꯅ, ꯑꯩꯒꯤ ꯏꯃꯥꯟꯅꯕꯗꯨꯅ ꯍꯥꯏꯕ ꯀꯥꯟꯗꯅ ꯑꯩ ꯃꯥꯅ ꯀꯔꯤꯌꯔ ꯑꯗꯨ ꯇꯧꯅꯦ, ꯑꯗꯥꯗ ꯇꯧꯅꯦ, ꯑꯩ ꯀꯌꯥ ꯊꯥꯖꯔꯝꯗꯦꯕꯀꯣ꯫ ꯕꯠ ꯃꯤ ꯑꯇꯣꯞꯄꯗ ꯑꯃꯨꯛ ꯍꯥꯏꯔꯛꯄꯗꯨꯗꯗꯤ ꯑꯩꯈꯣꯏꯒꯤ ꯀꯩ ꯍꯥꯏꯇꯥꯔꯦ, ꯑꯩ ꯈꯟꯖꯥꯟꯅꯕꯁꯦ ꯈꯤꯇꯪ, ꯐꯣꯔꯦꯟ ꯂꯦꯡꯒ꯭ꯋꯦꯖ ꯑꯃ ꯇꯝꯃꯒꯗꯤ ꯀꯩ ꯀꯥꯟꯅꯕ ꯂꯩꯅꯤ ꯍꯥꯏꯕꯗꯣ꯫ Then ꯑꯩꯁꯦ ꯗꯤꯁꯥꯏꯠ ꯇꯧꯔꯒ ꯑꯩꯁꯦ ꯆꯥꯏꯅꯤꯁ ꯇꯝꯒꯦꯅ ꯆꯠꯂꯦꯕ, ꯖꯄꯥꯅꯤꯁ ꯅꯠꯇꯕ꯫ ꯖꯄꯥꯅꯤꯁ ꯇꯝꯒꯦꯅꯗꯤ ꯆꯠꯂꯨꯕ ꯅꯠꯇꯦ, ꯑꯩꯁꯦ ꯆꯥꯏꯅꯤꯁ ꯇꯝꯒꯦꯅ ꯆꯠꯂꯨꯕꯗ ꯃꯇꯝꯗꯨꯗꯗꯤ ꯗꯦꯜꯂꯤꯁꯤꯗ ꯆꯥꯏꯅꯤꯁ ꯇꯝꯕꯒꯤꯁꯦ ꯂꯩꯔꯝꯕꯗꯤ ꯌꯥꯏ, ꯑꯗꯨꯕꯨ ꯑꯩꯅ ꯆꯠꯄ ꯀꯥꯟꯗ ꯑꯝꯇ ꯐꯪꯉꯛꯇꯕꯀꯣ꯫ ꯐꯪꯉꯛꯇꯕꯁꯤꯗ ꯑꯩꯁꯦ ꯍꯧꯖꯤꯛꯀꯤ ꯁꯤꯗꯥꯔꯊ ꯆꯦꯝꯕꯔ ꯍꯥꯏꯕꯁꯤꯗ, AOTS ꯍꯥꯏꯁꯤꯗ ꯆꯠꯂꯒ ꯍꯪꯕ ꯀꯥꯟꯁꯤꯗ, "ꯁꯨꯃꯥꯏꯅ ꯁꯨꯃꯥꯏꯅ ꯇꯧꯕꯅꯦꯅ" ꯑꯩꯅ ꯂꯣꯏꯅꯃꯛ ꯏꯟꯐꯣꯔꯃꯦꯁꯟ ꯂꯧꯔꯀꯥꯟꯗ, "ꯑꯁ, ꯁꯤꯗꯤ ꯖꯄꯥꯅꯤꯁ ꯑꯣꯏꯔꯝꯃꯦ, ꯇꯣꯛꯑꯒꯦꯗ, ꯏꯃꯥꯟꯅꯕꯁꯨ ꯇꯝꯃꯤ" ꯍꯥꯏꯔꯒ ꯊꯣꯛꯂꯛꯀꯥꯟꯁꯤꯗ ꯃꯄꯥꯟꯁꯤꯗ ꯃꯥꯒꯤ ꯖꯄꯥꯅꯤꯁꯀꯤ ꯑꯩꯈꯣꯏꯒꯤ ꯀꯦꯂꯤꯒ꯭ꯔꯥꯐꯤꯁꯤꯗ ꯊꯥ ꯂꯩꯔꯝꯃꯦꯕ꯫ ꯑꯗꯨ ꯁꯤꯗꯤ ꯆꯥꯏꯅꯤꯁ ꯑꯣꯏꯔꯁꯨ, ꯆꯥꯏꯅꯤꯁ ꯖꯄꯥꯅꯤꯁ ꯀꯔꯤꯝ ꯈꯦꯠꯅꯗꯦꯅ ꯍꯥꯏꯔꯒ ꯈꯪꯄꯣꯠꯇꯦꯕ ꯑꯗꯨ ꯃꯇꯝꯗꯨꯗ꯫ ꯑꯩ ꯀꯔꯤꯝ ꯃꯥꯏꯟ ꯂꯩꯄꯣꯠꯇꯦ, ꯑꯩ ꯇꯝꯕ ꯂꯣꯏꯔꯦ ꯁꯤꯅꯦꯕ꯫ ꯑꯗꯣ ꯍꯥꯏꯕꯗꯤ ꯃꯗꯨꯗ ꯆꯪꯉ ꯃꯇꯨꯡꯗ ꯆꯍꯤ ꯑꯃꯃꯨꯛ ꯇꯝꯊꯔꯦꯀꯣ꯫ ꯇꯝꯊꯔ ꯃꯇꯨꯡꯗ ꯁꯤꯞꯁꯦ ꯀꯃꯥꯏꯅ ꯂꯥꯛꯈꯤꯒꯦꯗ, 2007, 6ꯇꯒꯤ ꯇꯝꯕ ꯍꯧꯔꯛꯄꯗ 7 ꯑꯗꯥꯏꯗꯒꯤ ꯑꯩꯈꯣꯏ, ꯑꯩꯒꯤ ꯍꯧꯖꯤꯛ ꯃꯦꯟꯇꯔ ꯑꯣꯏꯕꯤꯔꯝꯕ, ꯑꯩꯒꯤ ꯄꯔꯁꯅꯦꯜ ꯃꯦꯟꯇꯔ ꯑꯣꯏꯕꯤꯔꯝꯕ ꯅꯥꯀꯥ ꯁꯦꯟꯁꯦ, ꯑꯗꯒꯤ ꯑꯩꯈꯣꯏꯒꯤ ꯖꯄꯥꯟ ꯃꯆꯥꯅꯦ ꯃꯍꯥꯛꯁꯦꯀꯣ꯫ ꯅꯥꯀꯥ ꯁꯦꯟꯁꯦ, ꯑꯗꯨꯒ ꯆꯥꯎꯂꯥ ꯁꯦꯟꯁꯦ, ꯑꯁꯣꯛ ꯆꯥꯎꯂꯥꯅ ꯑꯩꯈꯣꯏꯒꯤ ꯍꯧꯖꯤꯛ ꯑꯦꯗꯚꯥꯏꯖꯔ ꯑꯣꯏꯔꯝꯕꯅꯦ, ꯀꯩꯅꯣꯒꯤ, ꯃꯤꯅꯤꯁꯇ꯭ꯔꯤꯒꯤ꯫ ꯃꯤꯅꯤꯁꯇ꯭ꯔꯤꯒꯤ ꯑꯦꯗꯚꯥꯏꯖꯔ ꯑꯣꯏꯔꯝꯕꯁꯦ ꯃꯍꯥꯛꯅꯁꯨ ꯑꯩꯉꯣꯟꯗ ꯇꯥꯛꯂꯛ, ꯃꯥꯅ ꯈꯤꯇꯪ ꯃꯇꯦꯡ ꯄꯥꯡꯕꯤꯔꯛꯑꯒ ꯃꯇꯝꯗꯨꯗ ꯑꯩꯁꯦ ꯃꯤꯗꯤꯌꯥꯔꯣꯝꯗ ꯆꯪꯕ ꯍꯧꯔꯦ ꯑꯩꯁꯨ꯫ ꯃꯇꯝꯗꯨꯗ ꯃꯤꯗꯤꯌꯥꯔꯣꯝꯗ ꯆꯪꯕ ꯍꯧꯔꯦ ꯍꯥꯏꯕꯗꯤ ꯗꯤꯖꯅꯤ ꯆꯦꯅꯦꯜꯒ ꯍꯪꯒꯥꯃꯥ ꯆꯦꯅꯦꯜꯒꯒꯤꯗ ꯑꯩꯈꯣꯏꯒꯤ ꯁꯤꯟꯆꯥꯟ, ꯀꯦꯇꯦꯔꯦꯠꯁꯨ, ꯑꯗꯒꯤ ꯗꯣꯔꯥꯏꯃꯣꯟ ꯂꯩꯗꯅꯀꯣ, ꯃꯗꯨꯒꯤ ꯄꯥꯔꯠ ꯇꯥꯏꯝ ꯑꯣꯏꯅ ꯑꯩꯈꯣꯏꯁꯦ ꯇ꯭ꯔꯥꯟꯁꯂꯦꯇꯔ ꯑꯣꯏꯕ ꯍꯧꯔꯛꯑꯦꯕꯀꯣ꯫ ꯑꯗꯨꯒ 2009ꯗ ꯁ꯭ꯀꯣꯂꯔꯁꯤꯞ ꯐꯪꯉꯒ ꯖꯄꯥꯟ ꯆꯠꯂꯨꯔꯦ꯫ ꯁꯣ, ꯁꯤꯐꯇꯤ ꯀꯔꯤꯌꯔꯒꯤ ꯈꯜꯂ ꯇꯧꯈꯤꯕ꯫ ꯏꯟꯇꯔꯦꯁꯇꯤ ꯌꯥꯎꯔꯀꯥꯟꯗ ꯍꯧꯔꯛꯄꯅꯦ꯫ ꯏꯟꯇꯔꯦꯁꯇꯤ ꯀꯣꯟꯅ ꯀꯣꯟꯅ ꯂꯥꯛꯄꯅꯦ꯫ ꯇꯝꯃꯨꯔꯀꯥꯟꯗ ꯀꯣꯟꯅ ꯀꯥꯟꯅꯕ ꯃꯌꯥꯝꯗꯣ ꯂꯥꯛꯑꯀꯥꯟꯗ ꯈꯪꯉꯛꯄꯅꯦ ꯏꯟꯇꯔꯦꯁꯄꯨꯗꯤ꯫ ꯁꯤꯒꯤꯗ ꯃꯌꯥꯝꯅꯁꯨ ꯌꯥꯝ ꯄꯥꯝꯅꯕ ꯀꯩꯅꯣꯅꯤꯀꯣ, ꯍꯥꯏꯗꯤ ꯀꯥꯔꯇꯨꯟ ꯍꯥꯏꯒꯗ꯭ꯔꯥ, ꯑꯦꯅꯤꯃꯦ ꯍꯥꯏꯒꯗ꯭ꯔꯥꯀꯣ, ꯑꯦꯅꯤꯃꯦ ꯍꯥꯏꯇꯥꯔꯦ꯫ ꯗꯣꯔꯦꯃꯣꯟ ꯍꯣꯏ, ꯁꯤꯟꯆꯥꯟꯒꯤꯁꯦ ꯄꯨꯔꯥ ꯋꯦꯕ ꯑꯃꯁꯨ ꯂꯥꯛꯈꯤꯕ ꯏꯟꯗꯤꯌꯥꯗꯁꯨꯀꯣ, ꯍꯥꯏꯗꯤ ꯃꯥꯅꯦ, ꯃꯥꯅꯦ꯫ ꯍꯤꯟꯗꯤꯗꯒ ꯅꯝꯊꯣꯔꯒ ꯇꯤꯚꯤꯗꯒ ꯊꯥꯔꯛꯄ ꯇꯥꯏꯃꯤꯡꯅꯦꯕꯀꯣ꯫ ꯃꯥꯅꯦ, ꯃꯥꯅꯦ꯫ ꯁ꯭ꯋꯥꯏꯒꯤꯁꯤꯗ ꯀꯃꯥꯏꯅ ꯑꯦꯛꯁꯄꯤꯔꯤꯌꯦꯟꯁꯁꯦ ꯀꯃꯥꯏꯅ ꯇꯧꯈꯤꯒꯦ? Experience is totally different. The totally different ꯍꯥꯏꯕꯗꯤ ꯑꯩꯈꯣꯏꯅ ꯆꯠꯂꯒ ꯗꯕꯤꯡꯃꯨꯛꯇꯤ ꯇꯧꯔꯨꯕ ꯅꯠꯇꯦꯀꯣ꯫ ꯑꯩꯈꯣꯏꯅ ꯁ꯭ꯀ꯭ꯔꯤꯞ ꯃꯌꯥꯝꯗꯣ ꯂꯧꯔꯒ, ꯑꯗꯒꯤ ꯃꯣꯏꯅ ꯇ꯭ꯔꯥꯟꯁꯂꯦꯁꯟ ꯇꯧꯕ꯫ ꯇ꯭ꯔꯥꯟꯁꯂꯦꯁꯟ ꯇꯧꯕ, ꯑꯗꯒꯤ ꯑꯩꯈꯣꯏꯅ ꯍꯤꯟꯗꯤꯗꯒꯤ ꯏꯪꯂꯤꯁꯇꯒꯤ ꯇꯧꯔꯒ, ꯑꯩ ꯑꯍꯥꯟꯕꯗ ꯑꯩꯅꯕꯨꯗꯤ ꯏꯪꯂꯤꯁꯇ ꯑꯩꯈꯣꯏꯅ ꯑꯥꯔꯊꯁꯦ ꯍꯜꯂꯛꯏ, ꯑꯗꯒꯤ ꯍꯤꯟꯗꯤꯁꯤꯅ ꯏꯃꯥꯟꯅꯕꯅ ꯍꯜꯂꯦ ꯇꯧꯔꯒꯀꯣ, ꯄꯩꯁꯥ ꯈꯔ ꯐꯪꯈꯤꯕꯀꯣ꯫ ꯏꯟꯇꯔꯦꯁꯇꯤꯡꯁꯦ ꯀꯃꯥꯏꯅ ꯑꯣꯏꯒꯦ ꯍꯥꯏꯕꯗ, ꯅꯥꯎ ꯑꯩ ꯁꯦꯡꯅ ꯍꯥꯏꯕꯗ ꯏꯟꯗꯤꯌꯥ ꯃꯆꯥ ꯑꯃ ꯑꯣꯏꯕꯒꯤ ꯅꯠꯇ꯭ꯔꯒ ꯃꯅꯤꯄꯨꯔ ꯃꯆꯥ ꯑꯃ ꯑꯣꯏꯕꯒꯤ ꯇꯥꯏꯝ ꯔꯤꯂꯦꯛꯁꯦꯁꯟ ꯌꯥꯝ ꯂꯩꯔꯝꯕꯗꯣ ꯏꯁꯥꯁꯦ꯫ ꯍꯥꯏꯕꯗꯤ ꯇꯥꯏꯝꯒꯤ ꯚꯦꯂ꯭ꯌꯨ ꯑꯃ ꯂꯩꯔꯝꯗꯦꯕ ꯏꯁꯥꯁꯤꯗ꯫ ꯃꯇꯝꯗꯨꯗ ꯄ꯭ꯔꯣꯖꯦꯛꯁꯦ ꯄꯥꯏꯕ ꯍꯧꯔꯀꯥꯟꯗ, ꯑꯩꯒꯤ ꯑꯔꯂꯤ ꯁ꯭ꯇꯦꯖꯇ ꯄ꯭ꯔꯣꯖꯦꯛꯁꯦ ꯄꯥꯏꯕ ꯍꯧꯕꯒꯤ ꯑꯩꯒꯤ ꯂꯛꯀꯤ ꯑꯣꯏꯕ ꯄꯣꯠ ꯑꯃꯅ ꯇꯥꯏꯝ ꯃꯦꯅꯦꯖꯃꯦꯟ ꯉꯝꯃꯛꯄꯁꯦ꯫ ꯍꯥꯏꯕꯗꯤ ꯑꯩꯅ, ꯍꯥꯏꯕꯗꯤ ꯑꯦꯄꯤꯁꯣꯗ ꯑꯃ ꯅꯠꯇ꯭ꯔꯒ ꯁꯤꯔꯤꯖ ꯑꯃ ꯑꯩꯈꯣꯏꯅ ꯇ꯭ꯔꯥꯟꯁꯂꯦꯠ ꯇꯧꯕ ꯃꯇꯝꯗ ꯄꯨꯡ 3-4ꯗꯒꯤ ꯍꯦꯟꯅ ꯆꯪꯍꯜꯂꯒꯗꯤ ꯑꯩꯉꯣꯟꯗ ꯀꯌꯥꯝ ꯃꯥꯡꯖꯩ, ꯀꯌꯥꯝ ꯇꯣꯡꯖꯩ ꯍꯥꯏꯕꯁꯦ, ꯃꯗꯨꯒꯤ ꯔꯤꯌꯦꯂꯥꯏꯖꯦꯁꯟ ꯑꯃ ꯂꯥꯛꯄ ꯍꯥꯏꯇꯥꯔꯦ꯫ ꯁꯤꯗꯒꯤ 2006ꯀꯤ ꯃꯇꯨꯡꯗꯗꯤ ꯂꯦꯡꯒ꯭ꯋꯦꯖ ꯑꯣꯏꯅ ꯑꯗꯨꯝ ꯑꯦꯛꯁꯄꯔꯠ ꯑꯣꯏꯅ ꯇꯧꯕ ꯑꯗꯨꯝ ꯍꯧꯔꯛꯑꯦ꯫ ꯂꯦꯡꯒ꯭ꯋꯦꯖ ꯑꯣꯏꯅ ꯑꯗꯨꯝ ꯇꯧꯕ ꯍꯧꯔꯛꯑꯦ꯫ ꯖꯄꯥꯅꯤꯁ ꯂꯦꯡꯒ꯭ꯋꯦꯖ ꯑꯦꯛꯁꯄꯔꯠꯁꯦ ꯁꯨꯃꯥꯏꯅ ꯍꯥꯏꯔꯒꯦ꯫ ꯖꯄꯥꯅꯤꯁ ꯂꯦꯡꯒ꯭ꯋꯦꯖ ꯑꯦꯛꯁꯄꯔꯠꯁꯦ ꯑꯩꯈꯣꯏꯅ ꯑꯦꯛꯁꯄꯔꯠ ꯑꯦꯅꯤ ꯍꯧꯅꯤꯡꯉꯦꯅ ꯍꯦꯛꯇ ꯑꯦꯛꯁꯄꯔꯠꯇꯤ ꯍꯧꯗꯦꯕ꯫ ꯖꯄꯥꯅꯤꯁ ꯂꯦꯡꯒ꯭ꯋꯦꯖ ꯆꯪꯕ ꯃꯇꯝꯗ, ꯍꯣꯏ, ꯂꯔꯅꯤꯡ ꯐꯦꯖ ꯑꯃ ꯂꯩꯀꯣ꯫ ꯂꯔꯅꯤꯡ ꯐꯦꯖꯁꯦ ꯂꯩꯔ ꯃꯇꯨꯡꯗ ꯑꯩꯈꯣꯏꯒꯤ ꯖꯦꯄꯅꯤꯁ ꯂꯦꯡꯒ꯭ꯋꯦꯖ ꯇ꯭ꯔꯥꯟꯁꯂꯦꯁꯟ ꯏꯟꯇꯔꯄ꯭ꯔꯤꯇꯦꯁꯟ ꯍꯥꯏꯅ ꯑꯃꯈꯛ ꯂꯥꯛꯑꯅꯤꯀꯣ꯫ ꯑꯗꯨꯒꯤ ꯃꯊꯛꯇ ꯑꯃꯨꯛ ꯑꯩꯈꯣꯏꯒꯤ ꯁ꯭ꯄꯦꯁꯤꯌꯦꯂꯤꯁ ꯔꯣꯝꯗ ꯂꯥꯛꯑꯅꯤ꯫ ꯁ꯭ꯄꯦꯁꯤꯌꯦꯂꯤꯁꯇꯒꯤ ꯑꯃꯨꯛ ꯑꯦꯛꯁꯄꯔꯠ ꯔꯣꯝꯗ ꯂꯥꯛꯑꯅꯦꯕ꯫ ꯑꯦꯛꯁꯄꯔꯠꯁꯤꯅ ꯑꯩꯈꯣꯏꯒꯤ ꯆꯍꯤ ꯌꯥꯝꯅ ꯑꯦꯛꯁꯄꯤꯔꯤꯌꯟꯁ ꯂꯩꯔꯛꯄ ꯅꯠꯇ꯭ꯔꯒ ꯃꯥꯒꯤ ꯂꯦꯚꯦꯜ ꯑꯃ ꯂꯩꯔꯛꯄꯒꯤ ꯃꯇꯨꯡ ꯏꯟꯅ ꯑꯩꯈꯣꯏꯅ ꯑꯦꯛꯁꯄꯔꯠꯀꯨꯝꯕ ꯀꯧꯔꯛꯄꯅꯦꯕ꯫ ꯑꯦꯛꯁꯄꯔꯠꯀꯨꯝꯕ ꯇꯧꯔꯛꯄ ꯀꯥꯟꯁꯤꯗ ꯏꯟꯇꯔꯄ꯭ꯔꯤꯇꯦꯁꯟ ꯑꯗꯒꯤ ꯇ꯭ꯔꯥꯟꯁꯂꯦꯁꯟ ꯔꯣꯝꯗ ꯅꯠꯇꯕ, ꯃꯥꯁꯦ ꯑꯩꯈꯣꯏꯒꯤ ꯕꯤꯖꯤꯅꯦꯁ ꯑꯃ ꯗꯤꯂꯤꯡ ꯇꯧꯕ ꯉꯝꯕ ꯔꯣꯝꯗ ꯂꯥꯛꯄꯅꯦꯕꯀꯣ꯫ 2009ꯗ ꯁ꯭ꯀꯣꯂꯔꯁꯤꯞ ꯆꯠꯂꯨꯔꯒ ꯍꯜꯂꯛꯑꯀꯥꯟꯗ ꯆꯍꯤ ꯊꯥ 3ꯃꯨꯛꯇꯪꯒꯤ ꯁ꯭ꯀꯣꯂꯔꯁꯤꯞꯅꯦ ꯆꯠꯂꯨꯔꯦꯗꯅꯀꯣ꯫ ꯆꯠꯂꯨꯔꯒ ꯍꯜꯂꯛꯑꯒ ꯑꯩꯁꯦ ꯐꯦꯁꯟ ꯗꯤꯖꯥꯏꯅꯤꯡ ꯀꯝꯄꯅꯤ ꯑꯃꯗ as a Japanese language expert ꯑꯃ ꯑꯣꯏꯅ ꯌꯥꯎꯈꯤꯕ꯫ ꯑꯩꯈꯣꯏꯒꯤ ꯑꯗꯨꯒꯤ ꯃꯔꯛꯁꯤꯗ ꯑꯩ DUꯗ ꯆꯪꯉꯦ꯫ DUꯗ ꯆꯪꯕꯁꯤꯗ, DUꯗ ꯇꯧꯕ ꯀꯥꯟꯁꯤꯗ, DUꯗ, ꯗꯦꯜꯂꯤ ꯌꯨꯅꯤꯚꯔꯁꯤꯇꯤꯗ ꯑꯥꯔꯠ ꯐꯦꯀꯜꯇꯤ ꯔꯣꯝꯗ ꯆꯪꯁꯤꯜꯂꯒ ꯑꯩꯁꯦ ꯇꯝꯕꯗꯤ ꯍꯧꯔꯝꯃꯦꯕꯀꯣ꯫ ꯕꯠ ꯗ꯭ꯔꯣꯞ ꯑꯥꯎꯠ ꯇꯧꯋꯦ꯫ ꯃꯔꯝꯗꯤ ꯀꯩꯒꯤꯅꯣꯗ ꯑꯩ ꯐꯥꯏꯅꯥꯟꯁꯤꯌꯦꯜ ꯈꯛꯇ ꯋꯥꯔꯛꯄ꯫ ꯋꯥꯔꯛꯄꯁꯤꯗ ꯑꯩꯁꯦ ꯊꯕꯛ, ꯃꯇꯝꯗꯨꯗ ꯂꯦꯚꯦꯜ ꯑꯃꯁꯨ ꯉꯝꯃꯦ, ꯁ꯭ꯀꯣꯂꯔꯁꯤꯞꯁꯨ ꯇꯧꯔꯦ, ꯖꯦꯄꯅꯤꯁꯁꯨ ꯈꯔ ꯈꯔ ꯍꯩꯔꯛꯑꯕꯅꯤꯅ꯫ ꯑꯍꯥꯟꯕ ꯊꯕꯛꯁꯦ ꯑꯩꯅ ꯀꯣꯏꯖꯨꯃꯤꯒꯤ ꯁꯥꯡꯀꯣꯂꯤ ꯑꯦꯟ ꯁꯟ ꯍꯥꯏꯅ ꯀꯝꯄꯅꯤ ꯑꯃ ꯖꯩꯄꯨꯔꯗ ꯂꯩꯔꯝꯃꯦꯕꯀꯣ꯫ ꯗꯤꯜꯂꯤꯗꯒꯤ ꯃꯗꯨꯗ ꯁꯤꯐ ꯇꯧꯔꯤꯅꯦꯕ꯫ ꯑꯗꯨꯒꯤ ꯁꯤꯐ ꯇꯧꯕꯁꯤꯗ ꯖꯦꯄꯅꯤꯁꯀ ꯄꯨꯡ 24 ꯂꯩꯃꯤꯟꯅꯅꯤ꯫ ꯍꯥꯏꯗꯤ ꯑꯩꯅ ꯁꯦꯀꯦꯟ ꯐ꯭ꯂꯣꯔꯗ ꯂꯩꯔꯒ ꯃꯥꯅ ꯊꯥꯔꯠ ꯐ꯭ꯂꯣꯔꯗ ꯂꯩꯔꯝꯃꯦꯕ꯫ ꯑꯩꯈꯣꯏꯕꯥꯅꯤꯁꯦ ꯄꯨꯡ 24 ꯑꯗꯨꯝ ꯋꯥꯔꯤꯒ ꯑꯗꯨꯝ ꯁꯥꯟꯅ ꯉꯝꯕ ꯍꯥꯏꯇꯥꯔꯦ꯫ ꯄꯨꯔꯥ ꯕꯤꯜꯗꯤꯡꯁꯤꯗ ꯑꯩꯈꯣꯏꯕꯥꯅꯤ ꯈꯛꯇꯅꯤ ꯂꯩꯔꯤꯁꯦ꯫ ꯑꯇꯩ ꯀꯅꯥꯝ ꯂꯩꯇꯕꯤꯅꯦ꯫ ꯑꯣꯐꯤꯁꯀ ꯁꯝꯅꯔ ꯂꯩꯕ ꯕꯤꯜꯗꯤꯡꯅꯦꯕ꯫ ꯑꯗꯨꯗ ꯃꯥꯒ ꯑꯩꯒꯁꯦ ꯆꯍꯤ 1 2, ꯆꯍꯤ 1ꯒ ꯃꯈꯥꯏꯃꯨꯛꯁꯦ ꯅꯨꯡꯇꯤꯒꯤ ꯋꯥꯔꯤ ꯁꯥꯟꯅꯗꯅ ꯈꯣꯠꯇꯅ ꯑꯩꯁꯨ ꯄꯣꯂꯤꯁꯤꯡ ꯈꯔ ꯇꯧꯍꯧ ꯉꯝꯕ, ꯄꯩꯁꯥꯒꯗꯤ ꯌꯥꯝꯕ ꯇꯣꯂꯣꯞ ꯅꯠꯇꯦꯀꯣ꯫ ꯁꯣ ꯖꯩꯄꯨꯔꯗ ꯃꯥꯒ ꯆꯍꯤ 1 ꯃꯈꯥꯏꯃꯨꯛ ꯂꯩꯔꯕ ꯃꯇꯨꯡꯗ ꯑꯩꯈꯣꯏꯒꯤ ꯏꯟꯗꯤꯌꯥꯒꯤ ꯑꯩꯈꯣꯏꯒꯤ ꯏꯟꯖꯤꯅꯤꯌꯥꯔꯤꯡ ꯀꯝꯄꯅꯤ ꯑꯃꯗꯒꯤꯀꯣ, L&T ꯀꯣ, ꯂꯥꯔꯁꯟ ꯑꯦꯟ ꯇꯨꯕ꯭ꯔꯣꯗꯒꯤ ꯖꯄꯥꯟ ꯃꯤꯠꯁꯨꯕꯤꯁꯤꯒ ꯃꯣꯏꯁꯦ ꯀꯣꯂꯥꯕ, ꯑꯩꯈꯣꯏ ꯖꯣꯏꯟ ꯚꯦꯟꯆꯔ ꯑꯃ ꯇꯧꯅꯤꯅ ꯑꯣꯐꯔ ꯑꯃ ꯂꯥꯛꯑꯦꯕꯀꯣ꯫ ꯁꯣ ꯑꯩꯒꯤ ꯀꯔꯤꯌꯔꯒꯤ ꯑꯁꯦꯡꯕ ꯇꯝꯃꯛꯄꯗꯤ ꯍꯧꯖꯤꯛꯀꯤ 2009-10 ꯐꯥꯎꯗꯤ ꯑꯩ ꯇꯝꯃꯛꯄ ꯍꯥꯏꯇꯥꯔꯦ꯫ ꯄꯩꯁꯥ ꯊꯕꯛ ꯇꯧꯔꯒꯁꯨꯀꯣ, ꯄꯩꯁꯥ ꯇꯥꯟ ꯇꯥꯟ ꯇꯝꯃꯛꯄ ꯍꯥꯏꯇꯥꯔꯦ꯫ ꯕꯠ ꯀꯔꯤꯌꯔꯒꯤ ꯆꯦꯂꯦꯟꯖꯤꯡ ꯇꯔꯟ ꯑꯃ ꯂꯥꯛꯈꯤꯕ, ꯑꯗꯨꯒ ꯌꯥꯝꯅꯁꯨ ꯇꯝꯕꯒꯤ ꯆꯥꯟꯁꯁꯨ ꯌꯥꯝꯅ ꯋꯥꯡꯅ ꯂꯩꯈꯤꯕꯁꯦ ꯑꯩꯈꯣꯏꯒꯤ L&Tꯗ ꯆꯪꯀꯥꯟꯗ ꯈꯤꯇꯪ ꯑꯩꯈꯣꯏꯒꯤ ꯑꯦꯗꯖꯁꯃꯦꯟ ꯇꯧꯕꯁꯨ ꯋꯥꯈꯤꯕꯀꯣ꯫ ꯋꯥꯈꯤ ꯍꯥꯏꯕꯗꯤ 6000, 7000 ꯑꯦꯝꯄ꯭ꯂꯣꯌꯤ ꯂꯩꯕ ꯀꯥꯟꯁꯤꯗ, ꯃꯇꯝꯗꯨꯗ ꯁꯨꯔꯠꯇꯅꯦ, ꯑꯩꯈꯣꯏ ꯒꯨꯖꯔꯥꯠꯀꯤ ꯁꯨꯔꯠꯇꯅꯦꯕꯀꯣ꯫ ꯍꯦꯗꯀ꯭ꯋꯥꯔꯇꯔꯅ ꯃꯨꯝꯕꯥꯏꯗ ꯂꯩ, ꯃꯨꯝꯕꯥꯏ ꯄꯣꯋꯥꯏꯁꯤꯗꯀꯣ꯫ ꯑꯗꯨꯒ ꯄꯣꯋꯥꯏꯗ ꯇꯧꯔꯒ ꯑꯩꯁꯦ ꯍꯥꯌꯔ ꯇꯧꯔꯀꯥꯟꯗ ꯑꯩꯈꯣꯏ ꯑꯩꯒꯤ ꯁ꯭ꯇꯦꯁꯟꯁꯦ ꯁꯨꯔꯠꯇ ꯇꯧꯈꯤꯕꯀꯣ꯫ ꯁꯨꯔꯠꯀꯤ ꯑꯗꯨꯒ ꯍꯖꯤꯔꯥ ꯍꯥꯏꯔꯤꯕ ꯂꯣꯀꯦꯁꯟꯁꯤꯗ, ꯍꯧꯖꯤꯛ ꯍꯖꯤꯔꯥꯁꯦ ꯌꯥꯝ ꯊꯤꯅ ꯃꯃꯤꯡ ꯂꯩꯕꯅꯦꯕ꯫ ꯄꯥꯋꯔ ꯄ꯭ꯂꯥꯟ ꯃꯌꯥꯝꯒꯤꯅꯤ꯫ ꯑꯗ ꯇꯔꯕꯥꯏꯟ ꯁꯦꯝꯕꯒꯤꯁꯤꯗ ꯑꯩ ꯆꯪꯉꯒ 6,000, 7,000 ꯏꯝꯄ꯭ꯂꯣꯌꯤ ꯍꯧꯖꯤꯛꯀꯤ ꯂꯣꯀꯦꯁꯟꯗꯨꯗꯗꯤ ꯂꯩꯕ ꯃꯌꯥꯝ ꯃꯔꯛꯇꯨꯗ ꯃꯩꯇꯩ ꯃꯆꯥ ꯏꯊꯟꯗ ꯑꯣꯏꯅꯁꯨ ꯌꯥꯎꯈꯤꯕ ꯍꯥꯏꯇꯥꯔꯦꯀꯣ꯫ ꯁꯣ ꯃꯇꯝꯗꯨꯗ ꯖꯄꯥꯅꯤꯁ, ꯑꯩꯒꯤ ꯇꯤꯝꯃꯛꯇꯗ ꯖꯄꯥꯅꯤꯁ 32, 33ꯃꯨꯛ ꯌꯥꯎꯔꯒ ꯏꯟꯖꯤꯅꯤꯌꯥꯔꯤꯡꯒꯤ ꯕꯦꯁꯤꯛꯇꯒꯤ ꯍꯧꯔꯒꯀꯣ, ꯂꯦꯡꯒ꯭ꯋꯦꯖ ꯄ꯭ꯂꯁ ꯏꯟꯖꯤꯅꯤꯌꯥꯔꯤꯡ ꯕꯦꯁꯤꯛꯁꯦ ꯁꯤ ꯂꯣꯏꯅꯃꯛ, ꯍꯥꯏꯗꯤ ꯖꯥꯔꯒꯟ ꯍꯥꯏꯇꯥꯔꯦꯀꯣ, ꯃꯥꯒꯤ ꯇꯦꯛꯅꯤꯀꯦꯜ ꯇꯔꯝꯁ ꯃꯌꯥꯝ ꯑꯃ, ꯑꯗꯒꯤ ꯃꯥꯒꯤ ꯑꯩꯈꯣꯏꯒꯤ ꯅꯣ ꯍꯥꯎ ꯃꯌꯥꯝꯁꯦ ꯇꯝꯃꯛꯄ ꯍꯧꯔꯛꯄꯗ 6 ꯌꯔꯁ ꯑꯩ ꯃꯗꯨꯗ ꯊꯕꯛ ꯇꯧꯈꯤꯕ꯫ ꯑꯗꯨꯒ ꯑꯗꯨꯗꯒꯤ ꯁꯦ ꯀꯔꯤꯌꯔꯗꯒꯤ ꯑꯗꯨꯝ ꯂꯥꯛꯈꯤꯕ ꯍꯥꯏꯇꯥꯔꯦ꯫ ꯍꯣꯏ꯫ ꯁꯤꯒꯤꯗ ꯉꯁꯥꯏ ꯍꯥꯏꯔꯦꯗꯅ, ꯂꯦꯡꯒ꯭ꯋꯦꯖ ꯈꯛꯇꯪꯗ ꯅꯠꯂꯛꯇ ꯇꯦꯛꯅꯤꯀꯦꯜ ꯑꯇꯣꯞꯄ ꯑꯃꯁꯨ ꯌꯥꯎꯔꯒ ꯁꯨꯃꯥꯏꯅ ꯁꯞꯄꯣꯔꯠ ꯄꯤꯗꯣꯏꯁꯦ ꯑꯅꯤ ꯑꯍꯨꯝꯅꯦꯕ ꯄꯤꯗꯣꯏꯁꯦ꯫ ꯃꯥꯅꯦ, ꯃꯥꯅꯦ, ꯃꯥꯅꯦ꯫ ꯂꯦꯡꯒ꯭ꯋꯦꯖ ꯈꯛꯇꯪ ꯇ꯭ꯔꯥꯟꯁꯂꯦꯁꯟ ꯇꯧꯔ ꯂꯣꯏꯁꯜꯂꯦ ꯍꯥꯏꯕꯗꯨ ꯅꯠꯇꯦꯕ꯫ ꯅꯠꯇꯦ, ꯅꯠꯇꯦ꯫ ꯑꯗꯣ ꯐ꯭ꯔꯁꯇ꯭ꯔꯦꯁꯟꯗꯤ ꯌꯥꯝ ꯆꯥꯔꯝꯅꯤꯅ꯫ ꯐ꯭ꯔꯁꯇ꯭ꯔꯦꯁꯟꯗꯤ ꯁꯦꯡꯅ ꯍꯥꯏꯔꯕꯗꯀꯣ, ꯑꯩꯈꯣꯏꯒꯤ ꯃꯩꯇꯩꯔꯣꯟꯗꯁꯨ, ꯑꯩꯈꯣꯏꯒꯤ ꯃꯩꯇꯩꯔꯣꯟꯁꯦ ꯑꯩꯈꯣꯏꯅ ꯌꯥꯝꯅ ꯂꯥꯏꯅ ꯂꯧꯕ ꯋꯥꯅꯦꯕꯀꯣ꯫ ꯂꯨꯕꯅꯦꯕ ꯃꯩꯇꯩꯔꯣꯟꯁꯨ꯫ ꯑꯩꯈꯣꯏꯒꯤ ꯎꯆꯥꯔꯣꯟ ꯑꯔꯨꯝ ꯑꯌꯥꯡꯗ ꯌꯥꯝ ꯃꯥꯅꯦ, ꯃꯥꯅꯦ꯫ ꯑꯥꯔꯊ ꯌꯥꯝ ꯆꯦꯟꯕꯀꯣ꯫ ꯑꯗꯒꯤ ꯕꯦꯕꯥꯔ ꯂꯩꯅ ꯉꯥꯡꯕꯁꯨ ꯃꯥꯜꯂꯒ ꯕꯦꯕꯥꯔ ꯂꯩꯔꯝꯗꯕ, ꯌꯥꯝ ꯊꯤꯅ ꯉꯥꯡꯉꯛꯄ ꯑꯣꯏꯔꯝꯕꯁꯨ ꯌꯥꯝ ꯌꯥꯎꯕꯅꯦꯕ꯫ Same as in any language. Like, ꯍꯥꯏꯗꯤ ꯃꯩꯇꯩꯗꯇ ꯅꯠꯇꯦ, ꯑꯩꯈꯣꯏꯒꯤ ꯑꯦꯅꯤ ꯇꯥꯡꯈꯨꯜꯗꯁꯨ ꯑꯣꯏꯔꯣ, ꯏꯚꯟ ꯍꯤꯟꯗꯤꯗꯁꯨ ꯑꯣꯏꯔꯣ, ꯏꯚꯟ ꯖꯄꯥꯅꯤꯁꯇꯁꯨ ꯑꯣꯏꯔꯣꯀꯣ, ꯑꯩꯈꯣꯏꯒꯤ ꯃꯤꯅꯤꯡꯁꯦ ꯌꯥꯝ ꯃꯤꯅꯤꯡꯐꯨꯜ ꯑꯣꯏꯕ ꯌꯥꯎꯋꯦꯕ꯫ ꯑꯒꯦꯟ, ꯂꯤꯇꯔꯦꯆꯔ ꯔꯣꯝꯗ ꯍꯥꯏꯔꯒꯗꯤ ꯖꯄꯥꯅꯤꯁ ꯌꯥꯝ ꯂꯨꯕ ꯂꯤꯇꯔꯦꯆꯔ ꯔꯣꯝꯗ ꯆꯠꯂꯦꯕ ꯃꯣꯏꯁꯦ꯫ ꯇꯝꯕꯗꯗꯤ ꯂꯥꯏꯕ, ꯕꯠ ꯍꯩꯕꯗ ꯂꯨꯕ꯫ ꯁꯦꯡꯅ ꯍꯥꯏꯔꯕꯗ ꯌꯥꯝ ꯂꯥꯏꯅ ꯎꯅꯦꯕ ꯑꯩꯈꯣꯏꯅ ꯑꯩꯈꯣꯏꯒꯤ ꯒ꯭ꯔꯥꯃꯔ, ꯑꯩꯈꯣꯏꯒꯤ ꯁꯦꯟꯇꯦꯟꯁ ꯀꯟꯁꯇ꯭ꯔꯛꯁꯟ, ꯒ꯭ꯔꯥꯃꯥꯇꯤꯀꯦꯜ ꯐꯣꯔꯃꯦꯠ ꯀꯩꯀꯥ, ꯒ꯭ꯔꯥꯃꯔ ꯐꯣꯔꯃꯦꯠ ꯀꯩꯀꯥꯁꯦ ꯌꯥꯝ ꯂꯥꯏꯅꯗꯤ ꯎꯕꯀꯣ, ꯕꯠ ꯅꯨꯡꯒꯤ ꯑꯣꯏꯕ ꯋꯥ, ꯑꯗꯒꯤ ꯑꯩꯈꯣꯏꯒꯤ ꯚꯣꯀꯦꯕꯨꯂꯔꯤ ꯀꯩꯀꯥꯁꯦ ꯑꯩꯈꯣꯏꯒꯤ ꯐꯤꯜ ꯈꯨꯗꯤꯡꯃꯛꯀꯤꯁꯦ ꯂꯣꯏꯅꯃꯛ ꯇꯣꯉꯥꯟ ꯇꯣꯉꯥꯟꯂꯛꯄꯒꯤ ꯑꯩꯅ ꯍꯥꯟꯅ ꯇꯧꯔꯛꯄꯗ ꯑꯦꯅꯤꯃꯦꯁꯟꯗ ꯇꯧꯔꯛꯑꯦ꯫ Then again ꯑꯩꯅ ꯐꯦꯁꯟ ꯗꯤꯖꯥꯏꯅꯤꯡ ꯔꯣꯝꯗ ꯑꯃꯨꯛ ꯆꯪꯉꯛꯑꯒ ꯖꯄꯥꯅꯤꯁꯀꯤꯗ ꯑꯃꯨꯛ ꯇꯧꯔꯝꯃꯦ꯫ ꯍꯥꯏꯗꯤ ꯐꯦꯁꯟ ꯗꯤꯖꯥꯏꯅꯤꯡ ꯍꯥꯏꯒꯗ꯭ꯔꯥ, ꯑꯩꯈꯣꯏꯒꯤ ꯒꯥꯔꯃꯦꯟꯠꯁ ꯔꯣꯝꯗ ꯂꯥꯛꯑꯒꯀꯣ, ꯒꯥꯔꯃꯦꯟꯠꯁ ꯔꯣꯝꯗ ꯂꯥꯛꯑꯒ, ꯑꯗꯒꯤ ꯑꯃꯨꯛ ꯍꯧꯖꯤꯛ ꯏꯟꯖꯤꯅꯤꯌꯥꯔꯤꯡ ꯔꯣꯝꯗ ꯑꯃꯨꯛ ꯂꯥꯛꯄꯅꯦꯕ꯫ ꯐ꯭ꯂꯦꯛꯁꯤꯕꯤꯂꯤꯇꯤ ꯌꯥꯝ ꯂꯩ꯫ ꯖꯄꯥꯅꯤꯁ ꯂꯦꯡꯒ꯭ꯋꯦꯖ ꯇꯝꯃꯨꯕꯒꯤ ꯑꯩꯅ ꯐ꯭ꯂꯦꯛꯁꯤꯕꯤꯂꯤꯇꯤꯗꯣ ꯃꯌꯥꯝꯗꯣ ꯂꯩꯕꯅꯤꯅ ꯑꯩꯅ ꯑꯗꯨꯝ ꯇꯧꯅꯤꯡ ꯇꯧꯅꯤꯡꯕ ꯃꯐꯝꯗ ꯇꯧꯈꯤ꯫ ꯕꯠ ꯆꯦꯟꯖ, ꯏꯟꯚꯥꯏꯔꯟꯃꯦꯟꯠ ꯑꯃ ꯆꯦꯟꯖ ꯇꯧꯔꯛꯄ ꯅꯠꯇ꯭ꯔꯒ ꯐꯤꯜ ꯑꯃ ꯆꯦꯟꯖ ꯇꯧꯔꯛꯄ ꯃꯇꯝꯗ ꯃꯗꯨꯒꯤ ꯑꯣꯏꯕ ꯁ꯭ꯄꯦꯁꯤꯐꯤꯛ ꯂꯦꯡꯒ꯭ꯋꯦꯖꯇ ꯑꯩꯅ ꯈꯪꯉꯛꯇꯕ ꯌꯥꯗꯦꯕ꯫ ꯁꯣ ꯐ꯭ꯔꯁꯇ꯭ꯔꯦꯁꯟꯗꯤ ꯌꯥꯝ ꯌꯥꯝꯃꯦ꯫ ꯑꯩꯈꯣꯏꯒꯤ ꯌꯥꯝ ꯂꯨꯕ ꯃꯤꯇꯤꯡ ꯑꯃꯗ ꯐꯝꯃꯒ ꯀꯔꯤꯝ ꯚꯥꯞ ꯇꯥꯗꯕꯤ, ꯇꯔꯪ ꯆꯠꯄꯤ, ꯄꯨꯔꯥ ꯕ꯭ꯂꯦꯡ ꯆꯠꯄꯤ ꯌꯥꯎꯋꯦ, ꯐꯝꯃꯒ ꯀꯔꯤꯅꯣ ꯃꯣꯏ ꯉꯥꯡꯅꯔꯤꯁꯦ ꯀꯥꯏꯅꯒ ꯇꯧꯕ꯫ But still, ꯂꯛꯀꯤ ꯏꯅꯐ ꯑꯩꯒꯤ ꯀꯂꯤꯛꯁ ꯃꯌꯥꯝ ꯀꯣ, ꯏꯚꯟ ꯏꯟꯗꯤꯌꯟ ꯀꯂꯤꯛꯁ ꯑꯣꯏꯔꯣ, ꯑꯣꯔ ꯖꯥꯄꯅꯤꯁ ꯀꯂꯤꯛꯁ ꯑꯣꯏꯔꯣ, ꯃꯣꯏꯅ ꯑꯩꯁꯦ ꯚꯥꯞ ꯇꯥꯅꯕ ꯊꯥ 6-7ꯁꯦ ꯃꯣꯏꯅ ꯑꯗꯨꯝ ꯍꯣꯠꯅꯕꯤꯕꯗꯣ꯫ ꯍꯥꯏꯗꯤ ꯍꯩꯇ꯭ꯔꯦ, ꯍꯩꯇ꯭ꯔꯦ, ꯅꯠꯇ꯭ꯔꯒ ꯃꯁꯤ ꯉꯝꯗ꯭ꯔꯦ ꯍꯥꯏꯔꯒ ꯊꯥꯗꯣꯛꯄ ꯊꯥꯗꯣꯛꯄ ꯅꯠꯇꯕ꯫ ꯊꯥꯗꯣꯛꯄ ꯅꯠꯇꯕ, ꯒꯤꯞ ꯑꯞ ꯇꯧꯕ ꯅꯠꯇꯕ꯫ ꯑꯩꯉꯣꯟꯗꯁꯨ ꯒꯤꯞ ꯑꯞ ꯇꯧꯍꯟꯗꯕ, ꯃꯣꯏꯅꯁꯨ ꯒꯤꯞ ꯑꯞ ꯇꯧꯕꯤꯔꯛꯇꯕ꯫ 6 ꯃꯟꯊ, 7 ꯃꯟꯊꯁꯦ ꯃꯣꯏꯅ ꯇ꯭ꯔꯦꯅꯤꯡꯁꯦ ꯐꯖꯅ ꯄꯤꯔꯒ, 6 ꯌꯔꯁ ꯈꯜꯂꯨꯅꯦ, ꯃꯤ ꯀꯝꯄꯅꯤꯗꯨꯗ ꯑꯩ 6 ꯌꯔꯁ ꯂꯩꯔꯤꯅꯦꯕ꯫ ꯍꯥꯏꯕꯗꯤ ꯑꯗꯨꯛꯀꯤ ꯃꯇꯤꯛ ꯑꯩꯁꯦ ꯌꯥꯝ ꯀꯝꯐꯣꯔꯇꯦꯕꯜ ꯑꯣꯏꯔꯛꯄ, ꯁꯤꯀ꯭ꯌꯣꯔ ꯑꯣꯏꯔꯛꯄꯗꯣ꯫ ꯑꯗꯨꯗꯒꯤ 2017ꯗꯒꯤꯗꯤ ꯑꯩ ꯑꯃꯨꯛ ꯆꯦꯟꯖ ꯇꯧꯔꯦ꯫ ꯍꯧꯖꯤꯛꯅ ꯑꯃꯨꯛ ITꯗ ꯑꯃꯨꯛ ꯂꯩꯔꯦꯀꯣ꯫ ꯗꯤꯐꯔꯦꯟꯠ꯫ ꯑꯗꯣ ꯁꯤ ꯉꯁꯥꯏ ꯂꯦꯡꯒ꯭ꯋꯦꯖ ꯑꯃꯁꯤꯅ, ꯐꯣꯔꯦꯟ ꯂꯦꯡꯒ꯭ꯋꯦꯖ ꯑꯃ ꯇꯝꯃꯨꯕꯁꯤꯅ ꯉꯁꯥꯏꯒꯤ ꯀꯦꯔꯤꯌꯔꯒꯤ ꯄꯥꯠꯁꯦ ꯃꯈꯜ ꯃꯈꯜ ꯃꯈꯜꯅꯦꯕ, ꯀꯩꯅꯣ, ꯄꯣꯁꯤꯕꯤꯂꯤꯇꯤꯁ ꯑꯣꯄꯟ ꯑꯞ ꯇꯧꯔꯛꯏꯅꯦꯕꯀꯣ꯫ ꯃꯥꯅꯦ, ꯃꯥꯅꯦ꯫ ꯍꯥꯏꯗꯤ ꯑꯩꯅ ꯏꯁꯥꯃꯛ IT ꯇꯝꯃꯨꯗ ꯇꯥꯔꯁꯨ, ꯄꯥꯝꯖꯔꯨ ꯒꯚꯔꯟꯃꯦꯟꯠꯀꯤ, ITꯒꯤ, ꯑꯦꯅꯤꯃꯦꯁꯟꯒꯤ ꯃꯈꯜꯁꯦ ꯁꯨꯅꯅꯦ ꯆꯪꯉꯤꯁꯦꯀꯣ꯫ ꯃꯥꯅꯦ, ꯃꯥꯅꯦ꯫ ꯑꯗꯣ ꯁꯤꯒꯤꯁꯤꯗ ꯉꯁꯥꯏꯒꯤ, ꯀꯩ ꯍꯥꯏꯇꯥꯔꯦ, ꯇ꯭ꯔꯥꯟꯁꯂꯦꯇꯔ ꯑꯣꯏꯅ ꯂꯩꯔꯝꯕꯗꯒꯤ, ꯁ꯭ꯄꯦꯁꯤꯌꯦꯂꯤꯁ ꯂꯩꯔꯝꯕꯗꯒꯤ ꯀꯣꯟꯅ ꯑꯦꯛꯁꯄꯔꯠꯀꯤ ꯖꯔꯅꯤꯁꯦ, ꯁꯤ ꯆꯍꯤ 15ꯃꯨꯛꯇꯤ ꯑꯣꯏꯔꯦꯀꯣ꯫ ꯆꯍꯤ 15 ꯆꯪꯉꯦ꯫ ꯁꯤꯗꯒꯤꯁꯤꯗ, ꯂꯔꯅꯤꯡꯒ ꯍꯥꯏꯔꯨꯕꯗ ꯆꯍꯤ 18, ꯆꯍꯤ 18꯫ ꯂꯔꯅꯤꯡꯒꯗꯤ ꯍꯥꯏꯗꯤ ꯀꯩꯅꯣꯅꯦꯕ, ꯍꯥꯏꯗꯤ ꯑꯩ ꯗꯤꯒ꯭ꯔꯤ ꯑꯃ ꯇꯝꯃꯨꯔꯒ ꯅꯠꯇ꯭ꯔꯒ ꯑꯩ ꯗꯤꯄ꯭ꯂꯣꯃꯥ ꯑꯃ ꯇꯧꯔꯒ ꯐꯪꯕ ꯍꯦꯛꯇ ꯅꯠꯇꯦꯕ꯫ ꯅꯠꯇꯦ, ꯅꯠꯇꯦ, ꯅꯠꯇꯦ꯫ ꯁꯤꯒꯤ ꯖꯔꯅꯤꯁꯤꯗ ꯌꯥꯝ ꯃꯦꯃꯣꯔꯦꯕꯜ ꯑꯣꯏꯕ ꯃꯐꯝ ꯈꯔ ꯈꯔ ꯀꯣ, ꯁꯤꯁꯦ ꯀꯩ ꯀꯩꯅ ꯈ꯭ꯋꯥꯏꯗꯒꯤ ꯇꯔꯅꯤꯡ ꯄꯣꯏꯟꯠꯅꯦꯅ ꯍꯥꯏꯖꯕꯁꯦ ꯏꯁꯥꯒꯤ? ꯇꯔꯅꯤꯡ ꯄꯣꯏꯟꯠꯁꯦ ꯑꯩ ꯅꯝꯕꯔ 1, ꯑꯩꯒꯤ ꯅꯝꯕꯔ 1 ꯁꯦꯜꯐ ꯚꯦꯂ꯭ꯌꯨꯁꯦ ꯔꯤꯌꯦꯂꯥꯏꯁ ꯇꯧꯔꯛꯄ꯫ ꯅꯝꯕꯔ 1 ꯀꯣ, ꯁꯦꯜꯐ ꯚꯦꯂ꯭ꯌꯨꯁꯦ ꯔꯤꯌꯦꯂꯥꯏꯁ ꯇꯧꯔꯛꯄ ꯍꯥꯏꯕꯗꯤ ꯑꯩꯅ ꯐꯤꯂꯝꯗ ꯌꯥꯎꯔꯝꯃꯦ, ꯑꯃ ꯌꯥꯎꯔꯝꯃꯦ ꯍꯥꯏꯕꯒꯤ ꯑꯩꯈꯣꯏꯒꯤ ꯃꯃꯤꯡ ꯆꯠꯂꯝꯃꯦ, ꯐꯦꯃꯁ ꯑꯣꯏꯔꯝꯃꯦ, ꯄꯣꯄꯨꯂꯔ ꯑꯣꯏꯔꯝꯃꯦ ꯍꯥꯏꯕꯒꯤ ꯏꯒꯣꯗꯨꯗꯤ ꯃꯈꯜ ꯑꯃꯗ ꯂꯩꯈ꯭ꯔꯦꯀꯣ꯫ ꯑꯗꯨ ꯅꯠꯇꯕ ꯑꯩꯈꯣꯏꯒꯤ ꯁꯦꯜꯐ ꯚꯦꯂ꯭ꯌꯨ ꯍꯥꯏꯕꯗꯤ ꯑꯩꯅ ꯁꯣꯁꯥꯏꯇꯤꯗ ꯀꯌꯥꯝ ꯀꯥꯟꯅꯕ ꯄꯨꯔꯛꯄ ꯌꯥꯒꯦ ꯍꯥꯏꯕ ꯁꯦꯜꯐ ꯚꯦꯂ꯭ꯌꯨ ꯑꯃ ꯈꯪꯉꯛꯄꯗꯣ꯫ ꯁꯦꯡꯅ ꯍꯥꯏꯔꯕꯗ ꯑꯩ ꯌꯨꯝꯗ ꯍꯧꯖꯤꯛ ꯏꯃꯥꯒ ꯏꯅꯥꯎꯄꯥ, ꯏꯆꯟ ꯅꯨꯄꯤ ꯃꯌꯥꯝꯒ ꯂꯩꯃꯤꯟꯅꯕꯁꯤꯗ ꯑꯩ ꯁꯦꯡꯅ ꯍꯥꯏꯔꯕꯗ ꯑꯩꯅ ꯇꯧꯅꯤꯡꯗꯕ ꯊꯕꯛ ꯃꯌꯥꯝ ꯑꯃ ꯂꯩꯌꯦꯕ꯫ ꯍꯥꯏꯗꯤ ꯑꯩ ꯐꯤ ꯁꯨꯅꯤꯡꯗꯦ, ꯑꯩ ꯆꯥꯛ ꯊꯣꯡꯕꯗ ꯃꯇꯦꯡ ꯄꯥꯡꯅꯤꯡꯗꯦ, ꯅꯠꯇ꯭ꯔꯥ? ꯑꯩ ꯀꯣꯟ ꯐꯦꯡꯕꯗ ꯃꯇꯦꯡ ꯄꯥꯡꯅꯤꯡꯗꯦ꯫ ꯁꯤ ꯌꯥꯝ ꯆꯝꯕ ꯋꯥꯔꯤꯅꯦꯕ꯫ ꯃꯥꯅꯦ, ꯃꯥꯅꯦ꯫ ꯕꯠ ꯁꯦꯜꯐ ꯂꯥꯏꯐ ꯑꯃ ꯄꯨꯔꯛꯄ ꯃꯇꯝꯗ ꯑꯩꯅ ꯖꯄꯥꯟ, ꯏꯚꯟ ꯂꯥꯏꯛ ꯍꯧꯖꯤꯛꯁꯨ ꯊꯥ ꯑꯅꯤꯒꯤ ꯃꯃꯥꯡꯗ ꯆꯠꯂꯒ ꯍꯜꯂꯛꯇ ꯉꯥꯏꯔꯤꯀꯣ꯫ ꯑꯩꯅ ꯍꯧꯖꯤꯛ ꯁꯤꯁꯦ ꯀꯝꯐꯣꯔꯇꯦꯕꯜ ꯑꯣꯏꯔꯤꯕ ꯂꯥꯏꯐꯁꯦ, ꯑꯩꯁꯦ ꯍꯟꯗꯛ ꯊꯥ, 2ꯒꯤ ꯃꯃꯥꯡꯗ ꯆꯠꯂꯨꯕ ꯃꯇꯝꯗꯁꯨ ꯅꯨꯃꯤꯠ 8ꯗ 10ꯅꯤꯈꯛ ꯆꯠꯂꯨꯕꯗꯨꯁꯨ ꯑꯩꯅ ꯇꯧꯗꯕ ꯌꯥꯗꯕ ꯃꯌꯥꯝ ꯑꯃ ꯂꯩꯔꯦꯕ꯫ ꯃꯥꯅꯦ꯫ ꯁꯣ ꯁꯤꯁꯦ ꯑꯩꯅ ꯀꯝꯐꯣꯔꯇꯦꯕꯜꯗ ꯂꯩꯔꯀꯥꯟꯗ, ꯑꯩꯈꯣꯏꯅ ꯑꯥꯗ ꯂꯩꯔ, ꯑꯩꯅ ꯑꯁꯣꯝꯗ ꯏꯊꯟꯗ ꯂꯩꯔꯀꯥꯟꯗ, ꯃꯅꯤ ꯀꯦꯅꯣꯠ ꯕꯥꯏ ꯑꯦꯕ꯭ꯔꯤꯊꯤꯡ ꯍꯥꯏꯕ ꯑꯃꯁꯨ ꯂꯩꯗꯅ꯫ ꯍꯣꯏ꯫ ꯑꯗꯨꯝ ꯍꯦꯄꯤꯅꯦꯁꯇꯤ ꯂꯥꯛꯄ ꯌꯥꯏꯀꯣ, ꯕꯠ ꯁꯦꯜꯐ ꯁꯦꯇꯤꯁꯐꯦꯛꯁꯟ ꯑꯃ ꯂꯥꯛꯇꯕ꯫ ꯃꯗꯨꯅ ꯁꯦꯜꯐ ꯔꯤꯌꯦꯂꯥꯏꯖꯦꯁꯟ ꯑꯃ ꯄꯨꯔꯛꯀꯦꯀꯣ, ꯑꯩ ꯀꯔꯤ ꯇꯧꯕ ꯌꯥꯏ, ꯑꯩ ꯏꯁꯥꯁꯦ ꯀꯌꯥꯝ ꯚꯦꯂ꯭ꯌꯨ, ꯑꯩꯒꯤ ꯏꯁꯥꯒꯤ ꯚꯦꯂ꯭ꯌꯨꯁꯦ ꯑꯩꯅ ꯀꯃꯥꯏꯅ ꯍꯦꯟꯒꯠꯍꯟꯒꯅꯤ ꯍꯥꯏꯕꯁꯦ꯫ ꯍꯣꯏ꯫ That's one thing. ꯁꯦꯀꯦꯟ ꯄꯣꯏꯟꯠꯇ, ꯃꯩꯇꯩ ꯃꯆꯥ ꯑꯃ ꯑꯣꯏꯅ ꯃꯌꯥꯝꯒꯤ ꯃꯔꯛꯇ ꯐꯝꯃꯛꯄ ꯀꯥꯟꯗ ꯖꯥꯄꯅꯤꯁ ꯃꯁꯛꯇ ꯃꯥꯜꯂꯦ ꯍꯥꯏꯕꯒꯤ ꯅꯠꯇꯕꯀꯣ꯫ ꯃꯥꯅꯦ꯫ ꯑꯩꯅ ꯈ꯭ꯋꯥꯏꯗꯒꯤ ꯄꯦꯟꯖꯈꯤꯕꯁꯦ, ꯑꯩꯅ ꯑꯦꯛꯁꯄꯤꯔꯤꯌꯦꯟꯁ ꯍꯥꯏꯗ, ꯖꯄꯥꯟ ꯀꯥꯎꯟꯁꯨꯂꯦꯠ ꯀꯜꯀꯇꯥꯒꯤꯗ ꯑꯩ ꯃꯤꯇꯤꯡ ꯑꯃ ꯌꯥꯎꯈꯤꯕ꯫ ꯍꯣꯏ꯫ ꯃꯤꯇꯤꯡꯁꯦ ꯀꯃꯥꯏꯅ ꯇꯧꯒꯦꯗ, ꯑꯗꯨꯒꯤꯁꯨ ꯀꯣꯟꯅꯕꯨꯗꯤ ꯋꯥꯔꯤ ꯂꯤꯒꯦ꯫ ꯑꯗꯣ ꯑꯍꯥꯟꯕꯅꯦ ꯑꯩꯁꯦ ꯁꯨꯝ ꯋꯥꯔꯤ ꯁꯨꯝ ꯁꯥꯔꯝꯕ ꯃꯇꯨꯡꯗ, ꯃꯥꯒ ꯑꯩꯒꯁꯦ ꯏꯟꯇ꯭ꯔꯗꯛꯁꯟ ꯇꯧꯅꯗꯦꯕ꯫ ꯑꯩ ꯅꯨꯃꯤꯠꯁꯤꯗ ꯑꯩꯁꯦ ꯑꯩꯒꯤ ꯀꯩꯅꯣꯁꯦ, ꯚꯤꯖꯤꯇꯤꯡ ꯀꯥꯔꯗꯁꯦ ꯄꯥꯏꯍꯧꯗꯕ꯫ ꯄꯥꯏꯍꯧꯗ꯭ꯔ ꯐꯝꯃꯀꯥꯟꯗ, ꯑꯦꯌꯥꯔꯄꯣꯔꯠꯇ ꯀꯔꯤ ꯀꯔꯤ ꯀꯟꯗꯤꯁꯟꯁ ꯑꯩꯈꯣꯏꯒꯤ ꯀꯩꯅꯣꯁꯤꯡꯁꯤꯅ, ꯍꯧꯖꯤꯛ ꯊꯦꯡꯅꯔꯤꯕꯁꯤꯡꯁꯦ, ꯁꯤꯒꯤ ꯃꯔꯝꯁꯤꯗ ꯋꯥꯔꯤ ꯁꯥꯟꯅꯕꯗ ꯑꯩꯒꯤ ꯔꯣꯝꯗꯒꯤ ꯑꯩꯅ ꯔꯤꯄꯣꯔꯇꯤꯡ ꯑꯃ ꯄꯤꯖꯕ꯫ ꯄꯤꯗ ꯑꯩꯈꯣꯏꯁꯦ ꯃꯇꯦꯛ ꯈꯛꯇꯪ ꯃꯤꯅꯤꯠ 5ꯃꯨꯛꯀꯤ ꯑꯩꯁꯦ ꯆꯥꯟꯁ ꯑꯃ ꯐꯪꯀꯥꯟꯗ ꯑꯩꯅ, ꯑꯩꯈꯣꯏꯒꯤ ꯂꯥꯛꯄ ꯇꯤꯝꯁꯦ, ꯃꯇꯝ ꯃꯔꯛꯁꯤꯗ ꯖꯥꯄꯅꯤꯁ ꯃꯣꯏ ꯅꯤꯄꯥꯟꯒ ꯑꯩꯒ ꯍꯧꯖꯤꯛꯀꯤ ꯀꯥꯎꯟꯁꯨꯂꯦꯠꯀꯤ ꯃꯣꯏ ꯑꯍꯨꯝ ꯃꯔꯤ ꯑꯃꯒ ꯃꯤꯇꯤꯡ ꯇꯧꯕꯅꯦꯕ꯫ ꯖꯥꯄꯅꯤꯁ ꯃꯔꯛꯇ ꯑꯩ ꯈꯛꯇꯅꯤ ꯌꯥꯎꯔꯤꯁꯦꯀꯣ꯫ ꯍꯣꯏ꯫ ꯑꯗꯣ ꯋꯥꯔꯤꯁꯦ ꯂꯣꯏꯔ ꯃꯇꯨꯡꯗ ꯑꯩꯅ, ꯑꯩꯈꯣꯏ ꯂꯥꯛꯄꯁꯤꯗ ꯀꯜꯀꯇꯥꯒꯤ ꯑꯣꯏꯕ ꯂꯣꯀꯦꯜ ꯐꯨꯗꯁꯦ ꯆꯥꯅꯤꯡꯉꯤ, ꯀꯃꯥꯏꯅ ꯇꯧꯁꯤꯒꯦꯅ ꯁꯨꯝ ꯍꯪꯕꯁꯤꯗ, ꯃꯥꯁꯦ ꯑꯩꯉꯣꯟꯗ ꯌꯥꯝꯅ, ꯀꯥꯎꯟꯁꯨꯂꯦꯠ ꯍꯥꯏꯕꯁꯤ ꯄꯣꯖꯤꯁꯟꯁꯦ ꯌꯥꯝ ꯋꯥꯡꯉꯕ ꯃꯤꯅꯤꯅꯀꯣ꯫ ꯍꯣꯏ꯫ ꯃꯥꯅ ꯑꯩꯉꯣꯟꯗ ꯕꯦꯕꯥꯔ ꯌꯥꯝꯅ ꯐꯖꯕ ꯃꯑꯣꯡꯗ ꯇꯧꯔꯛꯈꯤꯕꯀꯣ꯫ ꯑꯩꯁꯦ ꯚꯥꯞ ꯇꯥꯗꯦ꯫ ꯑꯗꯣ ꯖꯥꯄꯅꯤꯁꯁꯦ ꯃꯁꯥꯒꯤ ꯄꯣꯂꯥꯏꯠ ꯑꯣꯏꯖꯕ, ꯃꯁꯥꯒꯤ ꯑꯣꯏꯖꯩ꯫ ꯃꯥꯒꯤ ꯀꯜꯆꯔꯗ ꯌꯥꯎꯖꯩꯗꯅꯀꯣ꯫ ꯑꯗꯨꯅ ꯑꯗꯨꯝ ꯄꯣꯂꯥꯏꯠ ꯑꯣꯏꯔꯤꯅꯦ ꯈꯟꯖꯔꯒ ꯑꯩꯁꯦ ꯊꯣꯛꯂꯛꯑꯒ ꯃꯥꯏ ꯔꯤꯁꯦꯞꯁꯅꯤꯁꯁꯤꯗ ꯑꯩꯅ ꯋꯥꯔꯤꯁꯦ ꯁꯨꯝ ꯁꯥꯕ ꯍꯧꯔꯛꯄ꯫ ꯁꯨꯃꯥꯏꯅ ꯇꯧꯕꯅꯤ, ꯆꯥꯛ ꯆꯥꯕꯒꯤ ꯈꯣꯠꯄꯒꯤ ꯇꯧꯔꯦ ꯃꯌꯥꯝ ꯑꯃ, ꯍꯥꯏꯗꯤ ꯈꯤꯇꯪ ꯏꯟꯇ꯭ꯔꯗꯛꯁꯟ ꯑꯃ ꯇꯧꯕ ꯌꯥ, ꯔꯦꯁꯇꯨꯔꯦꯟꯒꯤ ꯏꯟꯇ꯭ꯔꯗꯛꯁꯟ ꯑꯃ ꯇꯧꯕ ꯌꯥꯒꯗ꯭ꯔꯥ? ꯌꯥꯏꯌꯦ, ꯁꯔꯒꯤ ꯚꯤꯖꯤꯇꯤꯡ ꯀꯥꯔꯗ ꯑꯝꯇ ꯄꯤꯕꯤꯔꯝꯃꯣ ꯍꯥꯏꯅ꯫ ꯑꯁ, ꯑꯩ ꯉꯁꯤ ꯚꯤꯖꯤꯇꯤꯡꯁꯤ ꯀꯥꯎꯔꯦ꯫ ꯑꯗꯣ ꯑꯩ ꯃꯤꯡꯁꯤꯒ ꯑꯩ ꯐꯣꯟ ꯅꯝꯕꯔꯁꯤꯒ ꯄꯤꯕꯤꯔꯝꯃꯒꯦ, ꯁꯤꯗ ꯏꯟꯐꯣꯔꯃꯦꯁꯟ ꯄꯤꯕꯤꯔꯣ꯫ ꯍꯦꯛ ꯃꯤꯡꯁꯤ ꯏꯕ ꯂꯣꯏꯕꯒ ꯑꯩꯒꯤ ꯅꯝꯕꯔꯁꯤ ꯏꯕ ꯀꯥꯟꯗ, that's a very surprising point, okay? ꯍꯦꯛ ꯏꯕ ꯂꯣꯏꯕꯒ ꯅꯨꯄꯤꯁꯦ ꯐꯨꯛ ꯂꯥꯎ ꯍꯧꯒꯠꯂꯒ, "ꯚꯤꯛꯇꯔ ꯍꯥꯏꯁꯦ ꯁꯣꯝꯂꯥ?" ꯁꯤꯅꯦꯕ꯫ ꯑꯩꯅ, "ꯃꯥꯅꯦ" ꯁꯤꯅꯦꯕꯀꯣ꯫ ꯃꯥꯁꯦ ꯄꯞ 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 ꯆꯦꯟꯈ꯭ꯔꯦꯀꯣ꯫ ꯆꯦꯟꯈ꯭ꯔꯒ, "ꯑꯝꯇ ꯉꯥꯏꯕꯤꯔꯝꯃꯣ" ꯍꯥꯏ ꯄꯞ ꯆꯦꯟꯈ꯭ꯔꯦ꯫ ꯍꯧꯖꯤꯛꯀꯤ ꯅꯨꯄꯥꯁꯦ, ꯀꯥꯎꯟꯁꯤꯂꯦꯠꯁꯦ, ꯁꯤꯁꯦ ꯃꯥꯅ ꯂꯥꯛꯏꯕ ꯃꯤꯁꯦ ꯚꯤꯛꯇꯔꯅꯤ ꯍꯥꯏꯔꯨꯕꯖꯥꯠꯅꯤꯗ꯫ ꯐꯠ ꯂꯥꯎ ꯑꯅꯤꯃꯛꯁꯦ, ꯀꯥꯎꯟꯁꯤꯂꯦꯠꯁꯨ ꯊꯣꯛꯂꯛꯑꯦ, ꯃꯥꯁꯨ ꯊꯣꯛꯂꯛꯑꯦ, ꯑꯗꯨꯒ ꯀꯩ ꯍꯥꯏꯔꯛꯀꯦꯗ, ꯑꯩ ꯉꯁꯥꯏꯗꯒꯤ, ꯀꯥꯎꯟꯁꯨꯂꯦꯠ ꯃꯆꯥꯁꯤꯅ, "ꯑꯩ ꯉꯁꯥꯏꯗꯒꯤ ꯋꯥꯔꯤ ꯁꯥꯟꯅꯔꯝꯃꯤꯁꯦ ꯁꯣꯝꯁꯦ ꯑꯩ ꯖꯥꯄꯅꯤꯁ ꯃꯆꯥꯅꯦꯅ ꯋꯥꯔꯤ ꯁꯥꯟꯅꯔꯝꯃꯤꯁꯦ꯫ ꯉꯁꯥꯏꯗꯒꯤ ꯖꯥꯄꯅꯤꯁ ꯄꯨꯡꯈꯥꯏ ꯑꯃ ꯋꯥꯔꯤ ꯑꯩꯅ ꯖꯥꯄꯅꯤꯁꯇꯁꯨ ꯉꯥꯡꯉꯤꯗꯣ ꯚꯥꯞ ꯇꯥꯕ ꯉꯝꯗꯦ, ꯑꯩꯁꯦ ꯏꯟꯗꯤꯌꯥ ꯃꯆꯥꯅ ꯉꯥꯡꯉꯛꯄꯅꯦꯁꯦ꯫" ꯑꯗꯨꯒ ꯃꯥꯅ ꯍꯥꯏꯔꯛꯈꯤꯕꯗ, ꯉꯁꯤ ꯐꯥꯎꯕꯗ ꯑꯩꯈꯣꯏꯅ ꯇꯥꯔꯛꯄꯗ ꯏꯁ ꯏꯟꯗꯤꯌꯥꯒꯤ, ꯍꯥꯏꯗꯤ ꯀꯜꯀꯇꯥ ꯇꯨ ꯃꯅꯤꯄꯨꯔ, ꯃꯤꯖꯣꯔꯥꯝ ꯃꯌꯥꯝꯁꯤꯒꯤ ꯃꯔꯛꯇ ꯉꯁꯤ ꯐꯥꯎꯕꯗ ꯚꯤꯛꯇꯔꯒꯤ ꯃꯤꯡ ꯉꯥꯛꯇ ꯇꯥꯏ, ꯑꯇꯩꯗꯤ ꯇꯥꯗ꯭ꯔꯤ꯫ ꯍꯥꯏꯕꯗꯤ ꯖꯥꯄꯅꯤꯁꯇ ꯈ꯭ꯋꯥꯏꯗꯒꯤ ꯍꯩꯕꯁꯦ ꯚꯤꯛꯇꯔꯅꯦꯅ ꯇꯥꯏ꯫ That's a kick. ꯃꯣꯇꯤꯚꯦꯁꯟꯗꯣ꯫ ꯃꯣꯇꯤꯚꯦꯁꯟꯗꯣ꯫ Motivation. Motivation. Then ꯃꯅꯤꯄꯨꯔꯗ ꯑꯗꯨ ꯃꯌꯥꯝꯗꯨꯃꯗꯤ ꯂꯩꯈ꯭ꯔꯦꯀꯣ꯫ ꯑꯗꯨꯒ ꯑꯩꯅ ꯃꯅꯤꯄꯨꯔ ꯊꯥꯗꯣꯛꯑꯒ ꯑꯗꯨ ꯆꯠꯄ ꯍꯧꯔꯀꯥꯟꯗ ꯌꯨꯝꯗꯗꯤ ꯑꯗꯨꯝ ꯍꯜꯂꯛꯄ, ꯍꯜꯂꯛꯑꯒꯁꯨ ꯃꯅꯤꯄꯨꯔꯗ ꯑꯩꯒꯤ ꯀꯝꯕꯦꯛ ꯑꯃ ꯂꯩꯈꯤꯗꯕꯀꯣ꯫ ꯀꯝꯕꯦꯛ ꯑꯃ ꯂꯩꯈꯤꯗꯕꯁꯦ 2018ꯗ ꯁꯉꯥꯏ ꯐꯦꯁꯇꯤꯚꯦꯜꯒꯤ ꯑꯩꯈꯣꯏꯒꯤ ꯁꯨꯃꯣ ꯔꯦꯁꯂꯤꯡ ꯇꯧꯔꯛꯄꯗꯣ꯫ ꯑꯣ, ꯑꯍꯥꯟꯕ ꯀꯩꯅꯣ ꯇꯧꯈꯤꯕꯗꯣ, ꯌꯥꯝ ꯆꯥꯎꯅ ꯇꯧꯈꯤꯕ ꯁꯉꯥꯏ ꯐꯦꯁꯇꯤꯚꯦꯜꯗꯣ꯫ ꯌꯥꯝ ꯆꯥꯎꯅ ꯇꯧꯈꯤꯕ ꯁꯉꯥꯏ ꯐꯦꯁꯇꯤꯚꯦꯜꯗꯣ꯫ ꯑꯗ ꯁꯨꯃꯣ ꯀꯩꯀꯥꯒꯤ ꯀꯣꯚꯤꯗꯀꯤ ꯍꯦꯛ ꯃꯃꯥꯡꯁꯨ ꯑꯣꯏꯕ꯫ ꯀꯣꯚꯤꯗꯀꯤ ꯍꯦꯛ ꯃꯃꯥꯡ꯫ ꯆꯍꯤ ꯍꯦꯛ ꯃꯃꯥꯡꯅꯤꯀꯣ, ꯆꯨꯝꯃꯦꯀꯣ, ꯆꯨꯝꯃꯦ, ꯆꯨꯝꯃꯦ꯫ ꯍꯦꯛ ꯃꯃꯥꯡꯅꯦꯕꯀꯣ꯫ ꯑꯗꯨꯗ ꯑꯩꯈꯣꯏꯒꯤ, ꯑꯩꯒꯤ ꯏꯃꯥꯟꯅꯕꯤ ꯑꯃ, ꯏꯃꯥꯟꯅꯕꯤꯀꯣ, ꯍꯧꯖꯤꯛ DUꯗ ꯃꯁꯥꯃꯛ ꯂꯦꯛꯆꯔꯔ ꯑꯣꯏꯅ ꯂꯩꯕ, MUꯗ, ꯁꯣꯔꯤ, MUꯗ ꯂꯦꯛꯆꯔꯔ ꯑꯣꯏꯅ ꯂꯩꯕꯅ, ꯃꯥꯅ ꯑꯩꯒꯤ ꯅꯝꯕꯔꯁꯤ, ꯑꯩꯒꯤ ꯅꯦꯝꯁꯤꯁꯨ ꯃꯥꯅ, ꯑꯩꯒꯤ ꯃꯤꯡꯁꯤꯁꯨ ꯃꯥꯅ, ꯀꯩ ꯍꯥꯏꯇꯥꯔꯦ, ꯔꯤꯀꯃꯦꯟ ꯇꯧꯈꯤꯕꯀꯣ꯫ ꯔꯤꯀꯃꯦꯟ ꯇꯧꯈꯤꯕ, ꯑꯗꯨꯒ ꯁꯨꯝ ꯃꯌꯥꯝ ꯏꯟꯇꯔꯚ꯭ꯌꯨ ꯂꯧꯅꯕ ꯀꯥꯟꯗ ꯃꯩꯇꯩ ꯃꯆꯥꯁꯨ ꯑꯣꯏꯕ, ꯖꯥꯄꯅꯤꯁꯁꯨ ꯉꯝꯕ, ꯑꯗꯒꯤ ꯏꯪꯂꯤꯁꯁꯨ ꯉꯝꯕ, ꯍꯤꯟꯗꯤꯁꯨ ꯉꯝꯕ, ꯚꯤꯛꯇꯔꯅ ꯐꯔꯦ ꯍꯥꯏꯔꯒ ꯂꯦꯡꯒ꯭ꯋꯦꯖꯇꯣ꯫ ꯂꯦꯡꯒ꯭ꯋꯦꯖꯇꯣ꯫ That's a plus point. ꯃꯥꯅꯦ, ꯃꯥꯅꯦ꯫ That's a plus point. ꯍꯥꯏꯗꯤ ꯂꯣꯀꯦꯜꯂꯤ ꯀꯅꯦꯛꯁꯨ ꯇꯧꯕ ꯉꯝꯃꯦ, ꯑꯗꯨꯒ ꯃꯇꯝꯗꯨꯗ ꯂꯩꯔꯤꯕ ꯃꯌꯥꯡ, ꯁꯣꯔꯤ, ꯃꯄꯥꯟꯒꯤ ꯃꯄꯥꯟꯒꯤ ꯃꯤ ꯃꯌꯥꯝ ꯑꯃ ꯂꯥꯛꯑꯦꯀꯣ, ꯏꯟꯗꯤꯌꯥ ꯑꯣꯏꯔꯣ, ꯖꯥꯄꯅꯤꯁ ꯑꯣꯏꯔꯣ, then even foreigners ꯃꯌꯥꯝ ꯑꯃꯁꯨ ꯂꯥꯛꯑꯦꯀꯣ꯫ ꯐꯣꯔꯦꯅꯔꯁ ꯃꯇꯝꯗꯨꯗ ꯄꯣꯂꯣ ꯁꯥꯟꯅꯕ ꯐꯣꯔꯦꯅꯔꯁ ꯃꯌꯥꯝꯁꯨ ꯂꯥꯛꯑꯦꯕ꯫ ꯂꯥꯛꯑꯦ, ꯂꯥꯛꯑꯦ꯫ ꯃꯣꯏ ꯃꯌꯥꯝꯒꯁꯨ ꯑꯩꯈꯣꯏꯁꯨ ꯀꯅꯦꯛ ꯇꯧꯕ ꯉꯝꯕꯗꯣ꯫ So language is not just a communication ꯇꯧꯅꯕ ꯃꯤꯗꯤꯌꯝ ꯈꯛꯇꯪ ꯅꯠꯇꯕꯗꯣ꯫ ꯀꯝꯃ꯭ꯌꯨꯅꯤꯀꯦꯁꯟ ꯇꯧꯅꯕ ꯃꯤꯗꯤꯌꯝ ꯈꯛꯇ ꯅꯠꯇꯦꯕ꯫ It's a bridge between a society ꯍꯥꯏꯇꯥꯔꯦꯀꯣ꯫ ꯃꯥꯅꯦ꯫ It's a Japanese ꯂꯦꯡꯒ꯭ꯋꯦꯖꯀꯤ ꯋꯥ ꯅꯠꯇꯕ, ꯑꯩꯈꯣꯏ ꯂꯦꯡꯒ꯭ꯋꯦꯖ ꯑꯃ ꯈꯪꯗ꯭ꯔꯒꯗꯤ ꯃꯥꯅ ꯍꯥꯏꯁꯦ ꯀꯩꯅꯣ ꯍꯥꯏꯕ, ꯀꯩ ꯅꯛꯁꯤꯟꯅꯕ ꯉꯝꯗꯕ꯫ ꯉꯝꯗꯕꯗꯣ꯫ ꯀꯩ ꯅꯛꯁꯤꯟꯅꯕ ꯉꯝꯗꯕ, ꯔꯤꯂꯦꯁꯟ ꯑꯃ ꯁꯦꯝꯃꯛꯄ ꯉꯝꯗꯕ꯫ ꯃꯥꯅꯦ꯫ ꯑꯗꯨꯅ ꯃꯗꯨꯅ ꯑꯩꯒꯤ turning point come back in Manipur ꯑꯣꯏꯈꯤꯀꯣ꯫ ꯁꯉꯥꯏ ꯐꯦꯁꯇꯤꯚꯦꯜꯅ꯫ ꯁꯉꯥꯏ ꯐꯦꯁꯇꯤꯚꯦꯜꯗ꯫ ꯑꯗꯨꯒꯤꯗꯣ ꯌꯥꯝꯅꯁꯨ ꯏꯟꯇꯔꯦꯁꯇꯤꯡꯁꯨ ꯑꯣꯏꯈꯤ꯫ ꯑꯗꯨꯒꯤ ꯁꯨꯃꯣ ꯔꯦꯁꯂꯤꯡꯒꯤꯒ ꯂꯥꯛꯇꯅ, ꯄ꯭ꯂꯦꯌꯔꯁꯀꯒ ꯂꯥꯛꯇꯅꯀꯣ, ꯇꯧꯈꯤꯕ ꯃꯇꯥꯡꯗꯣ, ꯑꯗꯨꯒꯤ ꯈꯤꯇꯪ ꯑꯦꯛꯁꯄꯤꯔꯤꯌꯦꯟꯁ ꯑꯃꯁꯨ ꯂꯩꯔꯝꯅꯤ꯫ ꯍꯥꯏꯗꯤ ꯁꯨꯃꯣ ꯄ꯭ꯂꯦꯌꯔꯁ ꯃꯌꯥꯝꯁꯨ ꯂꯥꯛꯄ, ꯖꯄꯅꯤꯁꯀꯤ ꯗꯤꯄ꯭ꯂꯣꯃꯦꯠꯁꯨ ꯑꯗꯨꯝ ꯂꯥꯛꯏꯀꯣ꯫ ꯁ꯭ꯋꯥꯏꯒꯤꯁꯤꯗ ꯃꯣꯏꯅ ꯀꯃꯥꯏꯅ ꯃꯅꯤꯄꯨꯔꯗ ꯂꯥꯛꯄ ꯃꯇꯝꯗ ꯃꯣꯏꯒꯤ ꯀꯩ ꯍꯥꯏꯇꯥꯔꯦ, ꯃꯣꯏꯗꯒꯤ ꯑꯦꯛꯁꯄꯦꯛꯇꯦꯁꯟ ꯇꯧꯔꯝꯕꯗꯨꯒ ꯃꯅꯤꯄꯨꯔꯗ ꯂꯩꯔꯝꯃꯤꯕ ꯐꯤꯕꯝꯁꯤꯒ ꯀꯃꯥꯏꯅ ꯔꯤꯌꯦꯛꯁꯟ ꯇꯧꯈꯤꯒꯦ? ꯁꯤ ꯔꯤꯌꯦꯛꯁꯟꯁꯦ ꯁꯦꯡꯅ ꯍꯥꯏꯔꯕꯗ ꯑꯐꯕ ꯉꯥꯛꯇꯁꯨ ꯇꯥꯒꯨꯝꯁꯤꯀꯣ, ꯐꯠꯇꯕ ꯈꯔꯁꯨ ꯇꯥꯁꯦ꯫ ꯐꯠꯇꯕ ꯈꯔꯁꯨ ꯇꯥꯁꯦ꯫ ꯑꯗꯨꯅ we need a self realization in a very, very extreme way, level ꯍꯥꯏꯇꯥꯔꯦꯀꯣ꯫ ꯍꯣꯏ, ꯃꯅꯤꯄꯨꯔꯒꯤ ꯃꯤꯒꯤ ꯁꯛ ꯃꯥꯟꯅꯕ, then culture ꯌꯥꯝ ꯃꯥꯟꯅꯕꯀꯣ, ꯑꯗꯒꯤ ꯆꯥꯅ ꯊꯛꯅꯕꯗ ꯌꯥꯝ ꯃꯥꯟꯅꯕ, ꯃꯗꯨꯒꯨꯝꯕ ꯌꯥꯝ ꯐꯖꯕ ꯃꯌꯥꯝꯁꯨ ꯂꯩꯔꯤꯀꯣ꯫ ꯃꯣꯏꯅ ꯑꯩꯈꯣꯏꯒꯤ ꯁꯝꯅ ꯍꯥꯏꯔꯕꯗ ꯑꯩ ꯍꯟꯗꯛꯇꯁꯨ ꯈꯪꯗ ꯉꯥꯏꯔꯤ, ꯑꯣꯖꯥ ꯑꯃꯅ ꯇꯥꯛꯄꯤꯔꯛꯄꯅꯦ, ꯑꯩꯈꯣꯏꯒꯤ ꯖꯄꯥꯟꯒꯤ ꯆꯦꯡ ꯍꯥꯏꯕꯁꯦ ꯑꯩꯈꯣꯏꯅꯗꯤ ꯌꯥꯝꯅ ꯇꯣꯏꯅ ꯆꯥꯕ ꯄꯣꯠ ꯑꯣꯏꯕꯅꯤꯅ ꯌꯥꯝ ꯀꯟꯅꯗꯤ ꯚꯦꯂ꯭ꯌꯨꯗꯤ ꯂꯩꯔꯝꯃꯔꯣꯏꯀꯣ꯫ ꯕꯠ ꯆꯦꯡ, ꯖꯄꯥꯟꯒꯤ ꯆꯦꯡꯁꯤꯒ ꯃꯅꯤꯄꯨꯔꯒꯤ ꯆꯦꯡ ꯈꯔꯒ DNA ꯃꯥꯟꯅꯩ ꯍꯥꯏꯕ ꯑꯃꯁꯨ ꯄꯨꯊꯣꯛꯈ꯭ꯔꯦ꯫ Then ꯑꯩ ꯃꯅꯤꯄꯨꯔꯒꯤ ꯀꯨꯝꯕꯤꯔꯩꯅ ꯁꯥꯠꯂꯤꯁꯦ, ꯁꯤꯒ ꯖꯄꯥꯟꯗ, ꯑꯇꯣꯞꯄꯗꯁꯨ ꯌꯥꯝ ꯁꯥꯠꯂꯤꯀꯣ ꯀꯨꯝꯕꯤꯔꯩꯁꯦ, ꯑꯗꯨꯒ ꯖꯄꯥꯟꯗ ꯁꯥꯠꯂꯤꯕ ꯀꯨꯝꯕꯤꯔꯩꯁꯤꯁꯨ DNA ꯃꯥꯟꯅꯩꯌꯦꯕ꯫ ꯑꯗꯨꯒꯨꯝꯕ ꯈꯔꯁꯨ ꯂꯩꯀꯣ꯫ ꯌꯥꯝ ꯅꯛꯅꯕ ꯀꯃꯥꯏꯅ ꯇꯧꯕꯅꯣ ꯍꯥꯏꯕꯗꯨꯁꯨ ꯑꯩ ꯈꯪꯗꯦꯀꯣ꯫ Then ꯀꯜꯆꯔꯗ, ꯆꯥꯕ ꯊꯛꯄꯒꯤ ꯀꯜꯆꯔ, ꯑꯗꯒꯤ ꯗꯥꯟꯁꯀꯤ ꯈꯨꯇꯦꯛ ꯂꯥꯛꯇꯦꯛꯀꯣ, ꯈꯔ ꯑꯦꯁꯤꯌꯥꯒꯤ ꯑꯣꯏꯕ ꯍꯥꯏꯇꯥꯔꯦ꯫ ꯑꯦꯁꯤꯌꯥꯁꯦ ꯑꯦꯅꯤ ꯀꯟꯇ꯭ꯔꯤ ꯑꯃ ꯆꯠꯄ ꯃꯇꯝꯗ, ꯏꯚꯟ ꯊꯥꯏꯂꯦꯟ ꯆꯠꯄ ꯑꯣꯏꯔꯣ, ꯃꯂꯦꯁꯤꯌꯥ ꯆꯠꯄ ꯑꯣꯏꯔꯣꯀꯣ, then Indonesia, Philippines, ꯑꯗꯨꯝ ꯏꯟꯗꯣꯅꯦꯁꯤꯌꯥ, ꯐꯤꯂꯤꯄꯤꯟ ꯆꯠꯄ ꯑꯣꯏꯕ ꯀꯥꯟꯗ ꯑꯗꯨꯝ ꯇꯆ ꯈꯔꯗꯤ ꯑꯗꯨꯝ ꯂꯩꯕꯅꯦ, ꯑꯗꯨꯝ ꯈꯔꯗꯤ ꯃꯥꯟꯅꯕ꯫ ꯑꯗꯨꯕꯨ ꯖꯄꯥꯟꯗꯒꯤ ꯑꯦꯁꯤꯌꯥꯗ ꯍꯥꯏꯔꯒ ꯑꯃꯨꯛ, ꯑꯗꯨꯒ ꯑꯃꯨꯛ ꯑꯩꯈꯣꯏꯅ ꯑꯃꯨꯛ ꯁꯥꯎꯠ ꯑꯦꯁꯤꯌꯥꯔꯣꯝꯗ ꯂꯥꯛꯄꯅꯤꯅ, ꯁꯥꯎꯠ ꯑꯦꯁꯤꯌꯥꯒꯤ ꯀꯜꯆꯔꯁꯤꯗꯤ ꯌꯥꯝ ꯀꯟꯅ ꯑꯃꯨꯛ ꯃꯣꯏꯒꯁꯨ ꯑꯃꯨꯛ ꯅꯛꯅꯕꯁꯨ ꯑꯣꯏꯗꯦꯗꯅ꯫ ꯑꯩꯈꯣꯏꯅ ꯏꯟꯗꯤꯌꯥꯔꯣꯝꯗ ꯂꯥꯛꯄꯅꯤꯅ꯫ ꯏꯟꯗꯤꯌꯥꯔꯣꯝ ꯂꯥꯛꯄꯅꯤ꯫ ꯑꯗꯣ ꯑꯗꯨꯒꯤ ꯃꯔꯛꯇꯨꯗ ꯑꯩꯈꯣꯏꯒꯤ ꯃꯅꯤꯄꯨꯔꯁꯤꯅ ꯑꯃꯨꯛ ꯌꯥꯝ ꯅꯛꯁꯟꯕ ꯈꯔ ꯌꯥꯎꯔꯝꯕ꯫ ꯁꯤꯒꯤꯗꯤ ꯌꯥꯝ ꯐꯖꯈ꯭ꯔꯦꯀꯣ꯫ Then ꯌꯥꯝ ꯄ꯭ꯔꯥꯎꯗꯂꯤ ꯍꯥꯏꯔꯕꯗ ꯑꯩꯈꯣꯏꯒꯤ ꯃꯅꯤꯄꯨꯔꯒꯤ ꯊꯥꯡ ꯇꯥ ꯃꯣꯏ ꯊꯋꯥꯏ ꯌꯥꯝ ꯊꯤ ꯌꯥꯎꯅ ꯌꯦꯡꯈꯤꯀꯣ꯫ ꯑꯗꯒꯤ ꯑꯩꯈꯣꯏꯒꯤ ꯑꯔꯥꯝꯕꯥꯏ, ꯑꯩꯈꯣꯏꯒꯤ ꯁꯒꯣꯜ ꯃꯊꯛꯇ ꯇꯣꯡꯉꯒ ꯑꯔꯥꯝꯕꯥꯏ ꯂꯪꯕ ꯈꯣꯠꯄꯁꯦ, ꯁꯤꯁꯨ ꯌꯦꯡꯍꯟꯈꯤꯕ꯫ ꯑꯗꯨꯁꯨ ꯃꯣꯏꯅ ꯍꯥꯏꯕꯗꯤ ꯏꯟꯇꯔꯅꯦꯁꯅꯦꯜ ꯊꯥꯛꯇ ꯁꯥꯟꯅꯔꯛꯄ ꯌꯥꯕ ꯑꯩꯈꯣꯏ ꯄꯣꯂꯣꯒꯨꯝꯕ, ꯑꯗꯒꯤ ꯑꯩꯈꯣꯏꯒꯤ ꯃꯨꯛꯅꯥꯒꯨꯝꯕ, ꯃꯨꯛꯅꯥꯁꯤꯁꯨ ꯂꯩꯔꯦꯀꯣ, ꯁꯨꯃꯣꯒꯁꯨ ꯌꯥꯝ ꯅꯛꯅꯕ꯫ ꯑꯗꯨꯒꯤ ꯀꯜꯆꯔ ꯌꯥꯝꯅ ꯀꯩꯅꯣ ꯇꯧꯕꯁꯦ꯫ ꯑꯗꯒꯤ ꯑꯩꯈꯣꯏꯒꯤ ꯄꯨꯡ ꯌꯩꯕ ꯑꯃꯁꯨ ꯂꯩꯗꯥꯏꯅꯦ, ꯑꯩꯈꯣꯏꯒꯤ ꯗ꯭ꯔꯝ ꯀꯩꯀꯥ, ꯗ꯭ꯔꯝꯒꯤꯗꯣ ꯑꯩꯈꯣꯏ ꯀꯩꯅ ꯍꯥꯏꯕꯅꯣꯗꯤ ꯈꯪꯗ꯭ꯔꯦꯀꯣ꯫ ꯂꯥꯡꯗꯦꯟꯒ ꯌꯩꯗꯅ, ꯗ꯭ꯔꯝ ꯑꯦꯟꯁꯦꯝꯕꯜ ꯑꯃ꯫ ꯗ꯭ꯔꯝ ꯑꯦꯟꯁꯦꯝꯕꯜ ꯑꯃ ꯇꯧꯕꯗꯣ, ꯑꯗꯨꯁꯨ ꯃꯣꯏꯒꯤꯁꯨ ꯇꯧꯋꯦꯕꯀꯣ꯫ ꯑꯗꯨ ꯊꯥꯏꯀꯤ ꯍꯥꯏꯇꯥꯔꯦꯀꯣ꯫ ꯑꯗꯨꯒꯨꯝꯕꯁꯨ ꯂꯩꯕꯅꯤꯅ ꯑꯗꯨꯁꯨ ꯌꯥꯝ ꯃꯥꯟꯅꯈꯤꯀꯣ꯫ ꯕꯠ ꯑꯗꯨꯅ ꯃꯥꯟꯅꯈꯤꯕ ꯃꯌꯥꯝ, ꯃꯤꯒꯤ ꯄꯣꯂꯥꯏꯠ ꯑꯣꯏꯕ ꯃꯌꯥꯝ, ꯑꯗꯒꯤ ꯃꯤꯒꯤ ꯐꯖꯕ ꯃꯌꯥꯝ, ꯋꯥꯍꯩ ꯋꯥꯇꯥ ꯐꯖꯕ ꯃꯌꯥꯝ ꯌꯥꯝ ꯊꯥꯒꯠꯂꯝꯃꯤ꯫ ꯑꯗꯨꯒ ꯈꯛꯇꯪ ꯅꯦꯒꯦꯇꯤꯞ ꯔꯣꯝꯗ ꯂꯥꯛꯀꯦ꯫ ꯁꯤ ꯅꯦꯒꯦꯇꯤꯞꯁꯦ ꯑꯩ ꯍꯥꯏ, ꯅꯦꯒꯦꯇꯤꯞ ꯔꯣꯝꯗ ꯍꯥꯏꯕꯁꯦ ꯀꯩꯅꯣꯒꯤ ꯋꯥ ꯅꯠꯇꯦ, ꯁꯤ ꯑꯩꯈꯣꯏ ꯁꯦꯝꯗꯣꯛꯄ ꯌꯥꯕ ꯌꯥꯝ ꯉꯥꯛꯇꯅꯦꯕꯀꯣ꯫ ꯌꯥꯝ ꯂꯥꯏꯅ ꯍꯥꯏꯔꯕꯗ, ꯁꯝꯅ ꯍꯥꯏꯔꯕꯗ, ꯅꯝꯕꯔ 1, ꯃꯅꯤꯄꯨꯔꯒꯤ ꯑꯩꯈꯣꯏꯒꯤ ꯐꯖꯈ꯭ꯔꯕ ꯃꯐꯝ, ꯆꯤꯡꯅ ꯀꯣꯏꯁꯤꯟꯈ꯭ꯔꯕ ꯃꯐꯝ, ꯌꯥꯝ ꯐꯖꯈ꯭ꯔꯕ ꯂꯝꯁꯤꯗ ꯒꯥꯔꯕꯦꯖꯀꯤ, ꯑꯩꯈꯣꯏꯒꯤ ꯐꯠꯇ ꯍꯥꯎꯊꯤꯒꯤ ꯃꯦꯅꯦꯖꯃꯦꯟ ꯐꯖꯅ ꯉꯝꯗꯕꯁꯦ, ꯁꯤ ꯅꯝꯕꯔ 1 ꯃꯣꯏꯅ ꯄꯣꯏꯟꯠ ꯑꯥꯎꯠ ꯇꯧꯔꯝꯃꯤꯁꯦ꯫ ꯑꯗꯣ ꯏꯚꯟ ꯅꯥꯎ, 2018ꯗꯒꯤ ꯃꯣꯏ ꯂꯥꯛꯑꯝꯃꯦꯀꯣ, ꯑꯗꯨꯒ ꯉꯁꯤꯐꯥꯎ ꯂꯥꯛꯄ ꯖꯥꯄꯅꯤꯁꯁꯤꯡꯅꯁꯨ ꯍꯥꯏꯕꯁꯦ, ꯃꯣꯏꯒꯤ ꯁꯦꯡꯅ ꯍꯥꯏꯔꯕꯗ ꯃꯣꯏꯅ ꯂꯦꯡꯒ꯭ꯋꯦꯖ ꯑꯃ ꯁꯤꯖꯤꯟꯅꯩꯕ, ꯃꯣꯠꯇꯥꯏꯅꯩ ꯍꯥꯏꯅ ꯑꯩꯈꯣꯏꯒꯤ ꯋꯥꯔꯗ ꯑꯃ ꯁꯤꯖꯤꯟꯅꯩ꯫ ꯃꯣꯠꯇꯥꯏꯅꯩ ꯍꯥꯏꯕꯁꯦ ꯑꯩꯈꯣꯏꯒꯤ ꯃꯅꯤꯄꯨꯔꯗ ꯅꯠꯇ꯭ꯔꯗꯤ ꯑꯥꯔꯊꯁꯦ ꯏꯪꯂꯤꯁꯇꯁꯨ ꯍꯟꯕ ꯌꯥꯗꯦ, then English, ꯍꯤꯟꯗꯤꯗꯁꯨ ꯍꯟꯕ ꯌꯥꯗꯦ, ꯀꯅꯥꯝꯇꯗ ꯂꯩꯇꯦꯕ꯫ ꯃꯣꯠꯇꯥꯏꯅꯩ ꯍꯥꯏꯕꯁꯦ ꯃꯅꯤꯄꯨꯔꯤꯗ ꯍꯟꯕ ꯌꯥꯏꯕ꯫ ꯄꯥꯝꯃꯨꯏ ꯍꯥꯏꯕꯁꯦ꯫ ꯄꯥꯝꯃꯨꯏ ꯍꯥꯏꯕꯁꯤꯒꯤ ꯑꯥꯔꯊꯁꯦ ꯌꯥꯝ ꯋꯥꯡꯉꯦꯕ ꯃꯣꯏꯗ꯫ ꯄꯥꯝꯃꯨꯏ ꯍꯥꯏꯕꯁꯦ ꯀꯃꯥꯏꯅ ꯇꯧꯋꯤ? ꯃꯅꯤꯄꯨꯔꯗ ꯍꯦꯛ ꯂꯥꯛꯄ ꯃꯣꯏꯗꯤ ꯄꯥꯝꯃꯨꯏ ꯍꯦꯛꯇ ꯍꯥꯏꯌꯦꯕ꯫ ꯀꯩꯒꯤꯅꯣꯗ ꯂꯩꯔꯤꯕ ꯑꯩꯈꯣꯏꯒꯤ ꯔꯤꯁꯣꯔꯁꯁꯤꯡ ꯍꯥꯏꯇꯥꯔꯦꯀꯣ, ꯅꯦꯆꯔꯦꯜ ꯔꯤꯁꯣꯔꯁ ꯍꯥꯏꯇꯥꯔꯦꯀꯣ, ꯑꯗꯒꯤ then ꯂꯩꯔꯤꯕ ꯂꯣꯀꯦꯁꯟ, ꯂꯩꯔꯤꯕ ꯑꯩꯈꯣꯏꯒꯤ ꯃꯤꯁꯤꯡꯁꯤꯒꯤ, ꯑꯗꯒꯤ ꯐꯤꯖꯦꯠ ꯂꯩꯆꯥ ꯃꯌꯥꯝ ꯐꯖꯔꯒ ꯑꯃ ꯖꯁ ꯂꯝꯕꯤ ꯊꯣꯡꯒꯤ ꯑꯩꯈꯣꯏꯒꯤ ꯀꯟꯚꯤꯅꯤꯌꯦꯟꯠ ꯑꯣꯏꯗꯕ, then ꯑꯩꯈꯣꯏꯒꯤ ꯀꯅꯦꯛꯇꯤꯕꯤꯇꯤ ꯋꯥꯠꯂꯛꯄ, ꯄ꯭ꯂꯁ ꯑꯗꯨꯒ ꯑꯩꯈꯣꯏꯒꯤ ꯅꯝꯕꯔ 1 ꯒꯥꯔꯕꯦꯖꯁꯦ ꯃꯐꯝ ꯈꯨꯗꯤꯡꯃꯛ ꯆꯠꯂꯨꯕ ꯃꯇꯝꯗ ꯏꯃꯥ ꯀꯩꯊꯦꯜ ꯐꯖꯈ꯭ꯔꯕ ꯃꯐꯝꯁꯦ ꯑꯗꯨꯗ ꯆꯪꯉꯨꯕ ꯃꯇꯝꯗ ꯃꯅꯝ ꯅꯝꯊꯤꯌꯦꯅ ꯃꯣꯏꯁꯨ ꯃꯃꯥꯏ ꯈꯨꯝꯖꯤꯜꯂꯛꯄꯒꯨꯝꯕ, ꯑꯗꯨꯒꯨꯝꯕ ꯃꯌꯥꯝꯁꯦ ꯃꯣꯏꯅ ꯃꯤꯁꯃꯦꯆ ꯇꯧꯔꯛꯄꯁꯦ, ꯁꯤꯗꯤ ꯑꯩꯈꯣꯏ ꯃꯤꯁꯃꯦꯆ ꯍꯥꯏꯒꯗ꯭ꯔꯥ, ꯃꯤꯁꯃꯦꯅꯦꯖꯃꯦꯟꯁꯦ ꯃꯣꯏꯅ ꯈꯤꯇꯪ ꯄꯣꯏꯟꯠ ꯑꯥꯎꯠ ꯉꯁꯤꯐꯥꯎꯗ ꯌꯥꯝ ꯇꯧꯔꯝꯃꯦꯕ꯫ ꯑꯗꯨꯒ ꯁꯦꯀꯦꯟ ꯄꯣꯏꯟꯠꯗ ꯌꯥꯝꯅ ꯑꯦꯒ꯭ꯔꯦꯁꯤꯞ ꯑꯣꯏꯕ ꯑꯣꯗꯤꯌꯟꯁ ꯈꯔ ꯑꯣꯏꯕ꯫ ꯑꯦꯒ꯭ꯔꯦꯁꯤꯞ ꯑꯣꯏꯕ ꯑꯣꯗꯤꯌꯟꯁ ꯑꯣꯏꯕ ꯍꯥꯏꯕꯗꯤ ꯑꯣꯗꯤꯌꯟꯁꯁꯦ ꯑꯦꯅꯤꯍꯥꯎ ꯑꯩꯈꯣꯏꯁꯨ ꯃꯌꯥꯝ ꯑꯃꯁꯨ ꯆꯠꯂꯨꯔꯦꯀꯣ, ꯏꯚꯟ ꯀꯟꯁꯔꯠ ꯃꯌꯥꯝ ꯑꯃꯁꯨ ꯌꯥꯎꯔꯦ, ꯃꯣꯏ ꯃꯌꯥꯝꯁꯨ ꯌꯥꯎꯔꯦ꯫ ꯑꯩꯈꯣꯏꯅ ꯁ꯭ꯇꯦꯖꯇ ꯂꯩꯕ ꯀꯥꯟꯗ, ꯏꯚꯟ 2000 ꯑꯩꯈꯣꯏꯒꯤ 18ꯒꯤ ꯃꯤ ꯃꯌꯥꯝ ꯄꯨꯜꯂꯒ ꯁꯨꯃꯣꯒꯤ ꯏꯟꯇꯔꯅꯦꯁꯅꯦꯜꯒꯤ ꯊꯥꯛꯀꯤ ꯁꯨꯃꯣꯁꯤꯡꯗꯣ ꯂꯥꯛꯑꯒ ꯇꯧꯔꯝꯕ꯫ ꯁꯨꯃꯣ ꯍꯥꯏꯔꯤꯕ ꯃꯇꯝꯗꯨꯗ ꯌꯥꯎꯈꯤꯕ ꯁꯨꯃꯣꯁꯦ, ꯁꯣꯝꯅꯁꯨ ꯈꯪꯕꯤꯔꯝꯒꯅꯤꯕ, ꯁꯗꯥꯞꯅꯁꯨ ꯈꯪꯉꯝꯒꯅꯤ, ꯑꯩꯈꯣꯏꯒꯤ ꯁꯜꯃꯥꯟ ꯈꯥꯟ ꯍꯣꯏꯒ ꯑꯦꯗꯚꯔꯇꯥꯏꯁꯃꯦꯟꯒ ꯇꯧꯕ ꯂꯦꯚꯦꯜꯒꯤ ꯁꯨꯃꯣ ꯉꯥꯛꯇꯅꯦꯕ ꯃꯣꯏꯁꯦ꯫ ꯍꯥꯏꯗꯤ ꯕꯣꯂꯤꯋꯨꯗꯇꯕꯨ ꯑꯦꯗꯚꯔꯇꯥꯏꯁꯃꯦꯟꯒ, ꯍꯣꯂꯤꯋꯨꯗꯀꯤ ꯐꯤꯂꯝꯒ ꯌꯥꯝ ꯀꯨꯝꯕꯅꯦ, ꯑꯗꯒꯤ ꯁꯥꯎꯠꯀꯤ ꯐꯤꯂꯝꯁꯨ ꯃꯌꯥꯝ ꯀꯨꯝꯕꯅꯦꯕ ꯃꯥꯁꯦ꯫ ꯃꯥꯁꯦ ꯑꯗꯨꯝ ꯑꯩ ꯄꯨꯡ 24 ꯂꯩꯃꯤꯟꯅꯩꯕ ꯑꯩꯁꯦ꯫ ꯑꯗꯣ ꯃꯣꯏꯒꯨꯝꯕ ꯌꯥꯎꯔꯒ ꯊꯥꯛꯁꯤꯗ ꯀꯩꯁꯨ ꯂꯩꯇ꯭ꯔꯕ ꯑꯩꯈꯣꯏꯒꯤ ꯃꯅꯤꯄꯨꯔ, ꯁꯦꯡꯅ ꯍꯥꯏꯔꯕꯗ ꯃꯣꯏꯒꯤ ꯃꯤꯠꯇꯗꯤ ꯀꯩꯁꯨ ꯂꯩꯇ꯭ꯔꯥ, ꯑꯩꯈꯣꯏꯒꯤꯗꯤ ꯁꯅꯥ ꯂꯩꯕꯥꯛꯅꯤꯀꯣ꯫ ꯕꯠ ꯑꯥꯎꯠꯁꯥꯏꯗꯇ ꯌꯦꯡ ꯀꯩꯁꯨ ꯂꯩꯇ꯭ꯔꯕ ꯃꯅꯤꯄꯨꯔꯁꯤꯗ ꯂꯥꯛꯑꯒ ꯃꯣꯏ ꯁꯣ ꯑꯃ ꯇꯧꯕꯤꯔꯝꯃꯤꯅꯦꯕ꯫ ꯑꯗꯨꯃꯛꯇꯕꯨ ꯑꯣꯗꯤꯌꯟꯁꯇꯒꯤ ꯅꯦꯒꯦꯇꯤꯞ ꯃꯌꯥꯝ ꯂꯥꯎꯔꯛꯈꯤꯕ ꯂꯩ꯫ ꯁꯣ ꯌꯥꯝꯅ ꯑꯦꯒ꯭ꯔꯦꯁꯤꯞ ꯑꯣꯏꯕꯗꯣ ꯍꯥꯏꯇꯥꯔꯦ꯫ ꯑꯗꯣ ꯀꯔꯤ ꯅꯤꯁꯥꯅꯣꯗꯤ ꯈꯪꯗ꯭ꯔꯦ, ꯁꯦꯡꯅ ꯍꯥꯏꯔꯕꯗ꯫ ꯑꯗꯨ ꯂꯥꯎꯔꯒ ꯀꯔꯤ ꯅꯤꯁꯥ ꯁꯥꯟꯅꯩꯅꯣꯗꯤ ꯈꯪꯗ꯭ꯔꯦꯀꯣ꯫ ꯅꯦꯒꯦꯇꯤꯞ ꯔꯣꯝꯗ ꯍꯥꯏꯔꯒꯗꯤ ꯃꯗꯨꯁꯨ ꯑꯩꯈꯣꯏꯗ ꯀꯩ ꯍꯥꯏꯇꯥꯔꯦ, ꯃꯣꯏꯅꯗꯤ ꯀꯩꯅ ꯈꯪꯉꯝꯗꯣꯏꯅꯣ, ꯀꯔꯤꯝ ꯈꯪꯉꯝꯃꯣꯏ ꯈꯣꯠꯂꯝꯃꯣꯏꯗꯤ ꯍꯥꯏꯕꯀꯣ꯫ ꯕꯠ ꯁ꯭ꯇꯤꯜ ꯈꯪꯗ꯭ꯔꯒꯁꯨ ꯂꯥꯛꯏꯕ ꯒꯦꯁ꯭ꯠ, ꯂꯥꯛꯏꯕ ꯑꯩꯈꯣꯏꯒꯤ ꯑꯇꯤꯊꯤ ꯍꯥꯏꯇꯥꯔꯦꯀꯣ, ꯑꯩꯈꯣꯏꯒꯤ ꯂꯥꯛꯏꯕ ꯃꯤꯁꯤꯡꯗꯨꯗ ꯑꯩꯈꯣꯏꯅ ꯑꯗꯨꯃꯥꯏꯅ ꯂꯥꯎꯐꯝ ꯊꯣꯛꯇꯕ꯫ ꯑꯗꯨꯒꯨꯝꯕ ꯅꯦꯒꯦꯇꯤꯞ ꯄꯣꯏꯟ ꯑꯃꯗ ꯑꯩꯈꯣꯏ ꯁꯦꯝꯗꯣꯛꯄꯗꯤ ꯌꯥꯕꯀꯣ꯫ ꯁꯣ ꯑꯗꯨꯒꯨꯝꯕ ꯐꯤꯗꯕꯦꯛ ꯃꯌꯥꯝ ꯑꯃꯗꯤ ꯐꯪꯉꯦ꯫ ꯑꯗꯨ ꯅꯠꯇꯕꯗ ꯑꯩꯈꯣꯏ ꯃꯅꯤꯄꯨꯔꯗ ꯍꯥꯏꯅꯤꯡꯉꯥꯏꯗꯤ ꯀꯔꯤꯝ ꯂꯩꯇꯦ꯫ ꯄꯥꯝꯃꯨꯏ ꯍꯥꯏꯗꯨ ꯅꯠꯇꯅ꯫ ꯄꯥꯝꯃꯨꯏ ꯍꯥꯏꯕꯗꯨ ꯅꯠꯇꯅ꯫ ꯁꯦꯡꯅ ꯍꯥꯏꯕꯗ ꯄꯥꯝꯃꯨꯏ ꯍꯥꯏꯕꯗꯨ ꯅꯠꯇꯅ꯫ ꯑꯧ꯫ ꯑꯗꯣ ꯁꯤꯒꯤꯁꯤꯗ ꯉꯁꯥꯏ ꯀꯩꯅꯣ ꯇꯧꯔꯦꯀꯣ, ꯑꯁꯤꯒꯤ ꯁꯉꯥꯏ ꯐꯦꯁꯇꯤꯚꯦꯜꯒꯤ ꯑꯗꯨꯒꯤ ꯃꯇꯨꯡꯗꯤ ꯀꯣꯚꯤꯗ ꯂꯥꯛꯈ꯭ꯔꯦ, ꯆꯍꯤ 2-3 ꯑꯗꯨꯝ ꯂꯣꯏꯅꯃꯛ ꯆꯠꯊꯣꯛ ꯆꯠꯁꯤꯟ ꯌꯥꯅꯗꯗꯅ ꯃꯌꯥꯝ ꯑꯃ ꯑꯗꯨꯝ ꯂꯩꯅꯈ꯭ꯔꯦ꯫ ꯂꯩꯔꯀꯥꯟꯗ ꯁꯤꯒꯤꯁꯤꯗ ꯇ꯭ꯔꯦꯚꯦꯂꯤꯡꯁꯨ ꯌꯥꯝ ꯔꯦꯁꯇ꯭ꯔꯤꯛꯁꯟ ꯂꯩꯈ꯭ꯔꯦꯀꯣ꯫ ꯑꯗꯣ ꯁꯤꯒꯤ ꯃꯇꯝꯁꯤꯗ ꯉꯁꯥꯏꯒꯤ ꯂꯦꯡꯒ꯭ꯋꯦꯖ ꯑꯦꯛꯁꯄꯔꯠ ꯑꯃ ꯑꯣꯏꯅ ꯅꯠꯇ꯭ꯔꯒ ꯇ꯭ꯔꯦꯚꯦꯂꯤꯡ, ꯃꯦꯟ ꯋꯥꯔꯛꯇꯤ ꯇ꯭ꯔꯦꯚꯦꯂꯤꯡ ꯇꯧꯔꯒꯅꯦꯕ ꯐꯪꯗꯣꯏꯁꯦ꯫ ꯑꯗꯣ ꯁꯤꯒꯤ ꯃꯇꯥꯡꯁꯤꯗꯗꯤ ꯀꯃꯥꯏꯅ, ꯀꯣꯚꯤꯗꯀꯤ ꯃꯇꯥꯡꯁꯤꯗꯗꯤ ꯀꯃꯥꯏꯅ ꯇꯧꯈꯤ? ꯑꯣꯀꯦ, ꯂꯛꯀꯤꯂꯤ ꯑꯩ ꯅꯝꯕꯔ 1, ꯑꯩꯒꯤ ITꯗ ꯆꯪꯉ ꯃꯇꯝꯗ ꯑꯩꯒꯤ ꯁ꯭ꯇꯦꯕꯜ ꯑꯣꯏꯕ ꯑꯩꯒꯤ ꯖꯣꯕ ꯑꯃ ꯂꯩꯔꯦꯀꯣ꯫ ꯖꯣꯕ ꯑꯃ ꯂꯩꯈꯤꯕ ꯃꯇꯝꯗ, ꯉꯁꯥꯏ ꯑꯩꯅ ꯍꯥꯏꯖꯈꯤꯕ, ꯁꯤꯒꯤꯁꯦ ꯈꯤꯇꯪ ꯏꯝꯐꯁꯥꯏꯖ ꯇꯧꯔꯛꯄꯗꯀꯣ, ꯏꯝꯐꯁꯥꯏꯖ ꯇꯧꯔ, ꯖꯥꯄꯅꯤꯁ ꯂꯦꯡꯒ꯭ꯋꯦꯖ ꯑꯦꯛꯁꯄꯔꯠ ꯑꯃ ꯑꯣꯏꯅ ꯆꯪꯉ ꯃꯇꯨꯡꯗ, ꯑꯩꯈꯣꯏꯅ ꯃꯌꯥꯝꯅ ꯈꯜꯂꯤꯁꯦ ꯖꯥꯄꯅꯤꯁ ꯂꯦꯡꯒ꯭ꯋꯦꯖ ꯇꯝꯃꯒꯗꯤ ꯖꯄꯥꯟ ꯅꯠꯇ꯭ꯔꯗꯤ ꯊꯕꯛ ꯇꯧꯕ ꯌꯥꯗꯦ ꯍꯥꯏꯕꯒꯤ ꯋꯥꯈꯜ ꯑꯃꯁꯨ ꯆꯦꯜꯂꯤꯀꯣ꯫ That's a totally wrong concept, totally incorrect information. ꯃꯗꯨꯒꯤ ꯏꯟꯐꯣꯔꯃꯦꯁꯟꯁꯦ ꯌꯥꯝ ꯈ꯭ꯋꯥꯏ ꯂꯥꯜꯂꯦ꯫ ꯃꯗꯨ ꯍꯥꯏꯕ ꯂꯩꯇꯦꯀꯣ꯫ ꯑꯦꯅꯤ ꯋꯥꯔꯜꯒꯤ ꯀꯣꯔꯅꯔ ꯑꯃꯗ ꯐꯝꯃꯒ, ꯁꯪ ꯃꯆꯥ ꯑꯃꯗ ꯐꯝꯃꯒ, ꯂꯧꯕꯨꯛ ꯑꯃꯗ ꯐꯝꯃ ꯇꯧꯕ ꯌꯥꯕ ꯊꯕꯛꯅꯤꯀꯣ꯫ ꯍꯥꯏꯕꯗꯤ ꯑꯗꯨꯛꯀꯤ ꯃꯇꯤꯛ ꯀꯟꯚꯤꯅꯤꯌꯟ ꯑꯣꯏꯔꯦꯕ꯫ ꯃꯥꯅꯦ, ꯃꯥꯅꯦ꯫ ꯑꯩ ꯉꯁꯤ ꯐꯥꯎꯕꯗ ꯇ꯭ꯔꯦꯚꯦꯂꯤꯡ ꯇꯧꯔꯤꯁꯦ, ꯇ꯭ꯔꯦꯚꯦꯂꯤꯡ ꯑꯗꯒꯤ ꯑꯩꯅ ꯑꯩꯒꯤ ꯅꯝꯕꯔ 1, ꯑꯩ ꯇ꯭ꯔꯦꯚꯦꯂꯤꯡ ꯌꯥꯝ ꯄꯥꯝꯖꯩꯀꯣ꯫ I feel comfortable. I search for my solace ꯍꯥꯏꯇꯥꯔꯦ꯫ ꯌꯥꯝ ꯏꯪꯂꯤꯁꯀ ꯅꯝꯄ꯫ Solace, I search for my solace ꯍꯥꯏꯇꯥꯔꯦꯀꯣ꯫ ꯑꯗꯨꯗ ꯇ꯭ꯔꯦꯚꯦꯂꯤꯡꯗꯤ ꯌꯥꯝ ꯄꯥꯝꯖꯩ, ꯃꯤ ꯑꯅꯧ ꯑꯅꯧꯕ ꯊꯦꯡꯅꯔꯒ ꯀꯅꯦꯛꯇꯤꯚꯤꯇꯤ ꯂꯩꯕꯁꯦ ꯌꯥꯝ ꯄꯥꯝꯃꯦꯀꯣ, ꯀꯝꯃꯨꯅꯤꯀꯦꯁꯟ ꯀꯅꯦꯛꯇꯤꯚꯤꯇꯤ ꯂꯩꯕꯁꯦ꯫ ꯑꯗꯨꯅ ꯅꯝꯕꯔ 1 ꯀꯣ꯫ 2018ꯗꯗꯤ ꯑꯗꯨ ꯂꯣꯏꯈ꯭ꯔ ꯃꯇꯨꯡ 2019ꯗ ꯑꯩꯁꯦ ꯃꯤꯅꯤꯁꯇ꯭ꯔꯤ ꯔꯣꯝꯒꯤ ꯑꯃ ꯊꯕꯛ ꯑꯃ ꯄꯥꯏꯕ ꯍꯧꯒꯠꯂꯦꯕꯀꯣ, ꯑꯦꯖ ꯑꯦꯟ ꯑꯥꯔꯀꯣꯂꯣꯖꯤꯁ ꯍꯥꯏꯇꯥꯔꯦ, ꯔꯤꯁꯔꯆ ꯔꯣꯝꯗ꯫ ꯑꯥꯔꯀꯣꯂꯣꯖꯤꯁ ꯍꯥꯏꯅ ꯌꯥꯝ ꯑꯦꯛꯁꯇ꯭ꯔꯤꯝ ꯂꯦꯚꯦꯜꯗ ꯑꯩ ꯑꯥꯔꯀꯣꯂꯣꯖꯤꯁ ꯇꯧꯕ ꯅꯠꯇꯦ, ꯕꯠ ꯑꯩꯒꯤ ꯖꯦꯄꯅꯤꯁ ꯂꯦꯡꯒ꯭ꯋꯦꯖꯀꯤꯗꯨꯒꯤ ꯃꯇꯨꯡ ꯏꯟꯅ ꯑꯩ ꯊꯕꯛ ꯈꯔꯗ ꯑꯩꯁꯦ ꯃꯅꯤꯄꯨꯔꯗ ꯅꯠꯇꯦ, ꯑꯩꯈꯣꯏꯒꯤ ꯏꯝꯐꯥꯜ, ꯑꯩꯈꯣꯏꯒꯤ ꯀꯦꯝꯄꯦꯟ ꯍꯥꯏꯅꯀꯣ, 1942ꯗꯒꯤꯅ 1944 ꯐꯥꯎꯕꯗ ꯂꯥꯟ ꯁꯣꯛꯅꯕ ꯑꯃ ꯂꯩꯈꯤꯗꯅ ꯖꯄꯥꯟ ꯆꯂꯥꯛꯑꯒꯀꯣ꯫ ꯃꯁꯤꯒꯤ ꯋꯥꯔꯁꯤꯒꯤ ꯃꯃꯤꯡꯁꯦ ꯁꯦꯀꯟ ꯋꯥꯔꯜ ꯋꯥꯔꯒꯤ ꯑꯩꯈꯣꯏꯒꯤ ꯏꯝꯐꯥꯜ ꯀꯦꯝꯄꯦꯟ ꯍꯥꯏꯔ ꯈꯪꯅꯩꯕ꯫ ꯏꯝꯐꯥꯜꯗꯒꯤꯅ ꯒꯨꯋꯥꯍꯥꯇꯤ ꯌꯧꯔꯝꯗꯥꯏ ꯐꯥꯎꯁꯦ ꯁꯤꯗ ꯂꯥꯟ ꯃꯌꯥꯝ ꯁꯣꯛꯅꯈꯤꯕꯁꯦ꯫ ꯁꯤꯒꯤ ꯃꯔꯛꯁꯤꯗ ꯑꯩꯈꯣꯏꯒꯤ ꯔꯤꯁꯔꯆ ꯒ꯭ꯔꯨꯞ ꯑꯃ ꯑꯩꯈꯣꯏ ꯃꯅꯤꯄꯨꯔꯗ ꯂꯩ ꯍꯥꯏꯇꯥꯔꯦꯀꯣ, ꯏꯝꯐꯥꯜ ꯀꯦꯝꯄꯦꯟ ꯍꯥꯏꯅ꯫ ꯏꯝꯐꯥꯜ ꯀꯦꯝꯄꯦꯟ꯫ ꯏꯝꯐꯥꯜ ꯀꯦꯝꯄꯦꯟꯒꯤ ꯔꯤꯁꯔꯆꯔꯁ ꯃꯌꯥꯝꯁꯤꯒ ꯇꯧꯔꯒ ꯑꯩꯁꯨ ꯖꯦꯄꯅꯤꯁ ꯈꯪꯕꯒꯤ, ꯑꯗꯒꯤ then ꯑꯩꯅ ꯑꯃꯨꯛ ꯏꯝꯐꯥꯜꯒꯤ ꯃꯦꯝꯕꯔ ꯑꯣꯏꯅꯗꯤ ꯌꯥꯎꯕ ꯅꯠꯇꯕ, ꯑꯩꯒꯤꯅ ꯑꯃꯨꯛ ꯖꯄꯥꯟꯒꯤ ꯃꯤꯅꯤꯁꯇ꯭ꯔꯤ ꯔꯣꯝꯗꯒꯤ ꯏꯟꯚꯥꯏꯠ ꯇꯧꯔꯛꯑꯒ ꯖꯄꯥꯟꯒꯤ ꯔꯤꯄ꯭ꯔꯖꯦꯟꯇꯦꯇꯤꯞ ꯑꯣꯏꯅ ꯏꯟꯗꯤꯌꯥꯁꯤꯗ ꯊꯕꯛ ꯇꯧꯕ ꯍꯧꯔꯦꯕ꯫ ꯑꯗꯣ ꯃꯗꯨ ꯑꯩꯒꯤ ꯄꯥꯔꯠ ꯇꯥꯏꯝꯅꯤꯀꯣ꯫ ꯁꯦꯡꯅ ꯍꯥꯏꯔꯒꯗꯤ ꯑꯣꯐꯤꯁꯤꯌꯦꯜ ꯅꯠꯇꯦ, ꯃꯗꯨ ꯍꯥꯏꯔꯨꯕꯁꯨ ꯌꯥꯄꯣꯠꯇꯦꯀꯣ꯫ ꯑꯗꯣ ꯑꯣꯐꯤꯁꯤꯌꯦꯜꯗꯤ ꯑꯣꯏꯗꯦ, ꯑꯗꯨꯒ ꯑꯩꯒꯤ ꯖꯁ ꯔꯦꯁꯇ꯭ꯔꯤꯛꯇꯦꯠ ꯇꯥꯏꯝ ꯐ꯭ꯔꯦꯝ ꯑꯃꯗ ꯌꯔꯂꯤ 45 ꯗꯦꯖ, 60 ꯗꯦꯖ ꯀꯣ, ꯁꯤꯒꯨꯝꯕꯁꯤꯗ ꯑꯩꯅ ꯃꯣꯏꯒꯤ ꯊꯕꯛ ꯈꯔ ꯇꯧꯃꯤꯟꯅꯩ ꯍꯥꯏꯇꯥꯔꯦꯀꯣ꯫ ꯑꯗꯨꯒꯤꯗꯨꯃ, ꯍꯣꯏ, ꯃꯗꯨꯃꯗꯤ ꯇ꯭ꯔꯦꯚꯦꯂꯤꯡꯁꯨ ꯌꯥꯝꯃꯦ, then again ꯔꯦꯁꯇ꯭ꯔꯤꯛꯁꯟꯁꯨ ꯂꯩꯈꯤ꯫ ꯑꯗꯨꯒ 2019ꯗꯒꯤ ꯍꯧꯔꯒ, ꯃꯇꯝꯗꯨꯗ ꯑꯩ 2019ꯗ ꯂꯥꯁ ꯑꯣꯏꯅ ꯖꯄꯥꯟꯗ ꯆꯠꯂꯨꯔꯒ ꯍꯜꯂꯛꯑꯒ ꯑꯗꯨꯒꯤ ꯊꯕꯛꯇꯣ ꯇꯧꯔ ꯃꯇꯨꯡꯗ ꯑꯃꯨꯛ ꯑꯩ ꯖꯣꯏꯟ ꯇꯧꯋꯦꯕꯀꯣ꯫ 2020ꯒꯤ ꯕꯤꯒꯤꯅꯤꯡꯗꯅꯦ ꯑꯩꯈꯣꯏꯒꯤ ꯀꯣꯔꯣꯅꯥ ꯌꯥꯝ ꯀꯟꯁꯤꯜꯂꯛꯄꯁꯦ꯫ 19ꯒꯤ ꯂꯣꯏꯔꯝꯗꯥꯏꯗ ꯍꯧꯔꯛꯑꯒ 20ꯒꯤ ꯐꯦꯕ꯭ꯔꯨꯋꯥꯔꯤ ꯑꯗꯨꯋꯥꯏꯗꯒꯤ ꯌꯥꯝ ꯂꯣꯛꯗꯥꯎꯟ ꯀꯩꯀꯥ ꯂꯩꯁꯤꯟꯈ꯭ꯔꯦꯗꯅꯀꯣ꯫ ꯑꯗꯨꯒ ꯋꯥꯔꯛ ꯐ꯭ꯔꯣꯝ ꯍꯣꯝ ꯇꯧꯔꯛꯑꯦ꯫ ꯑꯗꯒꯤꯗꯤ ꯋꯥꯔꯛ ꯐ꯭ꯔꯣꯝ ꯍꯣꯝ ꯇꯧꯔꯛꯄꯁꯤꯅ 2020ꯒꯤ ꯐꯦꯕ꯭ꯔꯨꯋꯥꯔꯤꯗꯒꯤꯅ ꯃꯦ ꯐꯥꯎꯗꯤ ꯑꯩ ꯂꯣꯛꯗꯥꯎꯟ ꯂꯩꯔꯕꯅꯤꯅ ꯃꯅꯤꯄꯨꯔ ꯊꯣꯛꯂꯛꯄ ꯌꯥꯗ꯭ꯔꯒ ꯑꯩ ꯗꯦꯜꯂꯤꯗ ꯑꯗꯨꯝ ꯂꯩꯔꯦ꯫ ꯑꯗꯨꯒ ꯊꯣꯛꯂꯛꯑꯒ ꯃꯅꯤꯄꯨꯔꯁꯤꯗ ꯑꯃꯨꯛ ꯇꯧꯔꯒ ꯍꯧꯖꯤꯛ ꯃꯅꯤꯄꯨꯔꯁꯤꯗ ꯀꯟꯇꯤꯅ꯭ꯌꯨ ꯇꯧꯔꯤꯕꯀꯣ꯫ ꯑꯗꯣ ꯑꯗꯨꯗꯒꯤ ꯆꯠꯂꯛꯄꯅ 9ꯗꯒꯤ ꯖꯄꯥꯟ ꯆꯠꯊꯣꯛ ꯆꯠꯁꯤꯟ ꯇꯧꯔꯛꯄꯁꯤꯅ ꯍꯧꯖꯤꯛꯐꯥꯎꯕ ꯆꯠꯊꯣꯛ ꯆꯠꯁꯤꯟ ꯇꯧꯕꯁꯦ, ꯁꯤꯗꯩꯁꯤꯗ ꯃꯔꯛꯇꯨꯗ ꯀꯣꯔꯣꯅꯥ ꯂꯩꯈꯤꯗꯣꯏ ꯈꯣꯠꯀꯗꯣꯏ ꯑꯩ ꯌꯥꯝ ꯇ꯭ꯔꯦꯚꯦꯂꯤꯡꯗꯤ ꯇꯧꯗ꯭ꯔꯦ꯫ ꯕꯠ ꯁ꯭ꯇꯤꯜ ꯑꯩ ꯍꯧꯖꯤꯛ ꯑꯣꯔꯒꯅꯥꯏꯖꯦꯁꯟꯗꯨꯅ ꯑꯩ ꯃꯇꯝꯗꯨꯗ, ꯀꯩ ꯍꯥꯏꯇꯥꯔꯦ, ꯃꯤ ꯃꯇꯝꯗꯨꯗꯗꯤ ꯊꯕꯛꯁꯦ ꯊꯥꯗꯠꯄ ꯌꯥꯝ ꯌꯥꯎꯈꯤꯕ꯫ ꯍꯥꯏꯕꯗꯤ ꯀꯣꯔꯣꯅꯥꯒꯤ ꯃꯇꯝꯗꯨꯗ ꯑꯩꯈꯣꯏꯒꯤ, ꯀꯩ ꯍꯥꯏꯔꯦ, ꯕꯝꯕꯜ ꯑꯃ ꯂꯥꯛꯈꯤꯕ ꯍꯥꯏꯇꯥꯔꯦꯀꯣ, ꯔꯤꯁꯦꯁꯟ ꯑꯃ ꯂꯥꯛꯈꯤꯕꯒꯤ ꯑꯃ ꯌꯥꯎꯈꯤꯗꯅꯀꯣ꯫ ꯑꯗꯨꯒꯤ ꯃꯇꯝꯗꯨꯗ ꯑꯩꯈꯣꯏꯒꯤ ꯁꯤꯀ꯭ꯌꯣꯔ ꯑꯣꯏꯈꯤꯕ ꯑꯃꯅ ꯑꯩꯈꯣꯏꯒꯤ ITꯒꯨꯝꯕ ꯀꯝꯄꯅꯤꯁꯦ, ꯑꯣꯟꯂꯥꯏꯟꯗ ꯇꯧꯕ ꯌꯥꯕꯁꯤꯡꯁꯦ, ꯑꯣꯐꯂꯥꯏꯟꯗ ꯇꯧꯕ ꯃꯌꯥꯝꯁꯦ ꯑꯩꯈꯣꯏꯅ ꯁꯤꯀ꯭ꯌꯣꯔ ꯑꯣꯏꯈꯤꯕꯒꯤ ꯃꯇꯝꯗꯨꯗ ꯑꯩꯈꯣꯏꯒꯤ ꯄꯣꯖꯤꯁꯟ ꯑꯃ ꯄꯥꯏꯍꯧꯕꯒꯤ ꯑꯗꯨꯗ ꯂꯩꯍꯧꯕꯅꯦꯕ꯫ ꯃꯔꯛꯇꯨꯗ 2020ꯗꯒꯤꯅ 23 ꯐꯥꯎꯕꯁꯤꯗꯤ ꯔꯦꯁꯇ꯭ꯔꯤꯛꯁꯟ ꯃꯌꯥꯝ ꯂꯩꯔꯒ 2 ꯌꯔꯁ, ꯑꯔꯥꯎꯟ 2 ꯌꯔꯁ ꯑꯩꯉꯣꯟꯗ ꯈꯨꯠꯇ ꯈꯔ ꯂꯩꯈꯤꯕ, ꯃꯇꯝ ꯈꯔ ꯂꯩꯈꯤꯕꯁꯦ, ꯇ꯭ꯔꯦꯅꯤꯡ ꯃꯌꯥꯝ ꯑꯃ ꯇꯧꯍꯧꯋꯦꯀꯣ꯫ ꯄ꯭ꯔꯣꯖꯦꯛ ꯃꯦꯅꯦꯖꯃꯦꯟꯠ, then ꯇ꯭ꯔꯥꯟꯖꯤꯁꯟꯒꯤ, ꯑꯗꯒꯤ then hiring ꯔꯣꯝꯒꯤ ꯑꯃꯨꯛ ꯇ꯭ꯔꯦꯅꯤꯡ ꯇꯧꯔꯦ, ꯑꯩꯒꯤ ꯏꯁꯥꯒꯤ ꯁ꯭ꯀꯤꯜ ꯑꯞ ꯇꯧꯍꯧꯔꯦꯀꯣ꯫ ꯄ꯭ꯂꯁ ꯑꯩꯒꯤ ꯂꯦꯡꯒ꯭ꯋꯦꯖ ꯈꯔꯁꯨ ꯑꯃꯨꯛ ꯇꯧꯍꯧꯔꯦ꯫ ꯑꯗꯨꯃꯥꯏꯅ ꯇꯧꯔ ꯇꯧꯔꯒ ꯑꯩꯅ ꯁꯥꯔꯇꯤꯐꯤꯀꯦꯠ ꯈꯔ ꯂꯧꯍꯧꯔꯦ꯫ ꯑꯗꯨꯒ ꯍꯧꯖꯤꯛ ꯍꯧꯖꯤꯛ ꯑꯩꯒꯤ ꯄꯣꯖꯤꯁꯟꯁꯦ ꯑꯩꯒꯤ ꯀꯝꯄꯅꯤꯁꯤꯗ not just a Japanese language expert, but in hiring section also, management ꯔꯣꯝꯗ ꯂꯩꯔꯦꯀꯣ, ꯍꯥꯏꯔꯤꯡ ꯃꯦꯅꯦꯖꯃꯦꯟꯠ ꯔꯣꯝꯗ, ꯄ꯭ꯔꯣꯖꯦꯛ ꯃꯦꯅꯦꯖꯃꯦꯟꯠ ꯔꯣꯝꯗ, ꯇ꯭ꯔꯥꯟꯖꯤꯁꯟ ꯃꯦꯅꯦꯖꯃꯦꯟꯠ ꯔꯣꯝꯗ, ꯑꯗꯨꯃꯥꯏꯅ ꯇꯧꯔ ꯂꯩꯕꯅꯦ ꯍꯧꯖꯤꯛꯁꯦ꯫ ꯑꯗꯨ ꯁꯤꯒꯤ ꯉꯁꯥꯏ ꯍꯧꯖꯤꯛꯁꯨ ꯄꯟꯕꯤꯈ꯭ꯔꯦꯀꯣ, ꯏꯝꯐꯥꯜ ꯀꯦꯝꯄꯦꯟꯒꯤ ꯃꯇꯥꯡꯁꯦ, 1942ꯗꯩ 44 ꯁ꯭ꯋꯥꯏꯒꯤ ꯃꯇꯥꯡꯁꯤꯗ ꯑꯩꯅ ꯖꯄꯥꯟ ꯂꯥꯟ ꯍꯥꯏꯅ ꯍꯥꯏꯅꯩꯅ ꯑꯩꯈꯣꯏ ꯁ꯭ꯋꯥꯏꯗꯗꯤꯀꯣ꯫ ꯖꯄꯥꯟ ꯂꯥꯟꯒꯤ ꯃꯇꯥꯡꯁꯤꯗ ꯍꯧꯖꯤꯛꯁꯦ ꯋꯥꯔ ꯇꯨꯔꯤꯖꯝ ꯑꯃ ꯅꯧꯅ ꯃꯅꯤꯄꯨꯔꯗ ꯑꯅꯧꯕ ꯃꯈꯜꯒꯤ ꯇꯨꯔꯤꯖꯝ ꯑꯃ ꯊꯣꯛꯂꯛꯄꯗꯧꯅꯁꯨ ꯎꯏꯀꯣ, ꯏꯍꯧ ꯑꯃꯁꯨ꯫ ꯁꯤꯒꯤ ꯃꯇꯥꯡꯁꯤꯗꯁꯨ ꯑꯗꯨꯝ ꯍꯧꯖꯤꯛꯀꯤ ꯊꯦꯡꯅꯕ ꯃꯈꯜ ꯃꯈꯜ ꯃꯌꯥꯝ ꯑꯃꯁꯨ ꯔꯤꯁꯔꯆꯔꯒ ꯍꯩꯒ ꯄꯨꯟꯕ, ꯏꯁꯥꯅꯁꯨ ꯏꯟꯇꯔꯦꯁ ꯂꯩꯅꯁꯨ ꯈꯔꯁꯨ ꯇꯧꯔꯦ꯫ ꯁꯤꯒꯤꯁꯤꯗ ꯃꯅꯤꯄꯨꯔꯒꯤ ꯐꯤꯕꯝꯁꯦ ꯀꯃꯥꯏꯅ ꯂꯩꯒꯦ, ꯋꯥꯔꯤꯁꯦ ꯀꯃꯥꯏꯅ ꯂꯩꯒꯦ ꯑꯗꯨꯒꯤ ꯇꯥꯏꯃꯤꯡꯒꯤ? ꯁꯦꯡꯅ ꯍꯥꯏꯔꯒꯗꯤ ꯑꯩꯅ ꯇꯨꯔꯤꯖꯝ ꯔꯣꯝꯗꯗꯤ ꯁꯦꯡꯅ ꯌꯥꯝ ꯀꯟꯅꯗꯤ ꯆꯪꯁꯤꯜꯂꯨꯕ ꯅꯠꯇꯦ꯫ ꯑꯩꯅ ꯔꯤꯁꯔꯆꯔ ꯔꯣꯝꯗ ꯂꯩꯔꯛꯄꯀꯣ꯫ ꯑꯩꯒꯤ ꯑꯅꯝꯕ ꯊꯕꯛ, ꯑꯩꯒꯤ ꯀꯣꯂꯥꯕꯣꯔꯦꯁꯟ ꯂꯩꯔꯤꯁꯦ Ministry of Culture, then Ministry of External Affairs, then Embassy, then Ministry of Health ꯀꯣ, ꯖꯄꯥꯟꯒꯤ꯫ ꯑꯗꯨꯒ ꯏꯟꯗꯤꯌꯥ, ꯑꯩꯈꯣꯏꯒꯤ ꯃꯅꯤꯄꯨꯔꯗ ꯍꯥꯏꯔꯒ ꯐꯣꯔꯦꯟꯁꯤꯛ ꯇꯤꯝꯒꯨꯝꯕ ꯑꯃꯒꯨꯝꯕ ꯑꯩꯈꯣꯏꯒꯤ ꯆꯠꯄ ꯃꯇꯝꯗꯀꯣ, ꯑꯗꯨꯒꯨꯝꯕꯗꯣ ꯈꯔ ꯀꯅꯦꯛꯁꯟ ꯂꯩꯖꯩꯀꯣ꯫ ꯍꯣꯏ, ꯁꯦꯡꯅ ꯍꯥꯏꯔꯒꯗꯤ ꯃꯅꯤꯄꯨꯔꯗ ꯅꯠꯇ꯭ꯔꯒ ꯑꯩꯈꯣꯏꯒꯤ ꯅꯥꯒꯥꯂꯦꯟꯗ ꯑꯩꯈꯣꯏꯒꯤ ꯃꯇꯝꯗꯨꯗ ꯁꯤꯈꯤꯕꯁꯦ ꯖꯁ ꯑꯩꯈꯣꯏꯒꯤ ꯁꯣꯜꯖꯔ ꯃꯌꯥꯝ ꯑꯃ, then ꯑꯒꯦꯟ ꯑꯩꯈꯣꯏꯒꯤ ꯂꯣꯀꯦꯜꯒꯤ ꯑꯣꯏꯕ ꯃꯤ ꯃꯌꯥꯝ ꯑꯃ ꯀꯣ, ꯑꯗꯒꯤ ꯏꯂꯥꯏꯠ ꯐꯣꯔꯁꯀꯤ ꯃꯤ ꯃꯌꯥꯝ ꯑꯃ ꯁꯤꯈꯤꯕ ꯃꯌꯥꯝ ꯑꯃ ꯂꯩꯌꯦ꯫ ꯃꯣꯏꯒꯤ ꯃꯤꯁꯤꯡꯁꯦ, ꯁꯤꯐꯝꯁꯤꯡꯁꯦ ꯑꯩꯈꯣꯏꯒꯤ ꯃꯐꯝ ꯃꯌꯥꯝ, ꯑꯩꯈꯣꯏꯒꯤ ꯑꯅꯝꯕꯗ ꯂꯣꯏ ꯁꯤꯈ꯭ꯔꯕ ꯉꯥꯛꯇꯅꯦ꯫ ꯑꯗꯨꯒꯤ ꯃꯐꯝꯁꯤꯗ ꯂꯥꯛꯑꯒ ꯑꯩꯈꯣꯏꯒꯤ ꯏꯄꯥ ꯏꯄꯨꯅ ꯁꯤꯈꯤꯕ ꯃꯐꯝ, ꯏꯃꯥ ꯏꯄꯥꯅ ꯁꯤꯈꯤꯕ ꯃꯐꯝꯁꯤꯗ ꯑꯝꯇꯪ ꯂꯥꯏ ꯈꯣꯏꯔꯝꯖꯒꯦꯅ ꯂꯥꯛꯄ ꯃꯤ ꯃꯌꯥꯝ ꯑꯃꯁꯨ ꯌꯥꯎꯔꯤ꯫ ꯗꯦꯟ ꯃꯅꯤꯄꯨꯔ ꯍꯥꯏꯕ ꯃꯐꯝꯁꯤꯗ ꯂꯥꯛꯑꯝꯃꯒ, ꯃꯅꯤꯄꯨꯔ ꯍꯥꯏꯕꯁꯦ ꯑꯩꯈꯣꯏꯅ ꯏꯟꯇ꯭ꯔꯗꯛꯁꯟ ꯇꯧꯕ ꯃꯇꯝꯗ 90% ꯑꯣꯐ ꯖꯄꯥꯟꯅ ꯈꯪꯉꯦꯕ ꯏꯝꯐꯥꯜ ꯍꯥꯏꯕꯁꯦ ꯀꯅꯥꯅꯣ, ꯀꯗꯥꯏꯗ ꯂꯩ, ꯀꯔꯤꯅꯣ ꯍꯥꯏꯕꯁꯦ꯫ ꯏꯟꯗꯤꯌꯥꯒꯤ ꯃꯐꯝ ꯑꯇꯣꯞꯄ ꯈꯪꯗ꯭ꯔꯒꯁꯨ ꯏꯝꯐꯥꯜ ꯍꯥꯏꯁꯦ ꯈꯪꯉꯦꯕ꯫ ꯏꯝꯐꯥꯜ ꯀꯦꯝꯄꯦꯟ ꯍꯥꯏꯅ ꯂꯩꯕꯅꯤꯅ꯫ ꯑꯗꯨꯒꯤ ꯅꯣꯂꯦꯖꯁꯦ ꯂꯩꯕꯅꯤꯅ ꯃꯅꯤꯄꯨꯔꯁꯦ ꯃꯣꯏꯁꯦ ꯌꯥꯝ ꯂꯥꯛꯅꯤꯡꯉꯦꯕ꯫ ꯑꯗꯨꯅ ꯇꯨꯔꯤꯖꯝ ꯔꯣꯝꯗ ꯍꯥꯏꯔꯒꯗꯤ ꯑꯩꯈꯣꯏꯅ ꯋꯥꯔ ꯇꯨꯔꯤꯖꯝꯁꯦ ꯂꯣꯀꯦꯁꯟ ꯃꯌꯥꯝ ꯑꯃ ꯂꯩꯔꯤꯀꯣ꯫ ꯑꯩꯈꯣꯏꯒꯤ ꯍꯧꯖꯤꯛ ꯍꯧꯖꯤꯛ ꯋꯥꯔ, ꯑꯩꯈꯣꯏꯒꯤ ꯄꯤꯁ ꯃꯦꯃꯣꯔꯤꯌꯦꯜ ꯃꯌꯥꯝ ꯑꯃ ꯁꯥꯒꯠꯂꯛꯏ꯫ ꯗꯦꯟ ꯑꯩꯈꯣꯏꯒꯤ ꯑꯗꯨꯒꯤꯗꯃꯛꯇ, ꯑꯗꯨꯒꯤ ꯃꯊꯛꯇ ꯑꯃꯨꯛ ꯑꯩꯈꯣꯏꯒꯤ ꯅꯥꯒꯥꯂꯦꯟꯗꯁꯨ ꯍꯧꯖꯤꯛ ꯃꯣꯏꯒꯤ ꯏꯀꯣ ꯄꯥꯔꯛꯀꯨꯝꯕꯀꯣ, ꯑꯗꯒꯤ ꯗꯤꯕꯂꯞꯃꯦꯟ ꯑꯃ ꯇꯧꯔꯛꯏꯕ, ꯑꯗꯒꯤ ꯋꯥꯔ ꯃꯦꯃꯣꯔꯤꯌꯦꯜ ꯃꯣꯏꯒꯤ ꯂꯩꯖꯔꯤꯀꯣ, ꯑꯗꯩ ꯃ꯭ꯌꯨꯖꯤꯌꯝꯁꯨ ꯂꯩꯖꯔꯤ, ꯑꯩꯈꯣꯏꯒꯤ ꯃꯅꯤꯄꯨꯔꯒꯤꯁꯨ ꯃ꯭ꯌꯨꯖꯤꯌꯝ ꯂꯩꯖꯔꯤꯀꯣ꯫ ꯑꯃꯔꯣꯝꯗ ꯍꯥꯏꯔꯒꯗꯤ ꯌꯥꯝꯅ ꯍꯤꯁꯇ꯭ꯔꯤꯒꯤ ꯌꯥꯝꯅ ꯁꯦꯗ ꯑꯣꯏꯕ ꯋꯥꯔꯤ ꯑꯃ, ꯁ꯭ꯇꯣꯔꯤ ꯑꯃ ꯑꯩꯈꯣꯏꯅ ꯁꯤꯖꯤꯟꯅꯔꯒ ꯑꯩꯈꯣꯏꯒꯤ ꯂꯝꯁꯤꯗ ꯇꯨꯔꯤꯖꯝ ꯄꯨꯔꯛꯄꯗꯤ ꯑꯣꯏꯕꯀꯣ꯫ But still we have that story ꯍꯥꯏꯕ ꯇꯥꯔꯦ, ꯍꯤꯁꯇ꯭ꯔꯤ ꯑꯃ ꯂꯩꯕ ꯍꯥꯏꯇꯥꯔꯦ꯫ ꯑꯗꯨꯅ ꯇꯨꯔꯤꯖꯝꯒꯤꯗꯤ ꯍꯧꯖꯤꯛ ꯌꯥꯝꯅ ꯃꯇꯥꯡ ꯆꯥꯕ꯭ꯔꯥ ꯍꯥꯏꯅ ꯈꯜꯂꯦ꯫ ꯍꯣꯏ, ꯃꯌꯥꯝꯁꯤꯅ ꯑꯗꯨꯝ ꯂꯥꯛꯑꯒ ꯉꯁꯥꯏ ꯀꯩ ꯍꯥꯏꯇꯥꯔꯦ, ꯉꯁꯥꯏ ꯍꯥꯏꯕꯗꯣ, ꯑꯩꯈꯣꯏ ꯁꯤꯈꯤꯕ ꯑꯍꯜ ꯂꯃꯟ ꯃꯌꯥꯝ ꯑꯃ, ꯑꯩꯈꯣꯏꯒꯤ ꯖꯦꯅꯦꯔꯦꯁꯟ, ꯍꯥꯟꯅ ꯂꯩꯔꯝꯕ ꯖꯦꯅꯦꯔꯦꯁꯟꯈꯩꯗꯨꯅ ꯑꯔꯣꯏꯕ ꯍꯥꯏꯕ ꯇꯥꯟꯈꯤꯕ ꯃꯐꯝꯅꯤ ꯍꯥꯏꯔꯒ ꯅꯤꯡꯁꯤꯡꯉꯒ ꯂꯥꯛꯏꯅꯦꯕ꯫ ꯃꯥꯅꯦ꯫ ꯂꯥꯛꯄꯒꯤ ꯑꯣꯄꯣꯔꯆꯨꯅꯤꯇꯤ ꯑꯃꯗꯤ ꯌꯥꯝ ꯆꯥꯎꯅꯗꯤ ꯂꯩꯔꯤꯅꯦꯕꯀꯣ꯫ ꯋꯥꯔ ꯇꯨꯔꯤꯖꯝꯕꯨꯗꯤ ꯍꯥꯏꯔꯦ, ꯍꯥꯏꯗꯤ ꯇꯨꯔꯤꯖꯝ ꯑꯃꯕꯨꯗꯤ ꯅꯞꯄꯦ꯫ ꯑꯗꯨ ꯑꯣꯏꯇꯥꯔꯁꯨ ꯃꯅꯨꯡꯒꯤ ꯑꯥꯔꯊꯗꯨꯗꯤ ꯐꯖꯕꯅꯦꯕ꯫ ꯍꯥꯏꯗꯤ ꯂꯥꯟꯐꯝꯗꯣ ꯌꯦꯡꯅꯤꯡꯉꯤ, ꯁꯤꯒꯤ ꯃꯐꯝꯗꯣ ꯀꯗꯥꯏꯅꯣ ꯍꯥꯏꯔꯒ ꯇꯧꯕꯅꯤꯅ꯫ ꯑꯗꯨ ꯁꯤꯒꯤꯁꯤꯗꯁꯨ ꯃꯌꯥꯝꯅ, ꯁꯤꯁꯨ ꯑꯇꯣꯞꯄ ꯀꯩꯅꯣ ꯑꯃꯅꯤꯗꯅ, ꯍꯥꯏꯗꯤ ꯇꯨꯔꯤꯖꯝ꯫ ꯂꯦꯡꯒ꯭ꯋꯦꯖ ꯑꯃ ꯇꯝꯃꯨꯕꯒꯤꯁꯨ ꯑꯃꯨꯛꯁꯨ ꯉꯝꯃꯤꯕꯅꯦꯕ꯫ ꯃꯥꯅꯦ꯫ ꯑꯗꯨꯅ ꯁꯨꯃꯥꯏꯅ ꯂꯦꯡꯒ꯭ꯋꯦꯖ ꯑꯃ ꯇꯝꯃꯛꯄꯗ, ꯍꯧꯖꯤꯛ ꯍꯥꯏꯁꯨ ꯍꯥꯏꯈ꯭ꯔꯦꯀꯣ, ꯍꯥꯏꯗꯤ ꯖꯄꯥꯅꯤꯁ ꯇꯝꯃꯨꯔꯦ ꯍꯥꯏꯔꯒ ꯑꯩꯗꯤ ꯖꯄꯥꯟꯗ ꯈꯛꯇꯪ ꯊꯕꯛ ꯇꯧꯅꯤ ꯍꯥꯏꯕ ꯅꯠꯇꯦ ꯍꯥꯏꯕꯗꯤ꯫ ꯂꯩꯇꯦ꯫ ꯑꯗꯨꯅ ꯑꯩꯈꯣꯏ ꯍꯧꯖꯤꯛꯀꯤ ꯅꯍꯥ ꯃꯌꯥꯝ, ꯃꯅꯤꯄꯨꯔꯗ ꯂꯩꯕ ꯅꯍꯥ ꯃꯌꯥꯝꯁꯤꯗꯁꯨ ꯍꯧꯖꯤꯛꯁꯦ ꯑꯅꯧ ꯑꯅꯧꯕ ꯀꯩ ꯍꯥꯏꯇꯥꯔꯦ, ꯀꯦꯔꯤꯌꯔ ꯁ꯭ꯀꯣꯞ ꯃꯌꯥꯝ ꯑꯃꯁꯨ ꯑꯣꯄꯣꯔꯆꯨꯅꯤꯇꯤ ꯂꯩꯗꯣꯏꯅꯦꯕ, ꯂꯦꯡꯒ꯭ꯋꯦꯖ ꯑꯃ ꯇꯝꯕꯅ ꯀꯌꯥꯝ ꯀꯥꯟꯅꯒꯦ ꯍꯥꯏꯕꯁꯦ꯫ ꯑꯗꯨꯅ ꯖꯁ ꯑꯦꯛꯖꯥꯝꯄꯜ ꯑꯃ ꯑꯣꯏꯅ ꯚꯤꯛꯇꯔꯅ ꯉꯁꯥꯏꯒꯤ ꯖꯄꯥꯅꯤꯁ ꯑꯃ, ꯑꯉꯥꯡ ꯑꯃꯅ, ꯅꯍꯥ ꯑꯃꯅ ꯇꯝꯅꯤꯡꯉꯦꯅ ꯍꯥꯏꯔꯦꯅꯦ꯫ ꯑꯗꯨ ꯑꯣꯏꯇꯥꯔꯗꯤ ꯁꯤꯒꯤ ꯂꯝꯕꯤꯁꯦ ꯀꯃꯥꯏꯅ ꯆꯠꯀꯅꯤ, ꯑꯗꯨꯒ ꯑꯦꯄ꯭ꯔꯣꯆꯁꯦ ꯀꯗꯥꯏ ꯀꯥꯏꯗ ꯇꯧꯅꯤ? ꯑꯣꯀꯦ, ꯅꯝꯕꯔ 1, ꯁꯤ ꯑꯩꯈꯣꯏꯒꯤ ꯂꯦꯡꯒ꯭ꯋꯦꯖ ꯑꯃ ꯇꯝꯕ ꯑꯣꯏꯔꯣ, ꯑꯣꯔ ꯑꯦꯅꯤ ꯂꯦꯡꯒ꯭ꯋꯦꯖ ꯑꯃ ꯇꯝꯕ ꯑꯣꯏꯔꯣꯀꯣ, ꯑꯦꯅꯤ ꯂꯦꯡꯒ꯭ꯋꯦꯖ ꯑꯃ ꯇꯝꯕ ꯑꯣꯏꯔꯣ, ꯑꯣꯔ ꯑꯦꯅꯤ ꯁꯕꯖꯦꯛ ꯑꯃ ꯇꯝꯕ ꯑꯣꯏꯔꯣ, ꯉꯁꯤ ꯇꯝꯃ ꯍꯌꯦꯡ ꯍꯩꯕ ꯅꯠꯇꯦꯀꯣ꯫ ꯁꯤ ꯅꯝꯕꯔ 1 ꯔꯤꯌꯦꯂꯥꯏꯁ ꯇꯧꯕ ꯑꯃ ꯆꯪꯉꯦ꯫ ꯉꯁꯤ ꯇꯝꯃ ꯍꯌꯦꯡ ꯇꯝꯕ ꯂꯣꯏꯕ ꯅꯠꯇꯦ꯫ ꯑꯗꯨꯒ ꯂꯦꯡꯒ꯭ꯋꯦꯖ ꯍꯥꯏꯕꯁꯤꯗꯤ ꯑꯩꯈꯣꯏꯒꯤ ꯁꯃꯨꯗ꯭ꯔ ꯏꯄꯥꯛꯀꯨꯝꯕꯅꯦ꯫ ꯑꯗꯨꯒ ꯉꯁꯤ ꯑꯩꯅ ꯆꯍꯤ 15 ꯊꯕꯛ ꯇꯧꯔꯦ, ꯅꯠꯇ꯭ꯔꯒ ꯆꯍꯤ 15 ꯖꯄꯥꯅꯤꯁ ꯂꯣꯏꯅꯔꯦ ꯍꯥꯏꯁꯦ, ꯈꯨꯖꯣꯞ ꯑꯃꯈꯛꯇꯅꯦꯕ ꯑꯩꯅ ꯈꯪꯉꯤꯁꯦ꯫ So there is several things which I have to learn. ꯑꯗꯒꯤ ꯔꯤꯂꯔꯟ ꯇꯧꯒꯗꯕ ꯃꯌꯥꯝꯁꯨ ꯌꯥꯎꯔꯤꯕ꯫ ꯁ꯭ꯇꯥꯔꯇꯤꯡ ꯄꯣꯏꯟꯠꯇ ꯅꯝꯕꯔ 1, ꯖꯄꯥꯅꯤꯁ ꯇꯝꯃꯛꯄ ꯃꯇꯝꯗ ꯂꯤꯇꯜ, ꯂꯥꯏꯛ, ꯔꯤꯂꯦꯇꯦꯠ ꯑꯣꯏꯕ ꯑꯣꯏꯗꯕꯗꯤ ꯑꯩ ꯍꯥꯏꯕ ꯉꯝꯗ꯭ꯔꯦꯀꯣ, ꯕꯠ ꯐꯦꯃꯤꯂꯤ ꯁꯄꯣꯔꯠ, ꯃꯣꯔꯦꯜ ꯁꯄꯣꯔꯠꯁꯦ ꯌꯥꯝꯅ ꯗꯔꯀꯥꯔ ꯂꯩ꯫ ꯃꯔꯝꯗꯤ ꯀꯩꯒꯤꯅꯣꯗ, ꯑꯩꯈꯣꯏ ꯍꯧꯖꯤꯛ ꯂꯩꯕ ꯃꯇꯝꯗ ꯌꯨꯊꯀꯤ, ꯑꯩꯅ ꯉꯁꯤꯐꯥꯎ ꯌꯦꯡꯉꯛꯄꯁꯦꯀꯣ, ꯉꯁꯤꯐꯥꯎ ꯌꯦꯡꯉꯛꯄ ꯑꯩꯈꯣꯏ ꯍꯧꯔꯛꯂꯤꯕ ꯌꯨꯊ ꯃꯌꯥꯝꯁꯤꯒꯤ ꯒ꯭ꯔꯦꯖꯨꯑꯦꯁꯟ ꯂꯣꯏꯔ ꯀꯩꯗꯧꯗꯣꯏꯅꯣ ꯍꯥꯏꯕ ꯂꯝꯕꯤ ꯑꯃ ꯂꯩꯇꯕꯁꯦ, ꯁꯤ ꯅꯝꯕꯔ 1 ꯄ꯭ꯔꯣꯕ꯭ꯂꯦꯝ ꯑꯃ ꯂꯩꯕꯀꯣ꯫ ꯖꯄꯥꯅꯤꯁ ꯂꯦꯡꯒ꯭ꯋꯦꯖ ꯇꯝꯃꯛꯄ, ꯑꯩꯅ ꯖꯄꯥꯅꯤꯁ ꯂꯦꯡꯒ꯭ꯋꯦꯖ ꯇꯝꯃꯛꯄꯒꯤ ꯖꯄꯥꯅꯤꯁ ꯂꯦꯡꯒ꯭ꯋꯦꯖꯇ ꯍꯥꯏꯖꯔꯒꯦ꯫ ꯖꯄꯥꯅꯤꯁ ꯂꯦꯡꯒ꯭ꯋꯦꯖꯁꯦ, ꯑꯦꯅꯤ ꯂꯦꯡꯒ꯭ꯋꯦꯖ ꯇꯝꯃꯛꯄ ꯃꯇꯝꯗ ꯑꯩꯈꯣꯏꯁꯦ ꯐ꯭ꯂꯦꯛꯁꯤꯕꯤꯂꯤꯇꯤꯁꯦ, ꯑꯩꯈꯣꯏꯁꯦ ꯁꯝꯅ ꯍꯥꯏꯔꯕꯗ ꯏꯁꯤꯡꯒꯨꯝꯕꯅꯦꯕ꯫ ꯏꯁꯤꯡꯒꯨꯝꯕꯅꯦ ꯀꯃꯥꯏꯅ ꯇꯧꯒꯦꯗ, ꯑꯦꯅꯤ ꯄꯣꯠ ꯑꯃꯗ, ꯑꯩꯈꯣꯏꯒꯤ ꯑꯦꯅꯤ ꯄꯣꯠꯁꯛ ꯑꯃꯗ ꯍꯥꯞꯆꯤꯟꯕ ꯃꯇꯝꯗ, ꯄꯣꯠꯁꯛꯇꯨꯒꯤ ꯑꯣꯏꯕ ꯁ꯭ꯇ꯭ꯔꯛꯆꯔꯗꯣ ꯑꯩꯈꯣꯏꯒꯤ ꯏꯁꯤꯡꯗꯨꯅ ꯂꯧꯕ ꯉꯝꯕ꯫ ꯄꯨꯟꯗ ꯍꯥꯞꯄ ꯄꯨꯟꯒꯤ, ꯒ꯭ꯂꯥꯁꯇ ꯍꯥꯞꯄ ꯒ꯭ꯂꯥꯁꯀꯤ, ꯈꯥꯡꯗ ꯍꯥꯞꯄ ꯈꯥꯡꯒꯤ ꯃꯥꯒꯤ ꯁ꯭ꯇ꯭ꯔꯛꯆꯔ ꯂꯧꯕ ꯉꯝꯕ ꯑꯗꯨꯒꯨꯝꯕ ꯐ꯭ꯂꯦꯛꯁꯤꯕꯤꯂꯤꯇꯤꯒꯤ ꯇꯥꯏꯞꯇ ꯂꯩꯌꯦꯕ꯫ ꯑꯩꯅ ꯉꯁꯤꯐꯥꯎ ꯇꯧꯔꯛꯄ ꯃꯇꯝꯗ, ꯑꯩ ꯑꯍꯥꯟꯕꯗ ꯑꯦꯅꯤꯃꯦꯁꯟ ꯇꯧꯔꯝꯃꯦ, ꯃꯤꯗꯤꯌꯥꯒꯤꯀꯣ꯫ Then again ꯑꯩꯅ ꯇꯧꯔꯛꯄ ꯐꯦꯁꯟ ꯑꯃꯨꯛ ꯇꯧꯔꯝꯃꯦ, ꯐꯥꯔꯃꯥꯁꯨꯇꯤꯀꯦꯜ ꯈꯔ ꯃꯇꯦꯛ ꯑꯃ ꯄꯥꯏꯔꯝꯃꯤ, ꯍꯣꯁꯄꯤꯇꯥꯂꯤꯇꯤ ꯃꯇꯦꯛ ꯑꯃ ꯄꯥꯏꯔꯝꯃꯤ꯫ Then ꯑꯩ ꯍꯦꯚꯤ ꯏꯟꯗꯁꯇ꯭ꯔꯤꯗꯁꯨ ꯂꯩꯔꯝꯃꯤ, ꯏꯟꯖꯤꯅꯤꯌꯥꯔꯤꯡ ꯂꯣꯝꯗ ꯂꯩꯔꯝꯃꯦꯀꯣ, ꯑꯣꯇꯣꯃꯣꯕꯤꯜꯁ ꯊꯥ 2 ꯄꯥꯏꯔꯝꯃꯤ꯫ Then again ꯑꯩ ITꯗ ꯆꯍꯤ 8 ꯁꯨꯖꯔꯛꯑꯦꯀꯣ꯫ ꯑꯗꯨꯒ ꯍꯧꯖꯤꯛ ꯍꯧꯖꯤꯛ ꯑꯩꯅ ꯄꯥꯏꯔꯤꯁꯦ ꯃꯤꯅꯤꯁꯇ꯭ꯔꯤ ꯔꯣꯝꯗ ꯄꯥꯏꯔꯛꯄ, ꯔꯤꯁꯔꯆ ꯔꯣꯝꯗ ꯂꯥꯛꯄꯅꯤ꯫ ꯁꯨꯝ ꯁꯗꯥꯝꯅ ꯁꯨꯝ ꯌꯦꯡꯕꯤꯌꯣꯕ, ꯐ꯭ꯂꯦꯛꯁꯤꯕꯤꯂꯤꯇꯤꯁꯦ ꯀꯌꯥꯃꯨꯛ ꯂꯩꯔꯛꯀꯦꯗ꯫ ꯑꯩ ꯖꯄꯥꯅꯤꯁ ꯇꯝꯃꯨꯔꯦ, ꯖꯄꯥꯅꯤꯁ ꯂꯦꯡꯒ꯭ꯋꯦꯖ ꯈꯛꯇꯪ ꯑꯣꯏꯒꯗꯕꯅꯤ ꯍꯥꯏꯕ ꯅꯠꯇꯕ꯫ ꯖꯄꯥꯅꯤꯁ ꯂꯦꯡꯒ꯭ꯋꯦꯖꯇꯒꯤ ꯑꯩꯈꯣꯏꯅ ꯀꯌꯥꯝ ꯀꯌꯥꯝ, ꯀꯔꯤ ꯀꯔꯤ ꯅꯣꯂꯦꯖ ꯂꯧꯔꯒ, ꯅꯠꯇ꯭ꯔꯒ ꯀꯔꯤ ꯀꯔꯤ ꯑꯦꯛꯁꯄꯤꯔꯤꯌꯦꯟꯁ ꯂꯧꯔꯒ, ꯀꯔꯤ ꯀꯔꯤ ꯁꯔꯇꯤꯐꯤꯀꯦꯠ ꯄꯥꯏꯔꯒ ꯀꯃꯥꯏꯅ ꯃꯃꯥꯡ ꯊꯥꯕ ꯌꯥꯒꯦ ꯍꯥꯏꯕꯁꯦ, that's very important. Japanese language ꯍꯩꯔꯦꯅ ꯃꯗꯨꯇꯪ content ꯑꯣꯏꯕ ꯅꯠꯇꯕ, ꯃꯗꯨꯗ ꯂꯣꯏꯁꯤꯟꯕ ꯅꯠꯇꯕ, ꯃꯗꯨꯒꯤ ꯃꯃꯥꯡ ꯊꯥꯕ ꯑꯩꯈꯣꯏꯒꯤ ꯃꯊꯪ ꯁ꯭ꯇꯦꯞꯁꯦ ꯀꯔꯤꯅꯣ ꯍꯥꯏꯕꯁꯦ ꯐ꯭ꯌꯨꯆꯔ ꯄ꯭ꯂꯥꯟ ꯑꯃ ꯂꯩꯇꯕ ꯌꯥꯗꯦꯕ꯫ ꯖꯄꯥꯅꯤꯁ ꯂꯦꯡꯒ꯭ꯋꯦꯖ, ꯅꯝꯕꯔ 1, ꯑꯩꯈꯣꯏꯅ ꯁ꯭ꯇꯦꯞ ꯇꯧꯕ ꯃꯇꯝꯗ ꯖꯄꯥꯅꯤꯁ ꯂꯦꯡꯒ꯭ꯋꯦꯖꯁꯦ 12 ꯂꯣꯏꯗ꯭ꯔꯤꯉꯩꯗꯤ ꯇꯝꯕꯁꯤ ꯌꯥꯗ꯭ꯔꯦꯀꯣ꯫ ꯕꯦꯁꯤꯛꯇꯤꯗꯨ ꯑꯣꯏꯔꯦ꯫ 12 ꯂꯣꯏꯔꯀꯥꯟꯗ ꯇꯝꯕꯅ ꯐꯩ꯫ ꯑꯗꯣ ꯇꯝꯕꯗꯤ ꯑꯉꯥꯡ ꯆꯍꯤ 8ꯗ ꯉꯥꯏꯔꯤꯕ ꯇꯝꯕ ꯌꯥꯏ, ꯆꯍꯤ 10ꯗ ꯉꯥꯏꯔꯤꯕ ꯇꯝꯕ ꯌꯥꯏ, ꯕꯠ ꯊꯕꯛ ꯇꯧꯕ ꯍꯥꯏꯕꯁꯤꯗꯤ ꯒ꯭ꯔꯦꯖꯨꯑꯦꯁꯟ ꯑꯃ ꯂꯣꯏꯔꯒꯗꯤ ꯇꯧꯗꯕ ꯌꯥꯗꯦꯗꯅ꯫ ꯑꯗꯨꯅ ꯍꯧꯖꯤꯛ ꯑꯉꯥꯡ ꯀ꯭ꯂꯥꯁ 10 ꯄꯥꯁ ꯇꯧꯗ ꯉꯥꯏꯔꯤꯕꯗꯨꯅ ꯑꯩ ꯖꯄꯥꯅꯤꯁ ꯇꯝꯒꯦ ꯍꯥꯏꯕ ꯂꯥꯛꯀꯥꯟꯗ ꯑꯩꯅ ꯍꯥꯏꯔꯒꯗꯤ ꯑꯩꯗꯤ ꯇꯧꯍꯟꯗꯦꯕ꯫ ꯇꯧꯍꯟꯗꯦ ꯃꯔꯝꯗꯤ ꯀꯩꯒꯤꯅꯣꯗ ꯀ꯭ꯂꯥꯁ 12 ꯍꯥꯏꯕꯁꯦ, 12 ꯑꯦꯛꯖꯥꯝ ꯃꯥꯒꯤ ꯏꯟꯇꯔꯃꯤꯗꯤꯌꯦꯠꯁꯦ ꯄꯥꯁ ꯇꯧꯔꯛꯄ ꯃꯇꯝꯗ ꯃꯥꯒꯤ ꯍꯥꯔꯗ ꯋꯥꯔꯛ ꯑꯃ ꯆꯪꯉꯛꯏꯗꯅꯀꯣ꯫ ꯑꯗꯨꯅ ꯃꯣꯏꯗ ꯗꯤꯁꯇꯔꯕ, ꯖꯄꯥꯅꯤꯁ ꯌꯥꯝ ꯂꯦꯡꯒ꯭ꯋꯦꯖꯁꯦ ꯌꯥꯝ ꯂꯨꯔꯛꯄꯅꯤꯅ ꯃꯗꯨꯒꯤ ꯑꯩꯈꯣꯏꯅ ꯊꯤꯡꯉꯦꯕꯀꯣ꯫ 12ꯁꯦ ꯂꯣꯏꯔꯒꯗꯤ ꯃꯥꯅ 12ꯁꯦ ꯂꯣꯏꯔ ꯃꯇꯨꯡꯗ ꯑꯦꯅꯤꯋꯦꯔ ꯏꯟ ꯏꯟꯗꯤꯌꯥ ꯀꯣ, ꯖꯄꯥꯟ ꯆꯠꯄꯒꯤ ꯋꯥꯈꯜꯗꯤ ꯈꯤꯇꯪ ꯂꯥꯞꯅ ꯊꯝꯈꯤꯁꯦ꯫ ꯏꯟꯗꯤꯌꯥ ꯃꯅꯨꯡꯁꯤꯗ ꯇꯧꯕ ꯌꯥꯕ ꯅꯠꯇ꯭ꯔꯒ ꯃꯅꯤꯄꯨꯔ ꯃꯅꯨꯡꯁꯤꯗ ꯇꯧꯕ ꯌꯥꯕꯁꯦ ꯍꯥꯟꯅ ꯈꯟꯈꯤꯁꯦꯕꯀꯣ꯫ MU ꯂꯩꯔꯦꯀꯣ꯫ MU Manipur ꯌꯨꯅꯤꯚꯔꯁꯤꯇꯤꯁꯤꯗ 12 ꯄꯥꯁ ꯇꯧꯔꯒꯗꯤ ꯑꯦꯛꯖꯥꯝ ꯑꯃ ꯇꯧꯔꯒ, ꯑꯦꯟꯇ꯭ꯔꯥꯟꯁ ꯑꯦꯛꯖꯥꯝ ꯑꯃ ꯊꯥꯔꯒ ꯒ꯭ꯔꯦꯖꯨꯑꯦꯁꯟ ꯇꯧꯕ ꯌꯥꯕ, ꯗꯥꯏꯔꯦꯛ ꯖꯄꯥꯅꯤꯁ ꯂꯦꯡꯒ꯭ꯋꯦꯖꯇ ꯒ꯭ꯔꯦꯖꯨꯑꯦꯁꯟ ꯇꯧꯕ ꯌꯥꯕ ꯑꯣꯞꯁꯟ ꯑꯃ ꯂꯩꯔꯦꯀꯣ꯫ ꯑꯗꯒꯤ ꯑꯃꯨꯛ ꯑꯇꯣꯞꯄꯅ 1 ꯌꯔꯒꯤ ꯀꯣꯔꯁ ꯑꯃꯁꯨ ꯂꯩꯕꯅꯦ ꯃꯣꯏꯒꯤꯗ, ꯗꯤꯄ꯭ꯂꯣꯃꯥꯒꯤ꯫ ꯗꯤꯄ꯭ꯂꯣꯃꯥ ꯑꯣꯏꯅ꯫ ꯗꯤꯄ꯭ꯂꯣꯃꯥꯒꯤ ꯑꯗꯨꯒꯤ ꯀꯣꯔꯁꯇꯨꯃ ꯇꯧꯕ ꯌꯥꯔꯦ꯫ ꯑꯣꯔ ꯏꯚꯟ ꯑꯗꯨ ꯉꯝꯗ꯭ꯔꯦ ꯍꯥꯏꯔꯒꯅ ꯒ꯭ꯔꯦꯖꯨꯑꯦꯁꯟ ꯇꯧ ꯇꯧꯅ ꯑꯇꯣꯞꯄ ꯄ꯭ꯔꯥꯏꯚꯦꯠ ꯏꯟꯁꯇꯤꯇ꯭ꯌꯨꯠ ꯑꯃꯗ, ꯍꯥꯏꯗꯤ ꯃꯅꯤꯄꯨꯔꯗꯁꯨ ꯏꯟꯁꯇꯤꯇ꯭ꯌꯨꯠ ꯑꯃꯅꯤ ꯂꯩ ꯍꯥꯏꯕꯗꯤ ꯇꯥꯏꯀꯣ꯫ ꯑꯗꯣ ꯀꯅꯦꯛꯁꯟꯁꯦ ꯑꯃꯅꯤꯗꯤ ꯊꯝꯃꯝꯕꯅꯦ꯫ ꯑꯗꯣ ꯍꯧꯖꯤꯛꯇꯤ ꯊꯕꯛ ꯆꯤꯟꯃꯟꯈꯤꯗꯅ ꯑꯩ ꯃꯣꯏꯒꯁꯨ ꯄꯥꯎ ꯀꯌꯥꯗꯤ ꯐꯥꯎꯅꯕ ꯉꯝꯗꯦ꯫ ꯃꯣꯏꯗꯁꯨ ꯀꯣꯟꯇꯦꯛ ꯇꯧꯕ ꯌꯥꯏ꯫ ꯑꯣꯔ ꯏꯚꯟ ꯑꯗꯨ ꯅꯠꯇ꯭ꯔꯒꯁꯨ ꯗꯦꯜꯂꯤꯗ ꯂꯩꯕ ꯑꯣꯏꯔꯒꯅ ꯗꯦꯜꯂꯤꯒꯤ ꯃꯐꯝ ꯈꯨꯗꯤꯡꯃꯛꯇ ꯄ꯭ꯔꯥꯏꯚꯦꯠ ꯏꯟꯁꯇꯤꯇ꯭ꯌꯨꯠ ꯃꯌꯥꯝ ꯑꯃ ꯍꯥꯡꯉꯦꯕꯀꯣ꯫ ꯃꯗꯨꯗ ꯇꯧꯕ ꯑꯃ꯫ ꯁꯥꯔꯇꯤꯐꯤꯀꯦꯠ ꯑꯩꯈꯣꯏꯒꯤ, ꯍꯣꯏ, ꯌꯨꯅꯤꯚꯔꯁꯤꯇꯤ, JNU ꯀꯣ, ꯖꯋꯥꯍꯔꯂꯥꯜ ꯅꯦꯍꯔꯨ ꯌꯨꯅꯤꯚꯔꯁꯤꯇꯤ ꯅꯠꯇ꯭ꯔꯒ ꯗꯦꯜꯂꯤ ꯌꯨꯅꯤꯚꯔꯁꯤꯇꯤ ꯅꯠꯇ꯭ꯔꯒ ꯍꯥꯏꯗ꯭ꯔꯕꯥꯗ ꯌꯨꯅꯤꯚꯔꯁꯤꯇꯤ ꯅꯠꯇ꯭ꯔꯒ ꯀꯜꯀꯇꯥꯒꯤ ꯁꯥꯟꯇꯤꯅꯤꯀꯦꯇꯟ ꯅꯠꯇ꯭ꯔꯒ ꯑꯩꯈꯣꯏꯒꯤ ꯃꯅꯤꯄꯨꯔ ꯌꯨꯅꯤꯚꯔꯁꯤꯇꯤꯗꯒꯤ ꯐꯪꯉꯛꯄ ꯁꯥꯔꯇꯤꯐꯤꯀꯦꯠꯇꯨꯗꯤ ꯇꯣꯉꯥꯟꯈ꯭ꯔꯦ, ꯃꯗꯨꯅ ꯚꯦꯂ꯭ꯌꯨ ꯇꯣꯉꯥꯟꯅ ꯂꯩꯈ꯭ꯔꯦ꯫ ꯕꯠ ꯖꯄꯥꯟꯗ ꯇꯝꯃꯨꯕ ꯑꯣꯏꯔꯣ, ꯑꯣꯔ ꯏꯚꯟ ꯖꯄꯥꯟꯒꯤ ꯈ꯭ꯋꯥꯏꯗꯒꯤ ꯐꯥꯎꯕ ꯏꯟꯁꯇꯤꯇ꯭ꯌꯨꯠ ꯑꯃꯗ ꯇꯝꯃꯝꯕ ꯑꯣꯏꯔꯣꯀꯣ, ꯅꯪꯒꯤ ꯕꯦꯁꯤꯛ ꯀꯩꯅꯣꯁꯦ, ꯅꯪꯒꯤ ꯔꯤꯀ꯭ꯋꯥꯏꯔꯃꯦꯟꯠꯁꯦ ꯀꯩ ꯑꯣꯏꯔꯛꯀꯦꯗ, JLPTꯅ ꯑꯃꯈꯛ ꯂꯥꯛꯑꯦꯕ꯫ JLPTꯁꯤꯅ ꯖꯄꯥꯅꯤꯁ ꯂꯦꯡꯒ꯭ꯋꯦꯖ ꯄ꯭ꯔꯣꯐꯤꯁꯤꯌꯦꯟꯁꯤ ꯇꯦꯁ ꯍꯥꯏꯅ꯫ JLPTꯒꯤ ꯂꯦꯚꯦꯜ ꯀꯌꯥꯒꯤ ꯁꯥꯔꯇꯤꯐꯤꯀꯦꯠ ꯄꯥꯏꯕ ꯃꯤꯅꯣ ꯍꯥꯏꯕꯁꯦ꯫ ꯁꯤ ꯅꯝꯕꯔ 1 ꯀꯩꯅꯣ ꯀ꯭ꯋꯦꯁꯆꯟ ꯂꯥꯛꯑꯦꯕ꯫ 4, 5, 3, 2, ꯁꯣꯔꯤ, 5, 4, 3, 2, 1 ꯀꯣ, ꯀꯥꯎꯟ ꯗꯥꯎꯟꯗ ꯂꯥꯛꯄꯅꯦꯕ꯫ 5, 4, 3, 2, 1꯫ 5ꯇ ꯑꯣꯏꯔꯒꯅ 5ꯇ ꯏꯟꯇ꯭ꯔꯗꯛꯁꯟꯒꯨꯝꯕ ꯉꯝꯃꯛꯄ, ꯕꯦꯁꯤꯛ, ꯌꯥꯝ ꯕꯦꯁꯤꯛ ꯑꯣꯏꯕ, ꯕꯦꯁꯤꯛꯇ ꯕꯦꯁꯤꯛ, ꯁꯝꯅ ꯍꯥꯏꯔꯕꯗ "My name is Victor" ꯍꯥꯏꯔꯒ ꯏꯪꯂꯤꯁꯇ ꯉꯝꯃꯛꯄꯁꯦ ꯁꯨꯃꯥꯏꯅ꯫ ꯑꯩꯒꯤ ꯃꯤꯡ ꯚꯤꯛꯇꯔ ꯀꯧꯏ ꯀꯥꯏꯅꯒ ꯏꯆꯝ ꯆꯝꯅ ꯉꯥꯡꯕ ꯉꯝꯃꯛꯄ, ꯂꯦꯚꯦꯜ 4 ꯉꯝꯃꯛꯅ ꯒꯥꯏꯗꯤꯡꯒꯨꯝꯕꯒꯤ ꯈꯤꯇꯪ ꯒ꯭ꯔꯥꯃꯥꯔꯇꯤꯀꯦꯜ ꯈꯔ ꯉꯝꯃꯛꯄꯀꯣ꯫ ꯁꯝꯅ ꯍꯥꯏꯔꯕꯗ ꯑꯦꯖꯨꯀꯦꯁꯟ ꯔꯣꯝꯗ ꯑꯩꯅ ꯄꯥꯔꯛꯑꯒꯦꯀꯣ꯫ 5 ꯍꯥꯏꯔꯒꯅ 10 ꯄꯥꯁ ꯇꯧꯕ, ꯑꯗꯨꯒ ꯂꯦꯚꯦꯜ 4 ꯍꯥꯏꯔꯒꯅ 12 ꯄꯥꯁ ꯇꯧꯕ, ꯑꯗꯨꯒ 3 ꯍꯥꯏꯔꯒ, ꯂꯦꯚꯦꯜ 3 ꯍꯥꯏꯔꯒꯅ ꯒ꯭ꯔꯦꯖꯨꯑꯦꯁꯟ ꯂꯣꯏꯕ, ꯂꯦꯚꯦꯜ 2 ꯍꯥꯏꯔꯒꯅ MA ꯂꯣꯏꯕ ꯀꯣ, ꯑꯗꯨꯒ ꯃꯥꯁꯇꯔ ꯂꯣꯏꯕ, ꯑꯗꯨꯒ ꯂꯦꯚꯦꯜ 1 ꯍꯥꯏꯔꯒꯅ PhD ꯑꯃꯨꯛ ꯂꯩꯔꯛꯄ꯫ ꯁꯤꯒꯤ ꯂꯦꯚꯦꯜꯁꯤꯗ ꯂꯩꯔꯛꯑꯦꯕ꯫ ꯂꯦꯚꯦꯜ 3 ꯌꯧꯔꯒꯗꯤ ꯑꯦꯅꯤ ꯀꯝꯄꯅꯤ ꯑꯃꯗ ꯑꯄ꯭ꯔꯣꯆ ꯇꯧꯕ ꯌꯥꯔꯦ, ꯑꯩ ꯊꯕꯛ ꯇꯧꯒꯦꯅ꯫ ꯑꯗꯨꯒ ꯂꯦꯚꯦꯜ 2 ꯌꯧꯔꯛꯑꯒꯅ ꯅꯪꯅ ꯇꯧꯅꯤꯡꯕ ꯊꯕꯛ, ꯍꯥꯏꯕꯗꯤ ꯏꯟꯗꯤꯌꯥꯗ ꯑꯣꯏꯔꯣ, ꯖꯄꯥꯟꯗ ꯑꯣꯏꯔꯣ, ꯑꯄ꯭ꯔꯣꯆ ꯇꯧꯕ ꯌꯥꯔꯦ꯫ 3 ꯑꯣꯏꯔꯒꯗꯤ ꯖꯄꯥꯟꯗ ꯑꯄ꯭ꯔꯣꯆ ꯇꯧꯕ ꯌꯥꯗꯦ, ꯊꯕꯛ ꯑꯐꯕ ꯐꯪꯉꯣꯏꯀꯣ꯫ ꯑꯗꯨꯒ ꯂꯦꯚꯦꯜ 2 ꯌꯧꯔꯛꯑꯒꯗꯤ, ꯂꯦꯚꯦꯜ 2 ꯇꯧꯔꯒ ꯑꯐꯥꯎ ꯑꯐꯥꯎꯕ ꯀꯝꯄꯅꯤ ꯑꯃꯗ ꯑꯄ꯭ꯔꯣꯆ ꯇꯧꯔꯒ ꯅꯪ ꯑꯗꯨꯒ ꯊꯕꯛ ꯑꯗꯨꯝ ꯊꯤꯕ ꯌꯥꯔꯦ꯫ ꯑꯗꯨꯅ ꯀꯩꯅꯣꯒꯤ ꯖꯄꯥꯅꯤꯁ ꯂꯦꯡꯒ꯭ꯋꯦꯖ ꯑꯃ ꯇꯝꯃꯨꯕꯒꯤꯀꯣ, ꯍꯥꯏꯗꯤ ꯑꯇꯣꯞꯄ ꯂꯦꯡꯒ꯭ꯋꯦꯖ ꯃꯌꯥꯝꯁꯨ ꯂꯩꯔꯤꯅꯤꯀꯣ꯫ ꯖꯄꯥꯅꯤꯁ ꯂꯦꯡꯒ꯭ꯋꯦꯖ ꯑꯃ ꯇꯝꯃꯒ ꯁꯤꯁꯤꯅ ꯀꯦꯔꯤꯌꯔꯗ ꯅꯠꯇ꯭ꯔꯒ ꯑꯩꯒꯤ ꯐꯥꯏꯅꯥꯟꯁꯦꯁꯇ ꯅꯠꯇ꯭ꯔꯒ ꯑꯩꯒꯤ ꯒ꯭ꯔꯣꯊꯁꯤꯗ ꯀꯃꯥꯏ ꯀꯃꯥꯏꯅ ꯑꯣꯄꯣꯔꯆꯨꯅꯤꯇꯤꯁ ꯂꯩꯒꯦ ꯍꯥꯏꯕꯁꯦ ꯁꯤꯃꯇꯪꯒ ꯍꯥꯏꯕꯤꯌꯨ꯫ ꯑꯣꯀꯦ꯫ ꯖꯄꯥꯅꯤꯁ ꯇꯝꯃꯨꯕꯒꯤ ꯐꯥꯏꯅꯥꯟꯁꯤꯌꯦꯜꯒꯤꯗꯤ, ꯐꯥꯏꯅꯥꯟꯁꯤꯌꯦꯜ ꯐ꯭ꯔꯤꯗꯝꯗꯤ ꯌꯥꯝ ꯐꯖꯅ ꯂꯩ꯫ ꯁꯦꯡꯅ ꯍꯥꯏꯔꯕꯗ ꯐꯥꯏꯅꯥꯟꯁꯤꯌꯦꯜ ꯐ꯭ꯔꯤꯗꯝ ꯐꯖꯅ ꯂꯩ ꯍꯥꯏꯕꯗꯤ, ꯐ꯭ꯔꯤꯂꯤ, ꯅꯝꯕꯔ 1, ꯑꯩꯈꯣꯏꯒꯤ ꯅꯨꯡꯗꯥꯡ ꯏꯪꯅ ꯆꯤꯛꯅ ꯇꯨꯝꯕ ꯌꯥꯏ ꯍꯥꯏꯇꯥꯔꯦ꯫ ꯀꯩꯝ ꯈꯟꯗꯕꯤꯗ꯫ ꯀꯩꯝ ꯈꯟꯗꯕꯤꯗ꯫ ꯑꯣꯀꯦ, ꯐꯥꯏꯅꯥꯟꯁꯤꯌꯦꯜ ꯃꯇꯝꯗꯤ ꯈꯔ ꯆꯪꯉꯤꯀꯣ꯫ ꯃꯇꯝꯗꯤ, ꯍꯥꯏꯕꯗꯤ ꯑꯩ ꯉꯁꯥꯏ ꯍꯥꯏꯖꯈꯤꯕꯗꯣ, ꯆꯍꯤ 15 ꯑꯃ ꯊꯕꯛ ꯇꯧꯔꯛꯑꯦꯀꯣ, then again ꯆꯍꯤ 3 ꯑꯃ ꯇꯝꯃꯛꯑꯦꯀꯣ꯫ ꯑꯗꯨꯒ ꯑꯩꯅ ꯄꯨꯟꯁꯤꯗ ꯌꯧꯅꯤ ꯈꯜꯂꯨꯗꯕ ꯃꯐꯝ ꯑꯃꯁꯨ ꯌꯧꯔꯛꯑꯦ, ꯖꯄꯥꯟ ꯍꯥꯏꯕꯁꯦꯀꯣ꯫ ꯖꯄꯥꯟꯗꯁꯨ ꯌꯧꯔꯛꯑꯦ꯫ ꯑꯗꯨꯒ ꯖꯄꯥꯅꯤꯁꯁꯦ ꯇꯝꯃꯨꯕꯒꯤ, ꯍꯥꯏꯕꯗꯤ ꯐ꯭ꯔꯦꯟꯆ ꯂꯩꯀꯣ ꯂꯦꯡꯒ꯭ꯋꯦꯖꯇ, ꯑꯗꯒꯤ ꯔꯁꯤꯌꯟ ꯂꯩꯔꯤ, then again German ꯂꯩꯔꯤꯀꯣ, then Korean, then ꯑꯩꯈꯣꯏꯒꯤ ꯀꯩ ꯍꯥꯏꯇꯥꯔꯦ, ꯆꯥꯏꯅꯤꯁ ꯂꯩꯔꯤꯀꯣ꯫ ꯆꯥꯏꯅꯤꯁ ꯂꯩꯔꯤ꯫ ꯃꯣꯏꯁꯨ ꯑꯐꯥꯎꯕ ꯉꯥꯛꯇꯅꯤ꯫ ꯑꯗꯣ ꯑꯐꯥꯎꯕ ꯃꯌꯥꯝ ꯃꯔꯛꯁꯤꯗ ꯑꯩꯅ ꯀꯩꯗꯧꯕꯒꯤꯗꯃꯛꯇ ꯖꯄꯥꯅꯤꯁ ꯈꯜꯂꯤꯅꯣ ꯍꯥꯏꯕꯁꯦ ꯁꯤ ꯍꯥꯟꯅ ꯍꯥꯏꯖꯔꯝꯒꯦ꯫ ꯖꯄꯥꯅꯤꯁ ꯈꯜꯂꯨꯕꯒꯤ ꯃꯔꯝꯗꯤ ꯀꯩꯒꯤꯅꯣꯗ, ꯇꯝꯅꯤꯡꯉꯦ ꯍꯥꯏꯔꯒꯀꯣ ꯐꯠ ꯂꯥꯎ ꯍꯧꯒꯠꯂꯒ ꯇꯝꯃꯨꯕꯁꯤ ꯌꯥꯝ ꯌꯥꯗꯦꯕ꯫ ꯍꯥꯏꯕꯗꯤ ꯑꯩꯈꯣꯏꯒꯤ ꯑꯦꯗꯚꯥꯟꯁ ꯄ꯭ꯔꯤꯄꯦꯔꯦꯁꯟ ꯍꯥꯏꯒꯗ꯭ꯔꯥ, ꯑꯦꯗꯚꯥꯟꯁ ꯔꯤꯁꯔꯆ ꯑꯃ ꯆꯪꯉꯤꯀꯣ꯫ ꯃꯔꯝꯗꯤ ꯀꯟꯇ꯭ꯔꯤ ꯑꯃꯒꯤ ꯂꯦꯡꯒ꯭ꯋꯦꯖ ꯑꯃ ꯇꯝꯃꯛꯄ ꯍꯥꯏꯁꯦ, why should I learn a different language or different culture ꯍꯥꯏꯕ ꯑꯃ ꯂꯥꯛꯀꯅꯤ ꯀꯣꯏꯁꯟ ꯑꯃ꯫ It should benefit me or it should benefit my society ꯍꯥꯏꯕ ꯑꯃ꯫ ꯑꯗꯨꯒꯤꯗꯣ ꯀꯃꯥꯏꯅ ꯑꯃꯨꯛ ꯊꯤꯔꯛꯀꯦꯗ, ꯖꯄꯥꯅꯤꯁꯀ ꯖꯄꯥꯟꯒ, ꯀꯩꯅꯣ, ꯖꯄꯥꯟ, ꯅꯝꯕꯔ 1, ꯀꯟꯇ꯭ꯔꯤ ꯑꯃꯒ ꯀꯟꯇ꯭ꯔꯤ ꯑꯃꯒꯤ ꯔꯤꯂꯦꯁꯟꯁꯦ ꯑꯩꯈꯣꯏꯅ ꯌꯥꯝ ꯌꯦꯡꯗꯕ ꯌꯥꯗꯕ꯫ ꯍꯥꯏꯕꯗꯤ ꯏꯟꯚꯦꯁꯠꯃꯦꯟ ꯀꯌꯥꯝ ꯂꯩ ꯃꯣꯏꯒꯤ, ꯑꯗꯨꯒ ꯏꯟꯗꯤꯌꯥꯁꯤꯗ ꯃꯣꯏꯒꯤ ꯁꯄꯣꯔꯠ ꯀꯌꯥꯝ ꯂꯩ, ꯐꯦꯛꯇ꯭ꯔꯤ ꯀꯌꯥꯝ ꯂꯩ, ꯑꯣꯄꯣꯔꯆꯨꯅꯤꯇꯤ ꯀꯌꯥꯝ ꯂꯩ ꯍꯥꯏꯕꯁꯦ, ꯁꯤ ꯅꯝꯕꯔ 1꯫ ꯏꯟꯗꯤꯌꯥꯗ ꯑꯣꯏꯔꯣ, ꯑꯦꯅꯤ ꯀꯟꯇ꯭ꯔꯤ ꯑꯃꯗ ꯆꯠꯄ ꯃꯇꯝꯗꯀꯣ, ꯃꯗꯨꯒꯤ ꯀꯅꯦꯛꯁꯟ ꯑꯃ ꯑꯩꯈꯣꯏ ꯊꯤꯗꯕ ꯌꯥꯗꯦꯕ꯫ ꯑꯗꯨꯅ ꯍꯧꯖꯤꯛ ꯆꯥꯏꯅꯥꯒ ꯍꯥꯏꯔꯒꯗꯤ, ꯁꯦꯡꯅ ꯍꯥꯏꯔꯕꯗ, ꯈꯤꯇꯪ ꯑꯩꯈꯣꯏ ꯏꯟꯗꯤꯌꯥꯒꯁꯨ ꯀꯟꯐ꯭ꯂꯤꯛ ꯑꯃ ꯑꯗꯨꯝ ꯂꯩꯗꯅꯀꯣ꯫ ꯑꯗꯨꯅ ꯆꯥꯏꯅꯥꯒꯤ ꯍꯧꯖꯤꯛ ꯀꯩꯅꯣꯁꯦ, ꯇꯦꯛꯅꯣꯂꯣꯖꯤꯁꯦ ꯀꯌꯥ ꯏꯟꯗꯤꯌꯥꯗ ꯂꯥꯛꯄ ꯉꯝꯗꯦꯕ꯫ ꯁꯣ, ꯏꯟꯗꯤꯌꯥꯗ ꯍꯧꯖꯤꯛ ꯏꯟꯚꯦꯁ ꯇꯧꯔꯤꯕ ꯀꯟꯇ꯭ꯔꯤ ꯃꯌꯥꯝ ꯃꯔꯛꯇ ꯖꯄꯥꯟꯁꯦ one of the top most ꯀꯟꯇ꯭ꯔꯤꯅꯦꯕ꯫ 5700 registered company ꯂꯩꯌꯦꯕ ꯃꯣꯏꯒꯤ꯫ ꯑꯗꯨ ꯑꯆꯧ ꯑꯆꯧꯕ ꯑꯩꯈꯣꯏꯒꯤ ꯁꯨꯖꯨꯀꯤ ꯂꯩꯔꯦꯀꯣ, then ꯑꯩꯈꯣꯏꯒꯤ ꯃꯤꯖꯨꯍꯣ ꯒꯤꯡꯀꯣ, ꯃꯤꯠꯁꯨꯕꯤꯁꯤ, ꯍꯤꯇꯥꯆꯤ, ꯑꯗꯒꯤ ꯑꯩꯈꯣꯏꯒꯤ ꯁꯨꯖꯨꯀꯤꯒꯤꯗꯤ ꯉꯁꯥꯏ ꯍꯥꯏꯖꯔꯦ ꯑꯩꯈꯣꯏꯀꯣ, ꯍꯣꯟꯗꯥ, ꯃꯣꯏ ꯃꯌꯥꯝ ꯑꯃ ꯑꯆꯧ ꯑꯆꯧꯕ ꯑꯣꯔꯒꯅꯥꯏꯖꯦꯁꯟ ꯃꯌꯥꯝ ꯑꯃ ꯂꯩꯔꯦꯀꯣ꯫ Then again ꯑꯗꯨꯒꯤ ꯑꯃꯨꯛ ꯃꯣꯏꯒꯤ ꯁꯕ ꯚꯦꯟꯗꯔ ꯃꯌꯥꯝ ꯑꯃꯁꯨ ꯂꯩꯔꯦꯗꯅ꯫ ITꯗ ꯍꯥꯏꯔꯒ ꯍꯧꯖꯤꯛ ITꯒꯤ ꯑꯩꯈꯣꯏꯒꯤ IBM, ꯀ꯭ꯌꯨꯟꯗ꯭ꯔꯤꯜ, TCS ꯀꯣ, ꯃꯌꯥꯝ ꯑꯃ ꯂꯩꯔꯤ꯫ ꯃꯣꯏꯒꯤꯁꯨ ꯖꯄꯥꯟꯒꯤ ꯄ꯭ꯔꯣꯖꯦꯛ ꯃꯌꯥꯝ ꯑꯃ ꯑꯩꯈꯣꯏꯅ ꯄꯥꯏꯔꯤꯕ꯫ ꯑꯣꯔ ꯏꯚꯟ ꯃꯅꯤꯄꯨꯔꯗ ꯁꯦꯡꯅ ꯍꯥꯏꯔꯕꯗ, ꯑꯩꯈꯣꯏꯒꯤ JCBꯅ ꯃꯌꯥꯝ ꯁꯤꯖꯤꯟꯅꯩꯁꯦ, ꯀꯣꯃꯥꯠꯁꯨꯅ ꯊꯥꯏꯗꯣ꯫ Komatsu is the world's leading heavy industryꯒꯤ ꯃꯥꯁꯦ ꯅꯝꯕꯔ 1 ꯆꯦꯜꯂꯤꯕꯅꯦ ꯃꯥꯁꯨꯀꯣ꯫ ꯃꯨꯔꯥꯇꯥ ꯂꯩꯔꯤ꯫ ꯃꯣꯏꯒꯤ ꯃꯌꯥꯝꯁꯦ ꯑꯣꯞꯁꯟꯁꯦ ꯂꯩꯕꯅꯤꯅ, ꯑꯩꯅ ꯉꯁꯥꯏ ꯍꯥꯏꯖꯕꯗꯣ, ꯑꯩꯈꯣꯏꯒꯤ ꯐ꯭ꯂꯦꯛꯁꯤꯕꯤꯂꯤꯇꯤ ꯂꯩꯕꯅꯤꯅ, ꯏꯚꯟ ꯂꯥꯏꯛ ꯑꯩꯅ ꯐꯥꯔꯃꯥꯁꯤꯇꯤꯀꯦꯜ ꯔꯣꯝꯗ ꯆꯪꯕ ꯑꯣꯏꯔꯣ, ꯑꯦꯅꯤꯃꯦꯁꯟꯗ ꯆꯪꯕ ꯑꯣꯏꯔꯣ, ꯑꯣꯔ ꯏꯚꯟ ꯑꯩꯒꯤ ꯍꯦꯚꯤ ꯏꯟꯗꯁꯇ꯭ꯔꯤꯗ ꯆꯪꯕ ꯑꯣꯏꯔꯣ, ITꯗ ꯆꯪꯕ ꯑꯣꯏꯔꯣ, ꯑꯩꯒꯤ ꯐ꯭ꯂꯦꯛꯁꯤꯕꯤꯂꯤꯇꯤ ꯑꯃ ꯂꯩꯔꯦꯀꯣ꯫ ꯁꯤꯗ ꯊꯕꯛ ꯌꯥꯔꯛꯇ꯭ꯔꯦ ꯍꯥꯏꯒꯗꯤ ꯑꯃꯗ ꯑꯃꯨꯛ ꯆꯪꯕ ꯌꯥꯕ꯫ ꯑꯗꯨꯒ ꯅꯝꯕꯔ 2, ꯑꯩꯅ ꯉꯁꯥꯏ ꯍꯥꯏꯖꯕꯗ ꯑꯩꯒꯤ ꯀꯝꯐꯣꯔꯇꯦꯕꯜ ꯂꯦꯚꯦꯜ꯫ ꯀꯝꯐꯣꯔꯇꯦꯕꯜ ꯂꯦꯚꯦꯜ ꯍꯥꯏꯕꯗꯤ ꯑꯩꯅꯒ ꯆꯍꯤ 4-5 ꯑꯩꯅ ꯃꯅꯤꯄꯨꯔꯗ ꯂꯩꯔꯒ ꯊꯕꯛ ꯇꯧꯕ, ꯆꯍꯤ 2025ꯅꯤ, ꯆꯍꯤ 5 ꯁꯨꯖꯤꯜꯂꯛꯏꯅꯦ ꯃꯅꯤꯄꯨꯔꯗ ꯂꯩ ꯂꯩꯅ ꯊꯕꯛꯁꯦ꯫ ꯃꯅꯤꯄꯨꯔꯗ ꯂꯩ ꯂꯩꯅ ꯊꯕꯛ ꯇꯧꯕꯒꯤ ꯑꯩꯒꯤ ꯀꯥꯟꯅꯈꯤꯕ ꯑꯃꯅ, ꯑꯩꯒꯤ ꯃꯅꯤꯄꯨꯔꯗ ꯂꯩ ꯂꯩꯅ ꯑꯩꯒꯤ ꯑꯇꯣꯞꯄ ꯚꯦꯟꯆꯔ ꯃꯌꯥꯝ ꯑꯃꯁꯨ ꯑꯩ ꯍꯥꯡꯗꯣꯛꯄ ꯉꯝꯃꯦꯕ꯫ ꯑꯒꯦꯟ, ꯑꯩꯒꯤ ꯔꯤꯁꯔꯆ ꯔꯣꯝꯗ ꯊꯕꯛ ꯇꯧꯕ ꯃꯇꯝꯗ ꯑꯩꯒꯤ ꯏꯟꯇꯔꯦꯁ ꯂꯩꯕ ꯊꯕꯛꯁꯦ, ꯃꯩꯇꯩ ꯃꯆꯥ ꯃꯌꯥꯝꯒ ꯄꯨꯜꯂꯒ ꯆꯤꯡ ꯃꯌꯥꯝ ꯃꯔꯛꯇ ꯆꯠꯄ ꯇꯤꯝ ꯃꯌꯥꯝꯒ ꯊꯕꯛ ꯇꯧꯃꯤꯟꯅꯔꯒꯀꯣ, ꯑꯗꯨꯒ ꯑꯩꯈꯣꯏꯒꯤ ꯋꯥꯔꯜ ꯂꯣꯀꯦꯁꯟ ꯃꯌꯥꯝ ꯑꯥꯏꯗꯦꯟꯇꯤꯐꯥꯏ ꯇꯧꯕ, ꯑꯗꯒꯤ ꯑꯥꯔꯇꯤꯐꯦꯛꯁ ꯃꯌꯥꯝ ꯑꯃ ꯑꯩꯈꯣꯏꯅ ꯊꯤꯒꯠꯂꯛꯄ, ꯑꯗꯨꯒꯨꯝꯕꯒꯤ ꯆꯥꯟꯁ ꯑꯃꯁꯨ ꯑꯩꯉꯣꯟꯗ ꯂꯩꯖꯔꯦꯀꯣ꯫ ꯃꯐꯝ ꯑꯃꯗ ꯐꯝꯃꯒ ꯑꯩꯅ ꯊꯕꯛ ꯇꯧꯕ ꯑꯣꯏꯔꯝꯃꯒꯗꯤ ꯃꯗꯨ ꯀꯩꯁꯨ ꯉꯝꯃꯣꯏꯕ, ꯑꯇꯣꯞꯄ ꯂꯝꯗ ꯑꯣꯏꯔꯒꯗꯤ꯫ ꯃꯗꯨꯒꯤ ꯐꯦꯁꯤꯂꯤꯇꯤꯗꯨꯃ ꯑꯩꯉꯣꯟꯗ ꯂꯩꯔꯦꯀꯣ꯫ ꯅꯝꯕꯔ 3ꯗ, ꯃꯣꯁ ꯏꯝꯄꯣꯔꯇꯦꯟꯠꯂꯤ ꯐꯥꯏꯅꯥꯟꯁꯤꯌꯦꯜ꯫ ꯐꯥꯏꯅꯥꯟꯁ ꯁꯦꯡꯅ ꯍꯥꯏꯔꯕꯗ ꯏꯟꯖꯤꯅꯤꯌꯥꯔꯤꯡ ꯑꯃ, ꯏꯟꯖꯤꯅꯤꯌꯥꯔ ꯀꯝꯄꯅꯤ ꯑꯃꯗ ꯐ꯭ꯔꯦꯁꯔ ꯑꯣꯏꯅ ꯍꯥꯌꯔ ꯇꯧꯕꯒꯤ CTC ꯀꯣ, ꯑꯦꯅꯨꯋꯦꯜꯒꯤ CTCꯁꯤꯒ ꯑꯩꯈꯣꯏꯒꯤ ꯖꯄꯥꯅꯤꯁ ꯂꯦꯡꯒ꯭ꯋꯦꯖꯀꯤ CTCꯁꯤꯒ ꯌꯥꯝ ꯈꯦꯠꯅꯩ, 20-30% ꯍꯦꯟꯅ ꯈꯦꯠꯅꯩ꯫ ꯀꯃꯥꯏꯅ ꯈꯦꯠꯅꯔꯛꯀꯦ ꯍꯥꯏꯕꯗ, ꯑꯩꯈꯣꯏꯒꯤ ꯑꯩꯅ ꯉꯁꯥꯏ ꯍꯥꯏꯖꯈꯤꯕ ꯂꯦꯚꯦꯜ 3 ꯄꯥꯁ ꯇꯧꯔꯛꯄ ꯃꯤꯁꯤꯡꯁꯦ, ꯑꯩꯈꯣꯏꯒꯤ ꯏꯟꯖꯤꯅꯤꯌꯔ, ꯑꯩꯈꯣꯏ ꯁꯣꯐꯠꯋꯦꯌꯔ ꯏꯟꯖꯤꯅꯤꯌꯔ ꯑꯃ ꯇꯧꯕ ꯃꯇꯝꯗ ꯃꯣꯏꯒꯤ CTCꯁꯦ ꯑꯩꯈꯣꯏꯒꯤ ꯌꯥꯝꯃꯕꯗ 3 ꯂꯦꯛꯁ, 4 ꯂꯦꯛꯁ ꯃꯨꯛꯇꯪ ꯁꯥꯔꯛꯑꯦꯕꯀꯣ꯫ ꯕꯠ ꯖꯄꯥꯅꯤꯁ ꯂꯦꯡꯒ꯭ꯋꯦꯖ ꯇꯝꯃꯨꯕ ꯑꯃꯒꯤ ꯃꯥꯒꯤ ꯍꯥꯌꯔ ꯇꯧꯕ ꯃꯇꯝꯗ 5 ꯂꯦꯛꯁ, 4 ꯂꯦꯛꯁ ꯐꯥꯎꯗꯤ ꯌꯥꯝꯃꯟꯗ꯭ꯔꯦ, 5 ꯂꯦꯛꯁꯇꯩ ꯍꯧꯔꯦ ꯃꯥꯒꯤ CTCꯁꯦ꯫ ꯑꯗꯨꯅ ꯃꯥꯒꯤ 5 ꯂꯦꯛꯁꯇꯩ CTCꯗ ꯑꯩꯈꯣꯏꯒꯤ 15-20 ꯌꯔꯁ ꯑꯣꯏꯔꯛꯄ ꯃꯇꯝꯗ ꯃꯥꯒꯤ CTCꯁꯦ 40 ꯇꯨ 50 ꯂꯦꯛꯁꯀꯤ ꯑꯕꯞꯀꯤ ꯃꯊꯛꯇ ꯂꯥꯛꯑꯦ꯫ ꯑꯗꯨꯅ ꯑꯃꯨꯛ ꯑꯩꯈꯣꯏꯒꯤ CTC ꯔꯣꯝꯗ ꯂꯥꯛꯑꯦꯀꯣ꯫ ꯑꯣꯔꯒꯅꯥꯏꯖꯦꯁꯟ ꯑꯃꯗ ꯑꯦꯖ ꯑꯦꯟ ꯑꯩꯈꯣꯏꯒꯤ ꯐꯤꯛꯁ ꯏꯝꯄ꯭ꯂꯣꯏꯃꯦꯟ ꯑꯃꯗ ꯂꯩꯔꯀꯥꯟꯗ ꯅꯦꯛꯁ ꯐ꯭ꯔꯤꯂꯥꯟꯁ ꯍꯥꯏꯕ ꯑꯃ ꯑꯣꯞꯁꯟ ꯑꯃ ꯂꯩꯔꯦ꯫ ꯐ꯭ꯔꯤꯂꯥꯟꯁꯁꯤꯅ ꯑꯃꯨꯛ ꯀꯃꯥꯏꯅ ꯇꯧꯒꯦꯗ, ꯑꯩꯈꯣꯏꯅ ꯀꯩꯒꯨꯝꯕ ꯑꯍꯥꯟꯕ ꯐ꯭ꯔꯦꯁꯔ ꯑꯣꯏꯅ ꯆꯪꯕ ꯃꯇꯝꯗꯗꯤ ꯌꯥꯝꯅ ꯌꯥꯝꯗꯦ ꯑꯗꯨꯒꯤꯗꯤ ꯄꯩꯁꯥꯗꯤꯀꯣ, ꯑꯩꯈꯣꯏꯒꯤ 2000 ꯑꯗꯥꯏꯃꯨꯛꯀꯤ ꯃꯌꯥꯗꯒꯤ ꯍꯧꯔꯛꯀꯅꯤꯀꯣ꯫ ꯕꯠ ꯀꯩꯅꯣꯔꯣꯝꯗ ꯂꯥꯛꯑꯒꯗꯤ, ꯇ꯭ꯔꯦꯚꯦꯜ ꯔꯣꯝꯗ ꯒꯥꯏꯗ ꯑꯣꯏꯅ ꯂꯥꯛꯑꯒꯗꯤ, I will not suggest that. ꯍꯥꯏꯕꯗꯤ ꯃꯗꯨꯒꯤꯗꯃꯛꯇꯗꯤ ꯑꯦꯛꯁꯄꯔꯠ ꯑꯣꯏꯅ ꯂꯩꯈꯤꯕ ꯃꯤꯅ ꯇꯧꯈꯤꯕꯅ ꯐꯩ꯫ ꯑꯗꯣꯝꯅꯗꯤ ꯖꯄꯥꯅꯤꯁ ꯂꯦꯡꯒ꯭ꯋꯦꯖꯀꯤ ꯀꯥꯟꯅꯕꯁꯦ ꯀꯌꯥ ꯂꯩꯇꯦ꯫ ꯑꯗꯨꯕꯨ ꯖꯄꯥꯅꯤꯁ ꯂꯦꯡꯒ꯭ꯋꯦꯖ ꯑꯃꯅ ꯐ꯭ꯔꯤꯂꯥꯟꯁ ꯑꯣꯏꯅ ꯆꯠꯄ ꯃꯇꯝꯗ ꯅꯣꯡꯃꯒꯤ 2000, 3000 ꯇꯥꯟꯕ ꯌꯥꯕ ꯃꯐꯝ ꯑꯃꯁꯨ ꯂꯩꯔꯤꯀꯣ꯫ ꯑꯒꯦꯟ, ꯑꯗꯨꯗ ꯑꯃꯨꯛ ꯀꯟꯗꯤꯁꯟ ꯑꯦꯄ꯭ꯂꯥꯏ ꯇꯧꯔꯛꯄ ꯑꯃꯅ, ꯑꯩꯅ ꯆꯍꯤ 10 ꯅꯠꯇ꯭ꯔꯒ 15 ꯅꯠꯇ꯭ꯔꯒ 20ꯒꯤ ꯊꯕꯛ ꯇꯧꯔꯛꯄ ꯀꯥꯟꯁꯦ, ꯁꯤ ꯀꯥꯟꯗ ꯀꯩ ꯍꯥꯏꯇꯥꯔꯦ, ꯑꯩꯈꯣꯏ ꯁ꯭ꯇꯦꯕꯜ ꯑꯣꯏꯕ ꯃꯇꯥꯡ ꯑꯃ ꯌꯧꯔꯛꯀꯅꯤꯕꯀꯣ꯫ ꯑꯗꯨꯀꯥꯟꯗ ꯅꯣꯡꯃꯒꯤ ꯅꯦꯛꯂꯛꯄ ꯀꯥꯟꯗ 20 ꯇꯨ 50,000 ꯃꯣꯏꯁꯦ ꯃꯤ ꯑꯃꯗ ꯄꯤꯕ ꯉꯝꯃꯦ꯫ ꯏꯚꯟ ꯂꯥꯛ ꯐꯥꯎꯕ ꯄꯤꯕ ꯃꯣꯏꯁꯦ, ꯀꯩꯒꯨꯝꯕ ꯀ꯭ꯋꯥꯂꯤꯐꯥꯏꯠ ꯑꯣꯏꯔꯒꯗꯤ꯫ ꯑꯗꯨꯅ ꯈꯜꯂꯣꯅꯦ, ꯍꯥꯏꯗꯤ ꯅꯣꯡꯃꯗ ꯂꯨꯄꯥ 50,000 ꯇꯥꯜꯂꯛꯄ ꯃꯤꯗꯣ ꯆꯍꯤ ꯑꯃꯗ, ꯍꯥꯏꯗꯤ ꯅꯨꯡꯇꯤꯒꯤꯗꯤ ꯐꯪꯒꯗꯕꯅꯤꯀꯣ, ꯐ꯭ꯔꯤꯂꯥꯟꯁꯅꯤꯅꯀꯣ꯫ ꯑꯣꯄꯣꯔꯆꯨꯅꯤꯇꯤꯗꯣ ꯆꯥꯎꯅ ꯂꯩꯕꯗꯣ꯫ ꯆꯥꯎꯅ ꯂꯩꯕꯗꯣ꯫ ꯑꯗꯨ ꯃꯥ ꯅꯣꯡꯃ, ꯍꯥꯏꯗꯤ ꯊꯥ ꯑꯃꯗ ꯃꯥ ꯅꯨꯃꯤꯠ 5ꯅꯤꯈꯛ ꯊꯕꯛ ꯇꯧꯔꯁꯨ ꯐꯅꯌꯥꯝ ꯄꯩꯁꯥꯗꯣ ꯐꯅꯌꯥꯝ ꯐꯪꯖꯔꯦ꯫ ꯑꯗꯨꯒ ꯑꯇꯣꯞꯄ ꯊꯕꯛ ꯑꯃꯁꯨ ꯇꯧꯖꯕ ꯌꯥꯏꯗꯅ꯫ ꯁꯣ, ꯐꯥꯏꯅꯥꯟꯁꯤꯌꯦꯜꯒꯤ ꯑꯣꯏꯅꯗꯤ ꯖꯄꯥꯅꯤꯁ ꯂꯦꯡꯒ꯭ꯋꯦꯖ ꯀꯔꯤꯌꯔꯗ ꯋꯥꯅꯤꯡꯉꯥꯏ ꯀꯔꯤꯝ ꯂꯩꯇꯦ꯫ ꯕꯠ ꯃꯅꯤꯄꯨꯔꯒꯤ ꯃꯤ ꯃꯌꯥꯝꯗ, ꯑꯩꯈꯣꯏ ꯌꯨꯠ ꯃꯌꯥꯝꯗ ꯑꯩꯅ ꯍꯥꯏꯖꯅꯤꯡꯕ ꯑꯃꯅ, ꯑꯩꯉꯣꯟꯗ 2000 ꯅꯠꯇ꯭ꯔꯒ 2018-19ꯗꯒꯤ ꯖꯄꯥꯅꯤꯁ ꯇꯝꯅꯤꯡꯉꯤ ꯗꯥ, ꯖꯄꯥꯅꯤꯁ ꯇꯝꯅꯤꯡꯉꯤ ꯗꯥ ꯍꯥꯏꯔꯒ ꯇꯝꯃꯨ, ꯁꯤꯁꯤ ꯇꯧꯑꯣꯅ ꯃꯇꯝꯗꯨꯗ ꯍꯥꯏꯈꯤꯕꯗꯣ, ꯑꯁ, ꯃꯇꯝꯗꯣ ꯄꯥꯝꯃꯨꯏ ꯍꯥꯏꯔ ꯇꯣꯛꯊꯣꯛꯈꯤꯕꯀꯣ꯫ 3 ꯌꯔꯁ ꯆꯪꯒꯅꯤ, 4 ꯌꯔꯁ ꯆꯪꯒꯅꯤ ꯍꯥꯏꯕ ꯀꯥꯟꯗ, ꯑꯁ, ꯑꯗꯨꯒꯤ ꯃꯇꯝꯗꯣ ꯄꯥꯝꯃꯨꯏꯗ, ꯑꯇꯣꯞꯄ ꯇꯧꯕꯅ ꯐꯩꯗ ꯍꯥꯏꯅ ꯍꯥꯏꯈꯤꯔꯒ, ꯍꯧꯖꯤꯛꯐꯥꯎ ꯖꯥꯄꯅꯤꯁꯁꯨ ꯇꯝꯗꯕ, ꯍꯧꯖꯤꯛ ꯊꯕꯛꯁꯨ ꯀꯔꯤꯝ ꯇꯧꯗꯕ ꯃꯤ ꯃꯌꯥꯝ ꯑꯃ ꯂꯩꯕ꯫ ꯁꯦꯡꯅ ꯍꯥꯏꯔꯕꯗ ꯏꯅꯤꯁꯤꯌꯦꯇꯤꯚ ꯑꯝꯇ ꯂꯧꯔꯝꯗꯕꯗꯣ ꯄꯥꯝꯃꯨꯏꯌꯦꯕ꯫ ꯑꯗꯨ ꯃꯇꯝꯗ ꯇꯧꯒꯅꯨ ꯁꯤꯅꯤ꯫ Don't think twice. ꯇꯧꯕꯃꯛꯇꯕꯨ ꯑꯩꯅ ꯇꯧꯅꯤꯡꯉꯦ ꯍꯥꯏꯔꯒ ꯐꯠ ꯂꯥꯎ ꯆꯪꯁꯤꯟꯕꯁꯨ ꯌꯥꯗꯦ꯫ ꯐꯦꯃꯤꯂꯤ ꯃꯣꯔꯦꯜ ꯁꯄꯣꯔꯠ ꯑꯃ ꯌꯥꯝ ꯆꯪꯉꯦ꯫ ꯑꯗꯨꯅ ꯑꯩꯈꯣꯏꯗ, ꯑꯩꯉꯣꯟꯗ ꯀꯟꯁꯜ ꯇꯧꯕ ꯂꯥꯛꯄ ꯁꯥꯇ꯭ꯔꯁꯤꯡꯁꯦ, ꯑꯩ ꯃꯁꯥ ꯃꯁꯥꯗꯪ ꯂꯥꯛꯄꯗ ꯑꯩ ꯃꯁꯥ ꯃꯁꯥ ꯂꯥꯛꯀꯅꯨ ꯍꯥꯏꯕ꯫ ꯏꯃꯥ ꯏꯄꯥ ꯄꯨꯕꯤꯔꯛꯑꯣꯅ꯫ ꯃꯔꯝꯗꯤ ꯀꯩꯅꯣꯗ, ꯖꯥꯄꯅꯤꯁ ꯑꯃ ꯇꯝꯕ ꯃꯇꯝꯗ ꯃꯥꯅ ꯆꯪꯒꯗꯕ ꯐꯤꯖꯤꯀꯦꯜ ꯋꯥꯔꯛ, ꯃꯦꯟꯇꯦꯜꯒꯤ ꯋꯥꯔꯛ, then ꯃꯥꯒꯤ ꯄ꯭ꯔꯦꯁꯔ ꯂꯩꯔꯛꯀꯗꯕ ꯈꯣꯠꯂꯛꯀꯗꯕ, ꯄꯩꯁꯥꯒꯤ ꯆꯪꯒꯗꯕ ꯈꯣꯠꯂꯛꯀꯗꯕ ꯃꯌꯥꯝꯁꯦ ꯐꯦꯃꯤꯂꯤꯅꯁꯨ ꯌꯥꯝ ꯒ꯭ꯌꯥꯟ ꯇꯥꯗꯕ ꯗꯔꯀꯥꯔ, ꯒ꯭ꯌꯥꯟ ꯇꯥꯗꯕ ꯌꯥꯗꯕ ꯃꯇꯥꯡ ꯈꯔ ꯌꯥꯎꯋꯦꯕꯀꯣ꯫ ꯑꯗꯨꯅ ꯃꯗꯨꯃ ꯈ꯭ꯋꯥꯏꯗꯒꯤ ꯗꯔꯀꯥꯔ ꯑꯣꯏ꯫ ꯑꯗꯨꯒ ꯍꯥꯏꯁꯤꯅꯦ, ꯌꯨꯊ ꯃꯌꯥꯝꯗ ꯑꯩꯅ ꯍꯥꯏꯖꯅꯤꯡꯕꯗꯤ, if you are really looking for an opportunity in Japanese language, ꯍꯧꯖꯤꯛ ꯁ꯭ꯇꯥꯔꯇꯤꯡ ꯑꯣꯏꯔꯒꯦ ꯍꯥꯏꯔꯒꯗꯤ ꯁ꯭ꯇꯥꯔꯠ ꯇꯧꯕ ꯍꯧꯔꯣ ꯁꯤꯅꯤ꯫ ꯍꯧꯔꯣ ꯍꯥꯏꯔꯒꯅ ꯈꯜꯂꯨꯅꯨ꯫ ꯍꯧꯒꯦ ꯍꯥꯏꯅ ꯈꯟꯕ ꯍꯧꯔꯒ ꯃꯗꯨꯗ ꯑꯦꯛꯁꯟ ꯂꯧꯍꯧꯕꯅ ꯈ꯭ꯋꯥꯏ ꯐꯅꯤ ꯁꯤꯅꯤ꯫ ꯍꯣꯏ꯫ ꯑꯗꯨ ꯂꯣꯏꯁꯤꯜꯂꯛꯄ ꯑꯣꯏꯅ ꯁꯤꯒꯤꯁꯤꯗ ꯁ꯭ꯀꯣꯞꯁꯨ ꯍꯥꯏꯔꯦ, ꯑꯗꯨꯒ ꯉꯁꯥꯏꯒꯤ ꯍꯥꯏꯗꯨꯅꯤ ꯑꯗꯨꯝ ꯆꯨꯝꯗꯤ ꯆꯨꯝꯗꯣꯏꯅꯦꯕ꯫ ꯐꯦꯃꯤꯂꯤꯅ ꯑꯟꯗꯔꯁ꯭ꯇꯦꯟꯗꯤꯡ ꯑꯃ ꯂꯩꯖ ꯇꯥꯔꯗꯤ, ꯃꯤꯒꯤ ꯂꯣꯟ ꯑꯃ ꯇꯝꯃ ꯀꯩꯗꯧꯗꯣꯏꯅꯣ ꯍꯧꯖꯤꯛ ꯀꯣꯏꯁꯟꯁꯦ ꯑꯆꯧꯕ ꯑꯃ ꯑꯗꯨꯝ ꯑꯣꯏꯔꯛꯀꯗꯣꯏꯅꯦꯕ꯫ ꯑꯩꯈꯣꯏꯅ ꯈꯪꯉꯤꯕ ꯂꯣꯟꯁꯤꯗꯐꯥꯎ ꯊꯕꯛ ꯐꯪꯗ꯭ꯔꯦ, ꯃꯤ ꯃꯔꯣꯟ ꯇꯝꯃꯒ ꯀꯩ ꯊꯕꯛ ꯐꯪꯗꯣꯏꯅꯣꯅ꯫ ꯑꯗꯨꯃꯥꯏꯅꯁꯨ ꯂꯩꯔꯤꯅꯦ꯫ ꯑꯗꯨ ꯐꯦꯃꯤꯂꯤ ꯁꯞꯄꯣꯔꯠꯁꯨ ꯌꯥꯝ ꯗꯔꯀꯥꯔ ꯇꯥꯔꯦ ꯍꯥꯏꯕꯤꯔꯦꯀꯣ꯫ ꯑꯗꯨꯅ ꯂꯥꯁ ꯑꯣꯏꯅ ꯃꯌꯥꯝꯒꯤꯁꯨ ꯖꯄꯥꯅꯤꯁꯀꯤ ꯅꯠꯇ꯭ꯔꯒ ꯖꯄꯥꯟꯒꯤ ꯁ꯭ꯇꯦꯔꯤꯑꯣꯇꯥꯏꯞ ꯃꯌꯥꯝꯁꯨ ꯂꯩꯔꯝꯅꯤꯀꯣ꯫ ꯍꯥꯏꯗꯤ ꯑꯩꯈꯣꯏ ꯁꯤꯗꯁꯨ ꯑꯗꯨꯝ ꯃꯌꯥꯝ ꯁ꯭ꯇꯦꯔꯤꯑꯣꯇꯥꯏꯞ ꯃꯌꯥꯝ ꯂꯩꯔꯝꯅꯤ꯫ ꯑꯗꯣ ꯁꯤꯒꯤ ꯃꯇꯥꯡꯁꯤꯗ ꯈꯤꯇꯪ ꯀꯩꯅꯣ ꯇꯧꯕ ꯑꯣꯏꯅ ꯃꯌꯥꯝꯗ ꯃꯦꯁꯦꯖ ꯑꯣꯏꯅ ꯀꯃꯥꯏꯅ ꯀꯃꯥꯏꯅ ꯇꯧꯔꯗꯤ ꯍꯦꯟꯅ ꯁꯤꯗꯩꯁꯤꯗ ꯃꯥꯏ ꯄꯥꯛꯄ ꯑꯣꯏꯒꯅꯤ, ꯅꯠꯇ꯭ꯔꯒ ꯑꯩꯈꯣꯏ ꯍꯦꯟꯅ ꯀꯃꯥꯏꯅ ꯅꯛꯁꯟꯅꯕ ꯌꯥꯅꯤ ꯍꯥꯏꯕꯗꯣ, ꯃꯅꯤꯄꯨꯔꯒꯤꯒ ꯖꯄꯥꯟꯒꯤꯒꯕꯨ ꯑꯣꯏꯔꯁꯨ ꯍꯤꯁꯇ꯭ꯔꯤꯗꯤ ꯀꯅꯦꯛꯁꯟ ꯑꯗꯨꯝ ꯂꯩꯔꯦꯀꯣ ꯑꯩꯈꯣꯏꯒꯤꯗ꯫ ꯁꯤꯒꯤꯁꯦ ꯀꯃꯥꯏꯅ ꯂꯩꯅꯤ, ꯃꯣꯏ ꯁꯥꯏꯠꯇ ꯑꯣꯏꯇꯥꯔꯁꯨ ꯑꯩꯈꯣꯏ ꯁꯥꯏꯠꯇ ꯑꯣꯏꯇꯥꯔꯁꯨ? ꯑꯩꯅ ꯑꯩꯒꯤ ꯑꯣꯏꯅ ꯑꯦꯛꯖꯥꯝꯄꯜ ꯑꯣꯏꯅ ꯍꯥꯏꯖꯔꯕꯗꯀꯣ, ꯁꯦꯡꯅ ꯍꯥꯏꯔꯕꯗ ꯌꯥꯝ ꯍꯝꯕꯜ ꯑꯣꯏꯕ ꯐꯦꯃꯤꯂꯤꯗꯒꯤ ꯍꯧꯔꯒ ꯍꯧꯖꯤꯛ ꯃꯤꯅꯤꯁꯇ꯭ꯔꯤꯒꯤ ꯃꯤ ꯑꯃꯒ ꯐꯝꯃꯤꯟꯅꯔꯒ ꯋꯥꯔꯤ ꯁꯥꯟꯅꯔꯤꯕꯅꯦꯕꯀꯣ꯫ I am not that important. ꯑꯩ ꯁꯦꯡꯅ ꯍꯥꯏꯔꯕꯗ ꯑꯩ ꯌꯥꯝꯅ ꯊꯥꯛ ꯋꯥꯡꯕ ꯃꯤꯒ ꯋꯥꯔꯤ ꯁꯥꯟꯅꯔꯛꯀꯅꯤ ꯍꯥꯏꯕ ꯃꯪꯐꯥꯎ ꯃꯪꯉꯨꯗꯦ꯫ But I started working on that and I have achieved that. ꯑꯗꯨꯒꯤ ꯖꯔꯅꯤ ꯑꯃ ꯂꯩꯔꯦꯀꯣ꯫ ꯑꯗꯨꯅ ꯑꯦꯛꯖꯥꯝꯄꯜ ꯑꯣꯏꯅ ꯑꯩ ꯏꯁꯥ ꯑꯗꯨꯝ ꯄꯤꯖꯒꯦ꯫ ꯍꯥꯏꯕꯗꯤ ꯐꯤꯂꯝꯗ ꯂꯩꯔꯝꯃꯤꯅꯤ꯫ ꯑꯩ ꯉꯁꯥꯏ ꯍꯥꯏꯕꯗꯣ, ꯔꯤꯛꯁꯣꯗ ꯆꯠꯂꯒ ꯐꯤꯂꯝ ꯅꯝꯕ ꯍꯧꯔꯝꯃꯒ ꯀꯔꯤꯌꯔ ꯆꯦꯟꯖ ꯇꯧꯔ ꯃꯇꯨꯡꯗ ꯍꯧꯖꯤꯛ ꯃꯤꯅꯤꯁꯇ꯭ꯔꯤꯒꯤ ꯂꯦꯚꯦꯜꯗ ꯐꯝꯃꯒ ꯋꯥꯔꯤ ꯁꯥꯟꯅꯕ ꯍꯧꯔꯛꯏꯅꯤꯀꯣ꯫ ꯁꯣ ꯔꯦꯁꯄꯣꯟꯁꯤꯕꯤꯂꯤꯇꯤ ꯑꯃ ꯄꯥꯏꯔꯤꯕꯅꯤ, ꯑꯩꯒꯤ ꯚꯣꯏꯁ ꯑꯃ ꯂꯩꯔꯛꯏꯅꯤ, ꯑꯩꯒꯤ ꯄ꯭ꯂꯦꯠꯐꯣꯔꯝ ꯑꯃ ꯂꯩꯔꯛꯏꯅꯤꯀꯣ, ꯑꯩꯒꯤ ꯑꯦꯛꯖꯥꯝꯄꯜ ꯂꯩꯔꯤꯅꯤꯀꯣ꯫ ꯑꯗꯣ ꯑꯩꯒꯤ ꯑꯦꯛꯖꯥꯝꯄꯜ ꯂꯩ ꯍꯥꯏꯕꯁꯦ ꯑꯩꯅ ꯉꯁꯥꯏ ꯍꯥꯏꯖꯈꯤꯕꯗꯣ, ꯅꯊꯤꯡ, ꯍꯥꯏꯕꯗꯤ ꯊꯤꯑꯣꯔꯤꯀꯦꯜ ꯑꯣꯏꯕ ꯌꯥꯔꯛꯇꯕ꯫ ꯁꯤ ꯌꯥꯝ ꯄ꯭ꯔꯦꯛꯇꯤꯀꯦꯜ ꯑꯣꯏꯒꯗꯕ꯫ ꯊꯤꯑꯣꯔꯤ, ꯊꯤꯑꯣꯔꯤ, ꯊꯤꯑꯣꯔꯤꯅ ꯂꯥꯏꯔꯤꯛꯇ ꯄꯪꯄꯥ ꯄꯥꯔꯒ ꯑꯪꯀ ꯍꯥꯏꯔꯒ ꯅꯠꯇ꯭ꯔꯒ ꯊꯤꯑꯣꯔꯤ ꯃꯌꯥꯝ ꯑꯃ ꯈꯪꯉꯒ ꯁꯤꯅꯤ ꯁꯤꯅꯤꯅ ꯃꯤꯉꯣꯟꯗ ꯃꯔꯩ ꯌꯦꯠꯄ ꯉꯝꯃꯒ ꯍꯦꯛꯇ ꯑꯣꯏꯒꯗꯕꯁꯨ ꯅꯠꯇꯦꯀꯣ꯫ ꯌꯥꯝ ꯄ꯭ꯔꯦꯛꯇꯤꯀꯦꯜ ꯑꯣꯏꯕ ꯑꯃ ꯆꯪꯉꯦ꯫ ꯍꯥꯏꯕꯗꯤ ꯃꯣꯏꯒꯤ ꯀꯜꯆꯔ ꯑꯃ ꯈꯪꯕ ꯆꯪꯉꯦꯀꯣ, ꯃꯣꯏꯒꯤ ꯅꯦꯆꯔ ꯑꯃ ꯈꯪꯕ ꯆꯪꯉꯦ, ꯃꯣꯏꯒꯤ ꯁꯦꯟꯁ ꯑꯣꯐ ꯚꯦꯂ꯭ꯌꯨ ꯍꯥꯏꯕꯁꯤꯅ ꯅꯝꯕꯔ 1꯫ ꯁꯦꯟꯁ ꯑꯣꯐ ꯚꯦꯂ꯭ꯌꯨꯁꯤꯅ ꯌꯥꯝ ꯈꯪꯕ ꯗꯔꯀꯥꯔ ꯑꯣꯏꯔꯤꯁꯦ꯫ ꯃꯤ ꯑꯃꯒꯤꯗ ꯆꯠꯅꯕ ꯌꯥꯕ ꯄꯣꯠ, ꯑꯩꯈꯣꯏꯗ ꯆꯠꯅꯕ ꯌꯥꯕ ꯄꯣꯠ, ꯑꯩꯈꯣꯏꯒꯤ ꯆꯠꯅꯕ ꯌꯥꯕ ꯄꯣꯠꯁꯨ ꯃꯣꯏꯗ ꯑꯦꯛꯁꯄ꯭ꯂꯦꯟ ꯇꯧꯕ ꯉꯝꯕ, ꯑꯣꯔ ꯃꯣꯏꯗꯒꯤ ꯑꯩꯈꯣꯏꯅꯁꯨ ꯇꯝꯕ ꯌꯥꯕ, ꯍꯥꯏꯕꯗꯤ ꯃꯣꯏꯅ ꯑꯦꯛꯁꯄ꯭ꯂꯦꯟ ꯇꯧꯔꯛꯄꯗ ꯑꯩꯈꯣꯏꯅ ꯈꯪꯕ ꯌꯥꯕ ꯄꯣꯠ ꯃꯌꯥꯝ ꯑꯃ ꯂꯩꯔꯦꯀꯣ꯫ ꯁꯤ ꯌꯥꯝ ꯊꯤꯅ ꯏꯝꯄꯣꯔꯇꯦꯟ ꯑꯣꯏꯅ ꯈꯜꯂꯦ꯫ ꯑꯗꯨꯒ ꯂꯦꯡꯒ꯭ꯋꯦꯖ ꯑꯃ ꯇꯧꯕ ꯃꯇꯝꯗ ꯀ꯭ꯔꯤꯌꯦꯇꯤꯕꯤꯇꯤ ꯑꯃ ꯌꯥꯝ ꯆꯪꯉꯦ꯫ ꯂꯦꯡꯒ꯭ꯋꯦꯖ ꯑꯃ ꯇꯝꯕ ꯃꯇꯝꯗ ꯀ꯭ꯔꯤꯌꯦꯇꯤꯕꯤꯇꯤ ꯌꯥꯝ ꯆꯪꯉꯦ꯫ ꯍꯥꯏꯕꯗꯤ you should be a good communicator ꯍꯥꯏꯕ ꯑꯃ ꯂꯩ꯫ ꯑꯗꯣ ꯒꯨꯗ ꯀꯝꯃꯨꯅꯤꯀꯦꯇꯔ ꯂꯣꯏꯔꯦꯅ ꯋꯥꯍꯩꯁꯦ ꯑꯃꯈꯛꯇꯪꯗ ꯌꯥꯝ ꯊꯤꯅ ꯍꯥꯏꯕ ꯌꯥꯕ ꯑꯃ, ꯌꯥꯝ ꯐꯖꯅ ꯍꯥꯏꯕ ꯌꯥꯕ ꯑꯃ, ꯇꯨ ꯋꯦꯁꯦ ꯑꯅꯤ ꯂꯩꯌꯦꯕꯀꯣ꯫ ꯃꯤꯗꯣ ꯐꯖꯅ ꯍꯥꯏꯔꯒ ꯒ꯭ꯌꯥꯟ ꯇꯥꯕ ꯌꯥꯕꯗꯨꯔ ꯑꯩꯈꯣꯏꯅ ꯍꯧꯕꯗꯒꯤ ꯑꯗꯨꯝ ꯂꯥꯎꯗꯅ ꯈꯣꯡꯗꯅ ꯅꯦꯒꯦꯇꯤꯞ ꯑꯗꯨꯝ ꯇꯧꯔꯒ ꯄꯤꯕ ꯌꯥꯕꯗꯣ, ꯑꯗꯨꯒꯤ ꯏꯝꯄ꯭ꯔꯦꯁꯟꯁꯨ ꯄꯤꯔꯒ ꯃꯤꯗꯨꯅ ꯅꯪ ꯌꯦꯛꯅꯈꯤꯒꯦꯗꯤ ꯈꯛꯇꯅꯦꯕ, ꯑꯩ ꯌꯦꯛꯅꯈꯤꯒꯦ ꯈꯛꯇꯅꯦꯕ꯫ ꯑꯗꯨꯅ ꯈꯤꯇꯪ ꯑꯣꯄꯟ ꯃꯥꯏꯟꯗꯦꯗ ꯑꯣꯏꯕ, ꯈꯤꯇꯪ ꯄꯣꯂꯥꯏꯠꯂꯤ ꯆꯠꯄ, ꯃꯗꯨ ꯖꯥꯄꯅꯤꯁꯀꯤ ꯀꯜꯆꯔꯗꯗꯤ ꯌꯥꯝꯅ ꯋꯥꯡꯅ ꯂꯩꯀꯣ꯫ ꯑꯩꯈꯣꯏ ꯃꯩꯇꯩꯗꯁꯨ ꯃꯗꯨꯗꯨ ꯂꯩꯖꯩ꯫ ꯂꯦꯡꯁꯤꯟꯕꯤꯔꯛꯎ, ꯂꯦꯡꯁꯤꯟꯕꯤꯔꯛꯎ, ꯐꯝꯕꯤꯌꯨ, ꯀꯔꯤ ꯂꯥꯟꯁꯤꯒꯦ, ꯀꯔꯤ ꯑꯩꯈꯣꯏ ꯑꯗꯨꯝ ꯃꯩꯇꯩꯗꯁꯨ ꯐꯖꯕ ꯂꯩꯗꯅ, ꯋꯥꯍꯩ ꯋꯥꯇꯥ, ꯑꯗꯨꯁꯨ ꯖꯄꯥꯟꯗꯁꯨ ꯂꯩꯔꯤꯅꯦꯕ꯫ We don't need to learn anything from them. We have our own. ꯃꯗꯨ ꯈꯛꯇꯪ ꯑꯩꯈꯣꯏꯅ ꯄ꯭ꯔꯤꯖꯔꯞ ꯇꯧꯕ, then ꯃꯗꯨ ꯃꯣꯗꯔꯅꯥꯏꯁ ꯇꯧꯔꯛꯄ, ꯑꯗꯨꯒ ꯃꯗꯨꯗꯣ ꯈꯤꯇꯪ ꯑꯞꯗꯦꯠ ꯇꯧꯔꯛꯄ ꯈꯛꯇꯪꯅꯤ ꯗꯔꯀꯥꯔ ꯂꯩꯔꯤꯁꯦ꯫ ꯑꯩꯈꯣꯏ ꯈꯤꯇꯪ ꯃꯣꯏꯗꯒꯤ ꯑꯅꯧꯕ ꯄꯣꯠ ꯑꯃ ꯇꯝꯒꯦ ꯍꯥꯏꯔꯒꯗꯤ, ꯕꯦꯕꯥꯔꯔꯣꯝꯗ ꯍꯥꯏꯔꯒ, ꯂꯦꯡꯒ꯭ꯋꯦꯖꯔꯣꯝꯗ ꯍꯥꯏꯔꯒꯗꯤ ꯇꯝꯅꯤꯡꯉꯥꯏꯗꯤ ꯂꯩꯇꯦꯀꯣ꯫ ꯁꯦꯡꯅ ꯍꯥꯏꯔꯕꯗ ꯑꯩꯈꯣꯏꯁꯨ ꯌꯥꯝ ꯔꯤꯆ ꯑꯣꯏꯕ꯫ ꯔꯤꯆ ꯑꯣꯏ ꯂꯩꯖꯩ꯫ ꯑꯩꯈꯣꯏꯁꯨ ꯌꯥꯝ ꯔꯤꯆ ꯑꯣꯏꯅ ꯂꯩ, ꯕꯠ ꯔꯤꯆ ꯑꯣꯏꯔꯤꯕ ꯄꯣꯠꯇꯣ ꯑꯩꯈꯣꯏ ꯖꯁ ꯃꯤꯇꯧ ꯇꯝꯅꯕ ꯍꯣꯠꯅꯕꯗ ꯃꯗꯨ ꯈꯔ ꯀꯥꯎꯊꯣꯛꯄ ꯃꯤꯁꯨ ꯌꯥꯎꯋꯦꯕꯀꯣ꯫ ꯃꯗꯨ ꯀꯥꯎꯊꯣꯛꯇꯕꯤꯗ ꯂꯦꯡꯁꯤꯟꯕꯤꯔꯛꯎ, ꯐꯤꯗꯥꯗ ꯂꯦꯡꯁꯤꯟꯕꯤꯔꯛꯎ, ꯐꯤꯗꯥ ꯊꯥꯁꯤ, ꯅꯠꯇ꯭ꯔꯥ? ꯅꯠꯇ꯭ꯔꯒ ꯃꯥꯡꯒꯣꯟ ꯀꯥꯈꯠꯄꯤꯔꯣ ꯍꯥꯏꯕꯒꯤ ꯑꯥꯔꯊ ꯀꯔꯤꯅꯣ? ꯃꯥꯡꯒꯣꯟꯁꯤ ꯀꯩꯗꯧꯕꯩ ꯆꯪꯅ, ꯊꯣꯡꯗꯩ ꯆꯪꯉꯛꯀꯗꯕ ꯅꯠꯇ꯭ꯔꯥ? ꯃꯗꯨꯒꯤ ꯃꯥꯡꯒꯣꯟ ꯍꯥꯏꯕꯁꯤ ꯀꯔꯤꯒꯤꯗꯃꯛꯇ ꯃꯥꯡꯒꯣꯟ ꯍꯥꯏꯅꯔꯝꯃꯤꯅꯣ? ꯋꯥꯍꯩ ꯋꯥꯇꯥ ꯃꯌꯥꯝ ꯂꯩꯗꯅꯀꯣ꯫ ꯁꯤꯒꯨꯝꯕ ꯃꯌꯥꯝꯁꯦ ꯑꯩꯈꯣꯏ ꯈꯪꯕ ꯑꯃ ꯗꯔꯀꯥꯔ ꯂꯩ꯫ ꯖꯄꯥꯟꯗꯁꯨ ꯑꯗꯨ ꯂꯩ, ꯂꯦꯡꯁꯤꯟꯕꯤꯔꯛꯎ ꯍꯥꯏꯕ ꯃꯣꯏꯁꯨ꯫ ꯖꯄꯥꯟꯗꯁꯨ ꯀꯣ, ꯌꯨꯝꯗ ꯆꯪꯉꯛꯄꯁꯤ ꯂꯦꯡꯁꯤꯟꯕꯤꯔꯛꯎ ꯍꯥꯏꯕ꯫ ꯑꯗꯨꯅ ꯀꯥꯈꯠꯄꯤꯔꯛꯎ, ꯂꯦꯡꯁꯤꯟꯕꯤꯔꯛꯎ, ꯐꯝꯕꯤꯔꯛꯎ ꯀꯥꯏꯅ꯫ ꯁꯣ, ꯃꯣꯏꯗꯤ ꯂꯔꯅꯤꯡ ꯇꯧꯒꯗꯕ ꯂꯩꯇꯦꯀꯣ꯫ ꯑꯗꯨꯕꯨ ꯂꯔꯅꯤꯡ ꯇꯧꯒꯗꯕ ꯈꯔꯗꯤ ꯂꯩ꯫ ꯃꯔꯝ ꯂꯩ ꯍꯥꯏꯕꯗꯤ ꯃꯣꯏ ꯇꯥꯏꯝ ꯃꯦꯅꯦꯖꯃꯦꯟꯠ, ꯃꯣꯏꯒꯤ ꯀꯜꯆꯔ ꯄ꯭ꯔꯤꯖꯔꯚꯦꯁꯟꯁ, ꯑꯗꯒꯤ ꯑꯩꯈꯣꯏꯒꯤ ꯀꯜꯆꯔ ꯑꯦꯛꯁꯆꯦꯟꯖ ꯑꯃ ꯇꯧꯔꯛꯄꯗ ꯀꯔꯝꯕꯕꯨ ꯚꯦꯂ꯭ꯌꯨ ꯍꯦꯟꯅ ꯄꯤꯔꯒ ꯀꯔꯝꯕꯕꯨ ꯁꯦꯃꯤ ꯚꯦꯂ꯭ꯌꯨꯗ ꯊꯝꯕ, ꯃꯗꯨꯒꯨꯝꯕ ꯃꯌꯥꯝꯗꯣ ꯑꯩꯈꯣꯏ ꯈꯪꯕ ꯑꯃ ꯆꯪꯉꯤ꯫ ꯁꯝꯅ ꯍꯥꯏꯔꯕꯗ, ꯑꯩ ꯁꯤꯒꯤꯁꯦ ꯈꯔꯗꯤ ꯃꯌꯥꯝꯅꯗꯤ ꯈꯤꯇꯪ ꯑꯩꯉꯣꯟꯗ ꯑꯣꯄꯣꯁ ꯇꯧꯕꯤꯔꯛꯄꯗꯤ ꯌꯥꯏꯀꯣ꯫ ꯑꯩ ꯍꯟꯗꯛ ꯌꯥꯝ ꯅꯛꯅꯕ ꯁ꯭ꯇꯦꯠ ꯑꯃꯒꯤ ꯋꯥꯔꯤ ꯂꯤꯔꯛꯀꯦ, ꯑꯗꯣ ꯃꯃꯤꯡꯗꯤ ꯄꯜꯂꯔꯣꯏ ꯁ꯭ꯇꯦꯠꯇꯣꯀꯣ꯫ ꯑꯗꯣ ꯃꯣꯏꯒꯤ, ꯑꯩ ꯍꯟꯗꯛ ꯃꯣꯏꯒꯤ ꯀꯜꯆꯔ ꯑꯦꯛꯁꯆꯦꯟꯖꯀꯤ ꯑꯣꯖꯥꯒ ꯁꯥꯇ꯭ꯔꯒ ꯖꯄꯥꯟꯗ ꯊꯥꯗꯧꯔꯦꯕ, ꯑꯩꯈꯣꯏꯒꯤ ꯁ꯭ꯇꯦꯠꯁꯤꯒꯤ ꯅꯠꯇꯕ, ꯑꯇꯣꯞꯄ ꯁ꯭ꯇꯦꯠꯀꯤ꯫ ꯅꯦꯕꯔꯤꯡ ꯁ꯭ꯇꯦꯠꯀꯤ꯫ ꯑꯇꯣꯞꯄ ꯁ꯭ꯇꯦꯠꯀꯤ꯫ ꯑꯗꯣ ꯑꯩꯈꯣꯏ ꯌꯥꯝ ꯅꯛꯅꯕ ꯁ꯭ꯇꯦꯠꯅꯤ꯫ ꯃꯥꯅꯦ, ꯈꯪꯉꯦ, ꯈꯪꯉꯦ꯫ ꯑꯗꯣ ꯃꯣꯏ ꯊꯥꯗꯣꯏꯁꯦ ꯀꯃꯥꯏꯅ ꯇꯧꯒꯦꯗ, ꯑꯩꯈꯣꯏꯅ ꯍꯪꯉꯦꯕ, "ꯀꯩꯅꯣ ꯇꯝꯗꯣꯏꯁꯦꯅ?" ꯃꯣꯏ ꯖꯒꯣꯏ ꯇꯝꯒꯦ ꯍꯥꯏꯔꯛꯇꯦꯕ, ꯃꯣꯏ ꯏꯁꯩ ꯇꯝꯒꯦ ꯍꯥꯏꯔꯛꯇꯦꯕ꯫ ꯑꯗꯨꯒ ꯑꯗꯨꯗꯅꯦ ꯑꯩꯅ ꯃꯣꯏꯒꯤ ꯊꯤꯡꯀꯤꯡꯁꯦ ꯑꯩꯅ ꯌꯥꯅꯤꯡꯗ꯭ꯔꯤꯁꯦ, ꯁ꯭ꯇꯦꯠ ꯑꯃꯗꯀꯣ, ꯄꯤꯛꯏꯕ ꯁ꯭ꯇꯦꯠꯅꯤꯀꯣ꯫ ꯖꯒꯣꯏ ꯇꯝꯒꯦ ꯍꯥꯏꯔꯛꯇꯦ, ꯃꯣꯏ ꯏꯁꯩ ꯇꯝꯒꯦ ꯍꯥꯏꯔꯛꯇꯦ, ꯖꯒꯣꯏ ꯎꯠꯂꯨꯒꯦ ꯍꯥꯏꯔꯛꯇꯦ, ꯖꯒꯣꯏ ꯇꯝꯃꯨꯒꯦ ꯍꯥꯏꯔꯛꯇꯦ꯫ ꯍꯣꯏ, ꯋꯥꯟ ꯑꯣꯐ the activity ꯃꯣꯏꯗꯤ ꯇꯧꯔꯨꯅꯤꯀꯣ꯫ ꯑꯣꯏꯗꯣꯏꯅꯤ꯫ ꯑꯗꯣ ꯃꯣꯏꯅ ꯇꯝꯒꯦ ꯍꯥꯏꯔꯤꯁꯦ, ꯐꯥꯔꯁ ꯑꯣꯐ ꯑꯣꯜ, ꯋꯥꯔꯀꯤꯡ ꯀꯜꯆꯔ ꯇꯝꯒꯦ ꯍꯥꯏꯔꯦ, ꯇꯥꯏꯝ ꯃꯦꯅꯦꯖꯃꯦꯟꯠ ꯇꯝꯒꯦ ꯍꯥꯏꯔꯦꯕ ꯃꯣꯏ꯫ ꯇꯥꯏꯝ ꯃꯦꯅꯦꯖꯃꯦꯟꯠ, ꯋꯥꯔꯀꯤꯡ ꯀꯜꯆꯔ, ꯑꯗꯨꯒ ꯁꯦꯟꯁ ꯑꯣꯐ ꯚꯦꯂ꯭ꯌꯨ ꯈꯔ ꯇꯝꯅꯤꯡꯉꯦ ꯍꯥꯏ꯫ 15 ꯗꯦꯖ ꯄꯤꯌꯨ, 20 ꯗꯦꯖ ꯄꯤꯌꯨ, ꯑꯩꯈꯣꯏ ꯑꯗꯨꯝ ꯏꯁꯥꯅ ꯄꯩꯁꯥ ꯄꯨꯊꯣꯛꯆꯒꯦ, ꯑꯩꯈꯣꯏ ꯆꯠꯆꯒꯦ꯫ ꯁꯦꯀꯦꯟꯂꯤ, ꯑꯩꯈꯣꯏꯒꯤ, ꯀꯩ ꯍꯥꯏꯇꯥꯔꯦ, ꯑꯩꯈꯣꯏ ꯍꯧꯖꯤꯛ ꯕꯣꯂꯤꯋꯨꯗꯇꯁꯨ ꯌꯥꯝ ꯀꯟꯅ ꯅꯦꯄꯣꯇꯤꯖꯝ ꯌꯥꯎꯔꯛꯇꯕ ꯃꯣꯏꯗ꯫ ꯑꯩꯈꯣꯏꯒꯤ ꯄ꯭ꯔꯤꯟꯁꯤꯄꯜꯗꯣ, ꯃꯗꯨꯒꯤ ꯀꯣꯂꯦꯖꯇꯨꯒꯤ ꯄ꯭ꯔꯤꯟꯁꯤꯄꯜꯗꯨꯒ ꯑꯩꯅ ꯋꯥꯔꯤ ꯁꯥꯟꯅꯕ ꯃꯇꯝꯗ, ꯑꯩꯈꯣꯏꯒꯤ ꯃꯥꯒꯤ ꯃꯆꯥꯅꯨꯄꯥ ꯅꯠꯇ꯭ꯔꯒ ꯃꯥꯒꯤ ꯅꯨꯄꯤ ꯅꯠꯇ꯭ꯔꯒ ꯃꯥꯒꯤ ꯑꯉꯥꯡ ꯊꯥꯒꯗ꯭ꯔꯥ ꯍꯥꯏꯅ ꯍꯪꯕ ꯃꯇꯝꯗ, ꯃꯗꯨ ꯑꯩꯒꯤ ꯑꯣꯕꯖꯦꯛꯇꯤꯞ ꯅꯠꯇꯦ꯫ ꯑꯩꯒꯤ ꯇꯣꯉꯥꯟ, ꯍꯥꯏꯕꯗꯤ ꯑꯩꯒꯤ ꯃꯟꯇ꯭ꯔꯤꯒꯤ ꯃꯤ ꯊꯥꯒꯗꯕ ꯅꯠꯇꯦ, ꯑꯩꯒꯤ ꯀꯩꯅꯣꯒꯤ ꯃꯤ ꯊꯥꯒꯗꯕ ꯅꯠꯇꯦ꯫ ꯁꯤꯗꯒꯤ ꯀ꯭ꯋꯥꯂꯤꯐꯥꯏꯠ ꯑꯣꯏꯔꯛꯄ ꯁꯥꯇ꯭ꯔ, ꯑꯣꯖꯥ ꯍꯥꯟꯅ ꯆꯠꯆꯁꯅꯨꯅ ꯃꯁꯥꯃꯛ ꯆꯠꯈꯤꯔꯣꯏꯕ꯫ ꯑꯍꯥꯟꯕ ꯆꯠꯇꯣꯏꯕ ꯀꯩꯅꯣ ꯖꯔꯅꯤꯁꯦ, ꯁꯤꯁꯦ ꯃꯁꯥꯅ ꯍꯥꯏꯕ, "ꯑꯩ ꯆꯠꯈꯤꯔꯣꯏꯅ꯫ ꯑꯩ ꯀꯣꯟꯅ ꯆꯠꯆꯒꯦ, ꯑꯩ ꯍꯧꯖꯤꯛ ꯆꯠꯈꯤꯔꯣꯏ, ꯑꯩꯒꯤ ꯍꯧꯖꯤꯛ ꯀ꯭ꯋꯥꯂꯤꯐꯥꯏꯠ, ꯑꯩꯒꯤ ꯁꯥꯇ꯭ꯔꯒ ꯂꯣꯏꯅꯔꯤꯕ ꯑꯣꯖꯥꯁꯤꯡꯁꯤ ꯆꯠꯆꯁꯅꯨ, ꯑꯩꯒꯤ ꯁꯥꯇ꯭ꯔꯁꯤꯡꯁꯤ ꯆꯠꯆꯁꯅꯨ" ꯍꯥꯏꯕ ꯑꯃ ꯇꯧꯋꯤ꯫ ꯑꯥꯏ ꯊꯤꯡꯛ ꯅꯕꯦꯝꯕꯔꯗ ꯃꯣꯏ ꯐꯤꯛꯁ ꯇꯧꯔꯅꯤ, ꯀꯣꯟꯇ꯭ꯔꯦꯛ ꯏꯟꯅꯔꯅꯤꯀꯣ꯫ ꯑꯩꯈꯣꯏꯅ ꯂꯣꯏ ꯂꯝꯕꯤ ꯁꯦꯝꯃꯦ꯫ ꯑꯗꯨꯅ ꯑꯩꯈꯣꯏꯗꯁꯨ ꯃꯗꯨꯒꯤ ꯀꯜꯆꯔꯗꯣ ꯈꯤꯇꯪ ꯄꯨꯍꯟꯅꯤꯡꯉꯤꯀꯣ꯫ ꯑꯩꯈꯣꯏꯒꯤ ꯐꯖꯔꯕ ꯀꯜꯆꯔ, ꯖꯒꯣꯏ, ꯏꯁꯩ ꯎꯠꯂꯨꯕ ꯀꯩꯁꯨ ꯀꯥꯏꯗꯦ, ꯌꯥꯝ ꯐꯖꯩꯀꯣ꯫ ꯕꯠ ꯑꯩꯈꯣꯏꯅ ꯂꯥꯛꯄ ꯃꯇꯝꯗ ꯃꯗꯨꯒꯤꯗꯣ ꯃꯤꯛꯁ ꯑꯣꯏꯍꯟꯅꯤꯡꯕ, ꯍꯥꯏꯗꯤ ꯖꯒꯣꯏ ꯀꯜꯆꯔꯒꯤ ꯇꯤꯝ ꯑꯃ, then working culture ꯇꯝꯃꯛꯅꯕ ꯇꯤꯝ ꯑꯃ, ꯇꯥꯏꯝ ꯃꯦꯅꯦꯖꯃꯦꯟ ꯇꯝꯃꯛꯅꯕ ꯇꯤꯝ ꯑꯃ, ꯒꯥꯔꯕꯦꯖ ꯃꯦꯅꯦꯖꯃꯦꯟ ꯇꯝꯃꯛꯅꯕ ꯇꯤꯝ ꯑꯃ, ꯇꯤꯝ ꯈꯔ ꯈꯥꯏꯗꯣꯛꯑꯒ ꯇꯤꯝꯗꯣ ꯆꯠꯍꯟꯅꯤꯡꯉꯤ꯫ ꯍꯣꯏ, ꯃꯥꯅꯦ, ꯃꯥꯅꯦ, ꯌꯥꯝ ꯆꯨꯝꯃꯦ꯫ ꯁꯤ ꯃꯇꯥꯡꯁꯦ ꯑꯗꯨꯝ ꯍꯥꯏꯇꯥꯔꯦꯅꯦ, ꯑꯩꯈꯣꯏꯅ ꯊꯕꯛ ꯑꯃ ꯍꯥꯏꯇꯥꯔꯁꯨ ꯖꯁ ꯂꯤꯅꯤꯌꯔꯗ ꯑꯗꯨꯝ ꯆꯠꯄꯗꯣ, ꯄꯣꯠ ꯑꯃꯈꯛꯇꯪ ꯑꯣꯏꯅ ꯑꯗꯨꯝ ꯎꯕꯗꯣ, ꯃꯜꯇꯤ ꯗꯤꯃꯦꯟꯁꯅꯦꯜ ꯑꯣꯏꯔꯛꯇꯕ, ꯏꯟꯇꯔꯁꯦꯛꯁꯅꯦꯜ ꯑꯣꯏꯔꯛꯇꯕ, ꯁꯤꯅꯁꯨ ꯑꯣꯏꯗꯣꯏꯅꯦꯕ ꯑꯅꯝꯕꯅꯀꯣ꯫ ꯃꯥꯅꯦ꯫ ꯑꯗꯩ ꯁꯤꯒꯤꯁꯤꯗ ꯍꯧꯖꯤꯛꯀꯤ ꯍꯥꯏꯈ꯭ꯔꯤꯕ ꯃꯌꯥꯝꯗꯨꯁꯨ ꯌꯥꯝꯅꯁꯨ, ꯚꯤꯛꯇꯔꯅꯁꯨ ꯌꯥꯝꯅ ꯀꯩ ꯍꯥꯏꯇꯥꯔꯦ, ꯏꯟꯁꯥꯏꯠꯐꯨꯜ ꯑꯣꯏꯕ, ꯅꯍꯥꯈꯩꯗꯁꯨ ꯑꯩꯈꯣꯏꯗꯁꯨ ꯑꯗꯨꯝ ꯂꯣꯏꯅꯃꯛꯅꯤꯀꯣ꯫ ꯃꯥꯅꯦ꯫ ꯍꯥꯟꯅꯗꯤ ꯏꯆꯝ ꯆꯝꯅꯁꯨ ꯑꯩꯈꯣꯏ ꯈꯜꯂꯝꯃꯤꯁꯦ, "ꯑꯦ, ꯂꯦꯡꯒ꯭ꯋꯦꯖ ꯑꯃ ꯇꯝꯃꯒ ꯀꯩ ꯀꯥꯟꯅꯗꯣꯏꯅꯣ? ꯃꯄꯥꯟꯗ ꯆꯠꯂꯒ ꯊꯕꯛ ꯇꯧꯔꯅꯤ" ꯍꯥꯏꯗꯨ ꯈꯛꯇꯅꯦꯕ ꯑꯗꯨꯝ ꯈꯟꯅꯔꯤꯁꯦ꯫ ꯃꯥꯅꯦ꯫ ꯍꯧꯖꯤꯛꯇꯤ ꯏꯟꯇꯔꯅꯦꯠꯀꯤ ꯃꯇꯝꯁꯨ ꯑꯣꯏꯕꯅꯤꯅ ꯂꯣꯏꯅꯃꯛ ꯑꯩ ꯌꯨꯝꯗꯩ ꯐꯝꯃꯒꯁꯨ ꯑꯗꯨꯝ ꯇꯧꯕꯁꯨ ꯂꯣꯏ ꯌꯥꯔꯦꯁꯨ ꯍꯥꯏꯕꯤꯔꯦꯀꯣ꯫ ꯑꯗꯨꯒ ꯐꯥꯏꯅꯥꯟꯁꯦꯁꯀꯤ ꯃꯇꯥꯡꯗ ꯄꯩꯁꯥ ꯀꯃꯥꯏꯅ ꯇꯥꯟ ꯌꯥꯅꯤ, ꯑꯗꯨ ꯂꯦꯡꯒ꯭ꯋꯦꯖ ꯑꯃ ꯌꯥꯝ ꯇꯝꯃꯒ꯫ ꯂꯩ, ꯌꯥꯝ ꯂꯩ, ꯂꯝꯕꯤ ꯌꯥꯝ ꯂꯩ꯫ ꯑꯗꯨꯅ ꯃꯇꯝꯁꯨ ꯐꯅꯌꯥꯝꯅ ꯄꯤꯕꯤꯔꯦ ꯚꯤꯛꯇꯔꯅ ꯁꯥꯡꯅꯀꯣ꯫ ꯑꯗꯨꯗꯨꯒ ꯃꯌꯥꯝꯁꯨ ꯌꯥꯝ ꯐꯖꯅ ꯑꯦꯛꯁꯄ꯭ꯂꯦꯟ ꯇꯧꯕꯤꯔꯒ ꯀꯃꯥꯏ ꯀꯃꯥꯏꯅ ꯇꯧꯕ ꯌꯥꯏ, ꯁ꯭ꯇꯦꯞ ꯃꯌꯥꯝꯁꯨ ꯇꯥꯛꯄꯤꯔꯦꯀꯣ꯫ ꯑꯗꯨꯅ ꯖꯁ ꯑꯩꯈꯣꯏꯒꯤ ꯄꯥꯎꯃꯤ ꯄꯣꯁꯠꯀꯤ ꯁꯥꯏꯠꯇꯒꯤꯁꯨ ꯍꯥꯏꯇꯥꯔꯦꯅꯦ, ꯋꯥꯔꯤ ꯄ꯭ꯔꯣꯖꯦꯛꯀꯤ ꯁꯥꯏꯠꯇꯒꯤ ꯚꯤꯛꯇꯔꯕꯨ ꯍꯟꯅ ꯍꯟꯅ ꯊꯥꯒꯠꯆꯔꯤ ꯃꯇꯝ ꯄꯤꯕꯤꯕꯒꯤꯗꯃꯛꯇ꯫ ꯑꯩꯈꯣꯏꯁꯨ ꯃꯈꯥ ꯇꯥꯕ ꯁꯤꯒꯨꯝꯕ ꯏꯟꯁꯥꯏꯠꯐꯨꯜ ꯑꯣꯏꯕ ꯋꯥꯔꯤ ꯃꯌꯥꯝ ꯑꯃ ꯋꯥꯔꯤ ꯄ꯭ꯔꯣꯖꯦꯛꯇ ꯇꯧꯒꯦꯅ ꯈꯟꯖꯔꯤ꯫ ꯑꯩ ꯄꯥꯎꯃꯤ ꯄꯣꯁꯠꯀꯤ ꯄꯣꯁꯠ ꯃꯌꯥꯝꯁꯦ ꯌꯦꯡꯉꯦꯕ꯫ ꯑꯩꯁꯨ ꯕꯣꯗꯤ ꯕꯤꯜꯗꯔꯗꯒꯤ ꯍꯧꯔꯒ ꯏꯟꯇꯔꯄ꯭ꯔꯦꯅꯔ ꯃꯌꯥꯝ ꯑꯃꯒꯤꯁꯨ ꯃꯌꯥꯝ ꯌꯦꯡꯕ꯫ I really appreciate your activities and initiative ꯃꯌꯥꯝ ꯂꯧꯔꯤꯁꯦꯀꯣ꯫ So any sections, without a boundary of sexuality, without a boundary of your gender, ꯃꯌꯥꯝꯗꯒꯤ ꯏꯟꯇꯔꯚ꯭ꯌꯨ ꯃꯌꯥꯝ ꯂꯧꯔꯀꯥꯟꯗ ꯑꯩꯈꯣꯏꯅ ꯀꯗꯥꯏꯗ ꯀꯔꯤ ꯂꯩꯔꯤ, ꯀꯥꯆꯤꯟꯗ ꯀꯔꯤ ꯂꯩ ꯃꯌꯥꯝ ꯎꯠꯄꯁꯦ, ꯁꯤ ꯌꯥꯝ ꯅꯨꯡꯉꯥꯏ꯫ ꯑꯗꯣ ꯉꯁꯥꯏ ꯍꯥꯏꯔꯤꯕ ꯃꯌꯥꯝ ꯃꯔꯛꯇꯅꯦ ꯄꯣꯏꯟ ꯑꯩꯈꯣꯏ ꯌꯥꯝ ꯌꯥꯝ ꯂꯨꯕ ꯑꯃ ꯍꯥꯏꯍꯧꯗ꯭ꯔꯦ, ꯁꯤꯃꯇꯪꯗꯤ ꯍꯥꯏꯔꯝꯒꯦ꯫ ꯑꯩꯅ ꯍꯟꯗꯛ ꯆꯠꯄ ꯀꯥꯟꯗ ꯆꯍꯤ 5-6ꯀꯤ ꯑꯉꯥꯡ ꯈꯔ, ꯑꯩꯉꯣꯟꯗ ꯐꯣꯇꯣꯁꯨ ꯂꯩ, ꯚꯤꯗꯤꯑꯣꯁꯨ ꯂꯩ, ꯊꯥꯔꯛꯁꯨ ꯊꯥꯔꯛꯀꯦ꯫ ꯃꯣꯏꯁꯦ ꯅꯤꯠꯀꯣ ꯍꯥꯏꯕ ꯃꯐꯝ ꯑꯃꯗ ꯃꯣꯏꯁꯦ ꯃꯌꯥꯝ ꯆꯠꯂ ꯂꯩꯔꯝꯃꯦꯕ, ꯁꯥꯇ꯭ꯔ ꯃꯌꯥꯝꯁꯦ꯫ ꯃꯣꯏꯁꯦ ꯀꯔꯤꯅꯣ ꯍꯥꯏꯔꯒꯗꯤ ꯁ꯭ꯀꯨꯜꯒꯤ ꯑꯦꯛꯁꯀꯥꯔꯁꯟꯅꯦꯕ ꯂꯥꯛꯏꯁꯦ꯫ ꯇꯤꯝ ꯀꯦꯞꯁꯦ ꯎꯞꯄ ꯎꯞꯄꯀꯣ, ꯒ꯭ꯔꯤꯟ, ꯔꯦꯗ, ꯌꯦꯜꯂꯣ ꯍꯥꯏꯕ ꯑꯃ, ꯀꯦꯞ ꯑꯃ ꯎꯞꯄꯒ꯫ ꯃꯣꯏꯗ ꯑꯩꯅ ꯄꯤꯛꯅꯤꯛꯅꯦꯕ ꯂꯥꯛꯏꯁꯦ, ꯆꯥꯛ ꯆꯥꯕꯅꯦ ꯂꯥꯛꯏꯁꯦ ꯑꯉꯥꯡꯁꯤꯡꯁꯤꯒ꯫ ꯑꯗꯣ ꯃꯣꯏꯗ ꯑꯩꯅ ꯇꯝꯅꯤꯡꯕꯁꯦ ꯀꯃꯥꯏꯅ ꯇꯝꯅꯤꯡꯉꯤꯒꯦꯗ, ꯑꯦꯖꯨꯀꯦꯁꯟꯒꯤꯗ, ꯑꯉꯥꯡ ꯆꯍꯤ 3-4ꯗꯪ ꯁꯨꯔꯤꯕ ꯃꯐꯝꯁꯤꯗ ꯂꯥꯛꯑꯒ ꯑꯣꯖꯥꯁꯤꯡꯁꯦ ꯑꯉꯥꯡꯁꯤꯡꯁꯤꯗ ꯇꯝꯕꯤꯕꯗ, ꯑꯉꯥꯡꯁꯤꯡꯁꯤꯗ ꯇꯝꯗ꯭ꯔꯤꯉꯩꯗ ꯑꯣꯖꯥꯁꯤꯡꯁꯦ ꯍꯣꯝꯋꯥꯛ ꯐꯖꯅ ꯇꯧꯔ ꯂꯥꯛꯑꯦꯕ꯫ ꯀꯃꯥꯏꯅ ꯍꯣꯝꯋꯥꯛ ꯇꯧꯔ ꯂꯥꯛꯀꯦꯗ, ꯃꯦꯞ ꯑꯃ ꯌꯦꯛꯑ ꯂꯥꯛꯑꯦꯕ ꯃꯣꯏꯅ꯫ ꯃꯦꯞꯁꯤ ꯌꯦꯛꯑꯀꯥꯟꯁꯤꯗ ꯃꯣꯏꯅ ꯀꯃꯥꯏꯅ ꯑꯦꯛꯇꯤꯚꯤꯇꯤ ꯇꯧꯔꯝꯒꯦꯗ, ꯁꯤꯒꯤ ꯃꯐꯝꯁꯦ ꯁꯤꯒꯤ ꯕꯤꯜꯗꯤꯡꯁꯤ ꯂꯩꯕꯅꯤ, ꯁꯤ ꯃꯐꯝꯁꯦ ꯁꯤ ꯕꯤꯜꯗꯤꯡꯁꯤ ꯂꯩꯕꯅꯤ, ꯁꯤ ꯕꯤꯜꯗꯤꯡꯁꯤꯗ ꯁꯤ ꯂꯩꯕꯅꯤ, ꯆꯠꯂꯨ ꯆꯠꯂꯨ ꯃꯐꯝꯗ ꯅꯣꯏ ꯇꯤꯝꯒꯤ ꯐꯣꯇꯣ ꯑꯃꯃꯝ ꯅꯝꯃꯛꯎ, ꯑꯗꯨꯒ ꯀ꯭ꯂꯥꯁꯇ ꯄ꯭ꯔꯖꯦꯟꯇꯦꯁꯟ ꯄꯤꯌꯨ꯫ ꯖꯁ 5 ꯌꯔꯁ, 6 ꯌꯔꯁꯀꯤ ꯑꯉꯥꯡꯁꯤꯡꯗ ꯃꯗꯨꯒꯤ ꯄ꯭ꯔꯣꯖꯦꯛꯇꯨ ꯄꯤꯊꯣꯛꯑꯦꯕ ꯃꯣꯏꯁꯦ꯫ ꯑꯉꯥꯡꯁꯤꯡꯗꯨꯅ ꯆꯠꯂ ꯆꯠꯂꯒ ꯐꯣꯇꯣꯁꯤ ꯅꯝꯃ ꯅꯝꯃꯒ, ꯑꯩ ꯐꯣꯇꯣꯁꯨ ꯅꯝꯃꯦ, ꯌꯥꯝ ꯊꯤꯅ ꯏꯟꯇꯔꯦꯁꯇꯤꯡ ꯑꯣꯏꯈꯤꯕꯗꯣ꯫ ꯄꯨꯡꯈꯥꯏꯃꯨꯛ ꯌꯦꯡꯉꯛꯑꯦꯕ ꯑꯩ ꯃꯣꯏꯁꯦ꯫ ꯆꯠꯂ ꯆꯠꯂꯒ ꯐꯣꯇꯣꯁꯤ ꯅꯝꯃ ꯅꯝꯃꯒ ꯕꯤꯜꯗꯤꯡꯗꯨꯒꯤ ꯃꯣꯏꯒꯤ ꯑꯦꯚꯤꯗꯦꯟꯁ ꯑꯣꯏꯅ ꯅꯝꯃꯒꯀꯣ꯫ ꯑꯗꯨꯒ ꯑꯩꯅ ꯑꯣꯖꯥꯗꯨꯗ ꯍꯪꯉꯦꯕ, "ꯁꯤꯒꯤ ꯃꯣꯏꯅ ꯅꯝꯃꯤꯕ ꯐꯣꯇꯣꯁꯦ ꯀꯃꯥꯏꯅ ꯇꯧꯗꯣꯏꯅꯣ, ꯀꯃꯥꯏꯅ ꯇꯧꯗꯣꯏꯅꯣ?" ꯍꯥꯏ ꯀꯥꯟꯗ, ꯃꯊꯪ ꯆꯍꯤꯒꯤ ꯃꯣꯏꯒꯤ ꯑꯦꯛꯁꯀꯥꯔꯁꯟ ꯆꯠꯄ ꯃꯇꯝꯗ ꯑꯇꯣꯞꯄ ꯁꯥꯇ꯭ꯔꯁꯤꯡꯒꯤ, ꯃꯥꯒꯤ ꯖꯨꯅꯤꯌꯔꯁꯤꯡꯗ ꯃꯣꯏꯅ ꯑꯃꯨꯛ ꯒꯥꯏꯗ ꯇꯧꯗꯣꯏꯅꯤ ꯁꯤ꯫ ꯑꯉꯥꯡꯈꯩꯗꯨꯅ ꯑꯗꯨꯝ꯫ ꯑꯉꯥꯡꯈꯩꯗꯨꯅ ꯑꯗꯨꯝ꯫ ꯀꯔꯤ ꯑꯦꯛꯁꯄꯤꯔꯤꯌꯦꯟꯁ ꯐꯪꯉꯤ, ꯀꯗꯥꯏ ꯀꯗꯥꯏꯗ ꯆꯠꯂꯨꯏ, ꯀꯃꯥꯏ ꯀꯃꯥꯏ ꯆꯠꯀꯅꯤ꯫ Then again, map ꯑꯃ ꯄꯥꯕ ꯃꯇꯝꯗ, ꯒꯨꯒꯜ ꯃꯦꯞ ꯅꯠꯇꯕ, ꯑꯃ ꯅꯠꯇꯕ, ꯏꯂꯦꯛꯇ꯭ꯔꯣꯅꯤꯛ ꯃꯦꯞ ꯅꯠꯇꯕꯀꯣ, ꯆꯦ ꯑꯃꯒꯤ ꯃꯦꯞ ꯑꯃ ꯄꯥꯕ ꯃꯇꯝꯗ ꯀꯃꯥꯏꯅ ꯄꯥꯒꯅꯤ ꯍꯥꯏꯕꯁꯦ ꯑꯉꯥꯡꯗꯨꯗ ꯑꯗꯨꯝ ꯄꯥꯏ꯫ ꯍꯥꯏꯕꯗꯤ ꯃꯥꯒꯤ ꯃꯣꯔꯦꯜ, ꯑꯗꯒꯤ ꯃꯥꯒꯤ ꯑꯦꯖꯨꯀꯦꯁꯟꯁꯦ ꯑꯗꯣꯝꯂꯣꯝꯗ ꯄꯨꯔ ꯆꯠꯈꯤꯕ꯫ That's a, you know, ꯑꯉꯥꯡꯈꯩꯗꯗꯤ ꯉꯁꯥꯏ ꯑꯩꯈꯣꯏꯒꯤꯗꯤ ꯑꯗꯨꯝ ꯐꯣꯟ ꯑꯃ ꯌꯥꯎꯈ꯭ꯔꯗꯤ ꯌꯥꯔꯦ ꯍꯥꯏꯕꯒꯤ ꯐꯣꯟ ꯑꯃꯒꯤ ꯌꯥꯎꯈ꯭ꯔꯗꯤ ꯌꯥꯔꯦ꯫ Then even ꯑꯩꯈꯣꯏ ꯁꯦꯡꯅ ꯍꯥꯏꯕꯗꯀꯣ, ꯉꯁꯤ ꯑꯩꯒ ꯅꯪꯒ ꯄꯥꯎ ꯐꯥꯎꯅꯕ ꯃꯇꯝꯗ ꯉꯁꯥꯏ ꯏꯟꯇꯔꯅꯦꯠ ꯐꯪꯗꯕꯒꯤ ꯑꯩꯅ ꯈꯤꯇꯪ ꯋꯥꯕꯗꯣ꯫ ꯁꯣ that's like ꯏꯟꯇꯔꯅꯦꯠꯇ ꯌꯥꯝ ꯗꯤꯄꯦꯟ ꯇꯧꯈ꯭ꯔꯦꯕ꯫ ꯕꯠ ꯃꯣꯏꯗꯗꯤ ꯄ꯭ꯔꯣꯖꯦꯛ ꯃꯦꯅꯦꯖꯃꯦꯟꯁꯦ ꯃꯈꯥꯗꯒꯤ ꯑꯗꯨꯝ ꯇꯝꯕꯤꯔꯛꯄꯗꯣ, ꯀ꯭ꯂꯥꯁ 4, 5 ꯇꯧꯕꯗ ꯒꯣꯔꯃꯦꯟ ꯁ꯭ꯀꯨꯜꯗ ꯃꯣꯏ ꯑꯦꯛꯖꯥꯝ ꯇꯧꯗꯦ ꯀꯩꯅꯣ꯫ ꯑꯦꯛꯖꯥꯝ ꯇꯧꯗꯕꯤꯗ ꯃꯣꯏꯒꯤ ꯀꯩꯅꯣ ꯍꯥꯏꯇꯥꯔꯦ, ꯑꯩꯈꯣꯏꯒꯤ ꯁꯝꯅ ꯍꯥꯏꯔꯕꯗ ꯑꯩꯈꯣꯏ ꯀꯩ ꯍꯥꯏꯗꯣꯏꯅꯣ, ꯑꯩꯈꯣꯏꯒꯤ ꯃꯣꯏꯒꯤ ꯁꯦꯟꯅꯅꯕ ꯃꯤ ꯊꯝꯗꯦꯕ꯫ ꯀ꯭ꯂꯥꯁꯔꯨꯝ ꯃꯣꯏꯅ ꯀ꯭ꯂꯤꯟ ꯇꯧꯒꯅꯤꯀꯣ, ꯑꯗꯒꯤ ꯃꯣꯏꯒꯤ ꯇꯣꯏꯂꯦꯠ ꯀ꯭ꯂꯤꯟ ꯇꯧꯒꯅꯤ, ꯃꯣꯏꯅ ꯆꯥꯔꯤꯕ ꯆꯥꯛ ꯌꯦꯟꯁꯥꯡ ꯃꯣꯏꯅ ꯀ꯭ꯂꯤꯟ ꯇꯧꯒꯅꯤ, ꯆꯥꯛ ꯌꯦꯟꯁꯥꯡ ꯌꯦꯟꯅꯕ ꯃꯤꯁꯨ ꯇꯤꯝ ꯈꯥꯏꯗꯣꯛꯀꯅꯤ, ꯑꯗꯣ ꯇꯤꯝꯗꯨ ꯍꯞꯇꯥ ꯈꯨꯗꯤꯡ ꯑꯣꯟꯒꯅꯤ, ꯑꯗꯨꯒ ꯇꯤꯝ ꯂꯤꯗꯔꯁꯨ ꯑꯃꯨꯛ ꯈꯥꯏꯗꯣꯛꯀꯅꯤ꯫ ꯑꯗꯨꯃꯥꯏꯅ ꯇꯧꯔꯒ ꯑꯉꯥꯡꯁꯤꯡꯁꯦ ꯀ꯭ꯂꯥꯁ 5 ꯐꯥꯎꯕꯗ ꯃꯣꯔꯦꯜ ꯁꯥꯏꯟꯁꯁꯦ ꯑꯗꯨꯝ ꯇꯝꯕꯤꯔꯛꯄ ꯍꯥꯏꯇꯥꯔꯦ꯫ ꯑꯗꯨꯅ ꯀ꯭ꯂꯤꯅꯤꯅꯦꯁ ꯃꯣꯏꯗ ꯇꯝꯃꯛꯄ, ꯑꯗꯒꯤ ꯂꯤꯗꯔꯁꯤꯞ ꯀ꯭ꯋꯥꯂꯤꯇꯤ, ꯃꯣꯏꯒꯤ ꯂꯤꯗꯔꯁꯤꯞ ꯀ꯭ꯋꯥꯂꯤꯇꯤꯗꯣ ꯑꯗꯨꯝ ꯍꯥꯞꯄꯛꯄ ꯍꯥꯏꯇꯥꯔꯦ꯫ ꯑꯗꯨꯒ ꯑꯩꯈꯣꯏꯒꯤ, ꯍꯣꯏ, ꯄ꯭ꯔꯥꯏꯚꯦꯠꯇꯕꯨꯗꯤ ꯃꯣꯏ ꯑꯦꯛꯖꯥꯝ ꯀꯩꯀꯥꯁꯨ ꯂꯧꯏ ꯍꯥꯏꯀꯣ, ꯕꯠ ꯁ꯭ꯇꯤꯜ ꯍꯧꯖꯤꯛ ꯑꯩꯈꯣꯏꯅ ꯆꯠꯂꯤꯕ ꯄ꯭ꯔꯣꯖꯦꯛ ꯃꯌꯥꯝ, ꯔꯤꯁꯔꯆꯇ ꯆꯠꯂꯤꯕ ꯃꯌꯥꯝꯁꯦ, ꯃꯁꯤꯗ ꯂꯥꯛꯏꯕ ꯁꯥꯇ꯭ꯔ ꯑꯃꯅꯤ ꯑꯗꯨꯝ ꯌꯥꯎꯋꯦꯕ ꯃꯣꯏꯒꯤ ꯌꯨꯅꯤꯚꯔꯁꯤꯇꯤ ꯁ꯭ꯇꯨꯗꯦꯟ ꯃꯌꯥꯝ ꯑꯃ꯫ ꯌꯨꯅꯤꯚꯔꯁꯤꯇꯤ ꯁ꯭ꯇꯨꯗꯦꯟ ꯀꯣꯏꯕ ꯂꯥꯛꯇꯦꯕ꯫ ꯄꯨꯡ ꯑꯩꯈꯣꯏ ꯅꯤꯄꯥꯟ ꯃꯥꯄꯟꯁꯦ ꯑꯩꯈꯣꯏ ꯐꯤꯜꯗ ꯂꯩꯔꯦꯀꯣ꯫ ꯇꯧꯕꯅꯤ ꯈꯪꯗꯦ, ꯑꯃ ꯇꯧꯅꯤ, ꯁꯥꯏꯠ ꯃꯌꯥꯝꯁꯤ ꯌꯦꯡꯗꯅ ꯈꯣꯠꯇꯅ ꯇꯧꯔꯦꯗꯅꯀꯣ꯫ ꯍꯜꯂꯛꯑꯀꯥꯟꯗ ꯃꯣꯏ ꯄꯨꯡ 12, 1 ꯐꯥꯎꯕ ꯑꯩꯈꯣꯏ ꯑꯃꯨꯛ ꯐꯝꯃꯦꯕ꯫ ꯃꯣꯏ ꯔꯤꯄꯣꯔꯇꯤꯡ ꯇꯧꯗꯣꯏꯅꯦꯕ, ꯔꯤꯄꯣꯔꯇꯤꯡꯁꯦ ꯏꯗꯣꯏꯅꯦꯕ꯫ ꯉꯁꯤ ꯀꯔꯤꯗ ꯇꯧꯈꯤ, ꯄꯨꯡ ꯀꯌꯥꯗ ꯀꯩ ꯊꯣꯛꯈꯤ, ꯀꯔꯤ ꯀꯔꯤ ꯑꯩꯈꯣꯏꯒꯤ ꯒꯣꯔꯃꯦꯟꯒꯤ ꯄꯔꯃꯤꯁꯟ ꯆꯪꯈꯤ, ꯑꯗꯒꯤ ꯃꯤ ꯀꯌꯥꯝ ꯂꯥꯛꯈꯤ, ꯑꯗꯩ ꯆꯥꯅ ꯊꯛꯅꯕ ꯀꯩ ꯇꯧꯈꯤ ꯈꯣꯠꯈꯤ, ꯂꯣꯏꯅꯃꯛ ꯔꯤꯄꯣꯔꯠꯁꯦ ꯏꯔ ꯄꯤꯗꯣꯏꯅꯦꯕ꯫ ꯁꯣ ꯃꯤ ꯑꯃ ꯄꯨꯔꯦꯅꯀꯣ, ꯆꯠꯂꯒ ꯀꯣꯏꯍꯟꯕ ꯅꯠꯇꯦꯕ ꯃꯣꯏꯗꯤ꯫ They are going to spend time, they are going to spend money. ꯑꯗꯣ ꯖꯄꯥꯅꯤꯁꯀꯤ ꯀꯣꯟꯁꯦꯞꯇ "ꯇꯥꯏꯝ ꯏꯁ ꯃꯅꯤ" ꯍꯥꯏꯕ ꯑꯃ ꯂꯩꯌꯦꯕꯀꯣ꯫ ꯑꯗꯨꯅ ꯄꯨꯔꯤꯕ ꯃꯌꯥꯝꯗ, ꯑꯗꯣ ꯍꯧꯖꯤꯛ ꯌꯥꯝ ꯏꯀꯨꯏ ꯀꯨꯏꯗꯕꯤꯗ ꯑꯩꯒꯤ ꯌꯨꯝꯗ ꯖꯄꯥꯟꯒꯤ ꯁꯥꯇ꯭ꯔ ꯑꯃꯀꯣ, ꯍꯞꯇꯥ ꯑꯃ ꯂꯩꯔꯝꯃꯦ꯫ ꯃꯥꯅ ꯇꯧꯔꯤꯕ ꯑꯦꯛꯇꯤꯚꯤꯇꯤꯁꯦ, ꯍꯧꯖꯤꯛ ꯃꯥꯒꯤ ꯐꯦꯁꯕꯨꯛꯁꯦ ꯌꯦꯡꯉꯒ ꯃꯅꯤꯄꯨꯔꯒꯤ ꯄꯣꯠ ꯉꯥꯛꯇꯅꯤ ꯃꯥ ꯊꯥꯒꯠꯂꯛꯏꯁꯦ꯫ ꯃꯅꯤꯄꯨꯔꯒꯤ ꯑꯩꯈꯣꯏꯒꯤ ꯆꯠꯂꯨꯕ ꯃꯐꯝꯁꯦ, ꯑꯩꯅ ꯄꯨꯔ ꯄꯨꯔ ꯆꯠꯂꯨꯕ ꯃꯐꯝꯁꯦ ꯃꯥ ꯊꯥꯒꯠ, ꯑꯗꯣ ꯃꯥꯗꯣ ꯀꯣꯏꯕ ꯂꯥꯛꯄꯗꯣ ꯄ꯭ꯔꯣꯖꯦꯛ ꯑꯣꯏꯅ ꯂꯧꯋꯦꯕ ꯃꯥꯁꯦ, ꯂꯔꯅꯤꯡ ꯄꯣꯏꯟ ꯑꯣꯏꯅ꯫ ꯑꯗꯣ ꯃꯥꯒꯤ ꯀꯩ ꯍꯥꯏꯇꯥꯔꯦ, ꯃꯗꯨꯅ ꯀꯝꯄꯦꯔꯤꯖꯟꯁꯦ ꯃꯥꯅ ꯑꯐꯕꯔꯣꯝꯗ ꯑꯣꯏꯔꯣ ꯐꯠꯇꯕꯔꯣꯝꯗ, I don't have any idea ꯀꯣ꯫ ꯑꯗꯨꯕꯨ ꯃꯥꯒꯤ ꯂꯥꯏꯐꯇ ꯃꯥꯅ ꯍꯥꯏꯁꯤꯅꯦ, ꯃꯥꯒꯤ ꯖꯄꯥꯟꯗ ꯌꯨꯝꯗꯒꯤ ꯍꯦꯛ ꯊꯣꯛꯂꯛꯄꯒ ꯑꯦꯅꯤ ꯇꯥꯏꯝ ꯑꯩꯈꯣꯏꯒꯤ ꯚꯦꯟꯗꯤꯡ ꯃꯦꯁꯤꯟ ꯑꯃ ꯂꯩꯔꯒ ꯃꯗꯨꯒꯤ ꯃꯦꯁꯤꯟꯗꯨꯗꯒꯤ ꯑꯆꯥꯄꯣꯠ ꯂꯩꯔ ꯆꯥꯕ ꯌꯥꯕ ꯀꯝꯐꯣꯔꯇꯦꯕꯜ ꯑꯣꯏꯕ ꯂꯥꯏꯐꯇꯨꯒ ꯃꯅꯤꯄꯨꯔꯗ ꯈꯣꯡꯊꯥꯡ ꯈꯨꯗꯤꯡꯒꯤ ꯁ꯭ꯇ꯭ꯔꯒꯜ ꯇꯧꯕ ꯌꯥꯗꯕ ꯂꯥꯏꯐꯇꯨꯒ ꯑꯅꯤꯗ ꯀꯝꯄꯦꯔꯤꯖꯟ ꯊꯝꯃꯦꯕ ꯃꯥ꯫ So that's a life study ꯍꯥꯏꯇꯥꯔꯦꯀꯣ꯫ ꯂꯥꯏꯐ ꯂꯔꯅꯤꯡ ꯑꯣꯏꯅ ꯂꯧꯔ ꯆꯠꯂꯦ꯫